ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯌꯨ ꯌꯣꯟꯕꯤ ꯃꯃꯥ ꯃꯆꯥ꯫ ꯋꯥꯔꯤ ꯑꯁꯤꯕꯨ ꯏꯕꯤꯔꯛꯄꯅ ꯄ꯭ꯔꯦꯃꯤ ꯁꯣꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯅꯨꯔꯩ ꯀꯤꯟꯊꯒꯗꯧꯔꯕ ꯌꯨꯝ ꯑꯗꯨꯗ ꯂꯥꯇꯦꯟ ꯊꯥꯎꯃꯩ ꯑꯃ ꯃꯨꯁꯤ ꯃꯨꯁꯤ ꯊꯥꯟꯗꯨꯅ ꯁꯟꯙ꯭ꯌꯥꯒꯤ ꯂꯥꯏꯙꯨꯞ ꯂꯥꯠꯂꯤ꯫ ꯃꯅꯥꯎ ꯉꯥꯟꯕꯅ ꯐꯃꯨꯡꯗ ꯌꯥꯇꯥꯗꯨꯅ ꯃꯔꯣꯜ ꯃꯔꯤ ꯈꯪꯗꯅ ꯉꯥꯡꯗꯨꯅ ꯂꯩ꯫ ꯅꯨꯔꯩ ꯃꯅꯥꯎꯒꯤ ꯃꯅꯥꯛꯇ ꯆꯪꯂꯛꯇꯨꯅ, "ꯉꯥꯟꯕ, ꯅꯪꯕꯨ ꯀꯩꯗꯧꯔꯒꯦ? ꯀꯔꯤ ꯄꯤꯌꯨ ꯍꯥꯏꯕꯅꯣ?" ꯉꯥꯟꯕ ꯃꯔꯣꯜ ꯃꯔꯤ ꯏꯁꯨ ꯁꯨꯗꯅ ꯏꯁꯤꯡ ꯊꯛꯀꯦ ꯍꯥꯏꯅ ꯃꯈꯨꯠ ꯑꯗꯨꯅ ꯏꯪꯒꯤꯠ ꯇꯧꯏ꯫ ꯅꯨꯔꯩ ꯇꯞꯅ, "ꯍꯣꯏ, ꯍꯣꯏ, ꯏꯆꯦ ꯂꯧꯔꯨꯒꯦ꯫" ꯅꯨꯔꯩ ꯏꯁꯤꯡ ꯈꯔ ꯂꯧꯔꯨꯗꯨꯅ ꯃꯅꯥꯎꯕꯨ ꯏꯁꯤꯡ ꯄꯤꯊꯛꯏ, ꯑꯗꯨꯒ, "ꯅꯪꯕꯨ ꯆꯥꯛ ꯂꯥꯝꯃꯕꯣ?" ꯉꯥꯟꯕ ꯅꯥꯁꯣꯟ ꯄꯤꯛꯅ ꯃꯉꯛ ꯍꯥꯏꯔꯗꯨꯅ, "ꯂꯥꯝꯗꯦ꯫" ꯅꯨꯔꯩ ꯃꯅꯥꯎꯕꯨ ꯑꯃꯨꯛ ꯍꯤꯞꯍꯟꯗꯨꯅ ꯅꯣꯛꯐꯦꯠ ꯇꯧꯅ, "ꯑꯗꯨꯗꯤ ꯉꯥꯏꯍꯥꯛ ꯂꯩꯔꯝꯃꯨꯀꯣ, ꯏꯆꯦꯅꯦ ꯏꯃꯥꯒꯤ ꯃꯅꯥꯛꯇ ꯉꯥꯛꯇ ꯊꯣꯛꯎꯈꯤꯒꯦ꯫ ꯏꯆꯦ ꯍꯜꯂꯛꯑꯒ ꯊꯣꯡꯉꯒꯦꯀꯣ ꯆꯥꯛꯁꯨ꯫" ꯉꯥꯟꯕ ꯍꯣꯏ ꯍꯥꯏꯗꯨꯅ ꯃꯉꯛ ꯅꯣꯝꯃꯤ꯫ ꯉꯥꯟꯕ ꯑꯉꯥꯡ ꯑꯣꯏꯔꯤꯉꯩꯗꯒꯤ ꯃꯁꯥ ꯌꯥꯝꯅ ꯀꯟꯅ ꯉꯝꯗꯕꯗꯒꯤ, ꯃꯁꯥ ꯁꯥꯃꯟꯗꯨꯅ ꯌꯥꯡ ꯆꯤꯡꯈꯤꯕꯗꯒꯤ ꯃꯁꯥ ꯑꯗꯨ ꯍꯧꯒꯠ ꯀꯥꯡꯈꯠꯄ ꯉꯝꯗꯅ ꯐꯃꯨꯡ ꯑꯗꯨꯗ ꯑꯗꯨꯝ ꯇꯥꯗꯨꯅ ꯂꯩꯔꯝꯃꯤ꯫ ꯁꯦꯜ ꯂꯩꯗꯅ ꯑꯇꯣꯞꯄ ꯑꯐꯕ ꯃꯐꯝꯗ ꯄꯨꯗꯨꯅ ꯂꯥꯌꯦꯡꯕꯁꯨ ꯉꯝꯂꯝꯗꯦ꯫ ꯁꯣꯝꯗꯅ ꯃꯦꯝꯆꯥ ꯁꯟꯙ꯭ꯌꯥꯌꯥꯟ ꯆꯪꯂꯛꯄꯒꯤ ꯃꯤ ꯇꯤꯟꯕ ꯍꯧꯔꯛꯂꯦ꯫ ꯃꯈꯣꯏꯒꯤ ꯊꯣꯡꯒꯥꯜ ꯑꯗꯨꯗ ꯇꯦꯛꯂꯒꯗꯕ ꯁꯛꯇꯝ ꯑꯃ ꯇꯞꯊꯗꯨꯅ ꯕꯣꯔꯥ, ꯍꯋꯥꯏ, ꯌꯨ ꯈꯔꯁꯨ ꯌꯣꯜꯂꯤ꯫ ꯃꯦꯝꯆꯥ ꯃꯩꯈꯨ ꯃꯔꯛ ꯑꯗꯨꯗ ꯍꯋꯥꯏ ꯃꯪꯒꯟ ꯑꯗꯨ ꯀꯟꯅ ꯇꯥꯎꯕ ꯂꯥꯛꯅꯔꯤ꯫ ꯂꯣꯌꯥ ꯃꯦꯝꯆꯥꯗ, "ꯏꯅꯦ, ꯕꯣꯔꯥ ꯂꯩꯔꯤꯕꯣ?" "ꯂꯩꯌꯦ, ꯂꯩꯌꯦ꯫ ꯈꯤꯇ ꯄꯤꯔꯛꯑꯣ, ꯏꯅꯦ꯫" ꯂꯣꯌꯥ ꯐꯥꯟ ꯑꯗꯨꯗ ꯐꯝꯗꯨꯅ ꯉꯥꯏ꯫ ꯑꯀꯣꯏꯕ ꯑꯗꯨ ꯉꯥꯏꯍꯥꯛ ꯀꯣꯏꯅ ꯌꯦꯡꯉꯤ, ꯑꯗꯨꯒ ꯅꯨꯔꯩ ꯎꯗꯕꯗ, "ꯀꯗꯥꯏ ꯆꯠꯈ꯭ꯔꯖꯥꯠꯅꯣꯅꯦ? ꯆꯪꯈ꯭ꯔꯕꯅꯦ? ꯉꯜꯂꯤꯗ꯫" ꯂꯣꯌꯥ ꯉꯥꯏꯍꯥꯛ ꯋꯥꯈꯜ ꯑꯃꯗ ꯇꯥꯎꯗꯨꯅ ꯂꯩ꯫ ꯃꯦꯝꯆꯥ ꯄ꯭ꯂꯦꯠ ꯑꯀꯥꯏꯕ ꯑꯃꯗ ꯕꯣꯔꯥ ꯈꯔꯒ ꯅꯥꯀꯨꯞꯄꯤ ꯑꯃ ꯑꯅꯤꯒ ꯄꯨꯊꯣꯔꯛꯏ꯫ ꯂꯣꯌꯥ, "ꯁꯦ, ꯁꯦ꯫" ꯂꯣꯌꯥ ꯈꯨꯝꯗꯦ, ꯇꯨꯃꯤꯟꯅ ꯑꯗꯨꯝ ꯂꯩ꯫ ꯃꯦꯝꯆꯥꯅ, "ꯍꯩꯃꯥ, ꯂꯣꯌꯥ, ꯅꯪꯕꯨ ꯀꯩꯗꯧꯔꯒꯦ?" "ꯍꯥ? ꯏꯅꯦ, ꯀꯩꯁꯨ ꯇꯧꯗꯦ꯫" "ꯊꯤꯗ, ꯑꯉꯥꯎꯕꯁꯤꯗꯤ꯫" ꯂꯣꯌꯥ ꯕꯣꯔꯥꯗꯨ ꯌꯥꯝꯅ ꯆꯥꯅꯤꯡꯗꯅ ꯆꯥꯔꯤ꯫ ꯂꯣꯌꯥ ꯃꯥꯗꯤ ꯌꯨꯁꯨ ꯊꯛꯆꯕ ꯅꯠꯇꯦ, ꯃꯥꯅ ꯃꯐꯝ ꯑꯁꯤꯗ ꯅꯨꯡꯇꯤꯒꯤ ꯂꯥꯛꯂꯤꯕꯁꯤ ꯅꯨꯔꯩꯕꯨ ꯌꯦꯡꯖꯕ ꯑꯃꯗꯤ ꯁꯦꯟꯅꯕ ꯂꯥꯛꯆꯔꯤꯕꯅꯤ꯫ ꯉꯁꯤꯗꯤ ꯅꯨꯔꯩ ꯂꯩꯔꯝꯗꯕ ꯑꯁꯤꯗ ꯃꯁꯥꯗꯣ ꯍꯩꯅꯤꯡꯗ꯭ꯔꯤꯕꯅꯤ꯫ ꯅꯨꯔꯩ ꯊꯨꯅ ꯃꯃꯥꯒꯤ ꯃꯅꯥꯛꯇ ꯆꯪꯂꯛꯏ꯫ "ꯏꯃꯥ, ꯀꯔꯤ ꯋꯥꯠꯂꯤꯒꯦ? ꯀꯩ ꯇꯧꯔꯛꯈꯣꯒꯦ?" ꯂꯣꯌꯥ ꯅꯨꯔꯩ ꯂꯥꯛꯑꯦ ꯍꯥꯏꯕꯗꯗꯤ ꯈꯪꯍꯧꯗ꯭ꯔꯦ꯫ ꯃꯈꯣꯜ ꯑꯗꯨ ꯇꯥꯕꯗ ꯅꯣꯡꯈꯠꯇꯨꯅ ꯌꯦꯡꯂꯛꯏ꯫ ꯅꯨꯔꯩꯒꯤ ꯏꯆꯝ ꯆꯝꯖꯕꯤ ꯀꯦꯗꯅ ꯐꯖꯔꯕ ꯃꯥꯏꯊꯣꯡ ꯑꯗꯨ ꯇꯌꯤꯡ ꯇꯌꯤꯡꯅ ꯃꯃꯥꯡꯗ ꯉꯥꯟꯊꯣꯏꯗꯨꯅ ꯂꯩꯔꯝꯃꯤ꯫ ꯂꯣꯌꯥ ꯃꯊꯟꯇ ꯅꯣꯛꯐꯦꯠ ꯇꯧꯖꯩ꯫ ꯉꯁꯤꯗꯤ ꯂꯥꯛꯂꯤꯕ ꯑꯁꯤꯒꯤ ꯃꯍꯩ ꯐꯪꯂꯦ ꯍꯥꯏꯅ ꯈꯟꯖꯩ꯫ ꯃꯦꯝꯆꯥꯅ ꯃꯆꯥꯗ, "ꯁꯦ ꯁꯦ, ꯅꯥꯀꯨꯞꯄꯤꯁꯦ ꯈꯔ ꯃꯜꯂꯛꯎꯁꯦ꯫" ꯅꯨꯔꯩ ꯃꯃꯥꯅ ꯍꯥꯏꯔꯤꯕꯗꯨ ꯇꯧꯗꯨꯅ ꯂꯩ꯫ ꯉꯥꯏꯍꯥꯛ ꯂꯩꯔꯒ ꯂꯩꯀꯥꯏ ꯑꯗꯨꯒꯤ ꯑꯃꯗꯤ ꯊꯪꯅꯕ ꯈꯨꯜꯒꯤ ꯅꯣꯡꯃꯒꯤ ꯌꯨ ꯒ꯭ꯂꯥꯁ ꯑꯃ ꯊꯛꯍꯧꯗ꯭ꯔꯕꯗꯤ ꯇꯨꯝꯕ ꯌꯥꯗꯕ ꯀꯥꯡꯕꯨ ꯂꯥꯛꯄ ꯍꯧꯅꯔꯛꯂꯦ꯫ ꯂꯥꯛꯄ ꯃꯃꯥꯟꯅꯕ ꯑꯃ ꯑꯅꯤꯒ ꯆꯪꯂꯛꯏ꯫ ꯍꯦꯛ ꯆꯪꯂꯛꯄꯒ ꯃꯈꯣꯏ ꯑꯗꯨ ꯔꯥꯁꯤ ꯏꯔꯩ ꯂꯩꯇꯅ, "ꯏꯅꯦ, ꯑꯩꯈꯣꯏ ꯂꯥꯛꯑꯦ, ꯄꯨꯊꯣꯛꯄꯤꯔꯛꯑꯣ꯫" ꯃꯦꯝꯆꯥ ꯂꯥꯛꯂꯤꯕ ꯑꯗꯨ ꯇꯥꯕꯗ, "ꯍꯣꯏ, ꯍꯣꯏ, ꯏꯕꯨꯡꯉꯣ, ꯉꯥꯏꯍꯥꯛꯇ ꯐꯝꯕꯤꯔꯝꯃꯨ꯫" ꯂꯣꯌꯥ ꯃꯥꯁꯨ ꯂꯥꯛꯂꯤꯕ ꯃꯤꯁꯤꯡ ꯑꯗꯨ ꯉꯁꯤꯅ ꯑꯍꯥꯟꯕ ꯅꯠꯇꯦ, ꯃꯇꯝ ꯀꯌꯥꯒꯤ ꯃꯃꯥꯡꯗꯒꯤ ꯃꯐꯝ ꯑꯁꯤꯗ ꯊꯦꯡꯅꯔꯛꯂꯕ ꯉꯥꯛꯇꯅꯤ꯫ ꯂꯥꯛꯄ ꯂꯣꯌꯥ ꯐꯝꯗꯨꯅ ꯂꯩꯔꯝꯕ ꯑꯗꯨꯗ ꯈꯔ ꯁꯨꯒꯠꯂꯤ, ꯑꯗꯨꯒ, "ꯌꯨ ꯊꯛꯇꯕ ꯃꯤꯗꯤ ꯁꯤꯗ ꯆꯪꯍꯟꯗꯕ ꯐꯕꯅꯤ꯫ ꯃꯐꯝꯁꯤꯅꯒ ꯈꯔ ꯆꯤꯜꯂꯦ꯫ ꯐꯝꯐꯝꯒ ꯑꯃꯠꯇ ꯂꯩꯇꯦꯅꯦ ꯑꯩꯈꯣꯏꯒꯤ꯫" ꯂꯣꯌꯥ ꯍꯥꯏꯔꯤꯕꯗꯨ ꯃꯉꯣꯟꯗꯅꯤ ꯍꯥꯏꯕ ꯈꯪꯏ꯫ ꯃꯥ ꯀꯔꯤꯁꯨ ꯈꯨꯝꯂꯨꯗꯦ꯫ ꯈꯨꯝꯂꯨꯕꯗ ꯂꯦꯝꯗꯕ ꯃꯤꯅꯤ ꯍꯥꯏꯅ ꯂꯩꯊꯣꯛꯇꯨꯅ ꯂꯩ꯫ ꯂꯥꯛꯄ ꯑꯃꯨꯛꯀꯁꯨ, "ꯍꯥꯏꯔꯤꯕꯁꯤꯕꯨ ꯇꯥꯗꯕ꯭ꯔꯥ ꯈꯪꯗꯦꯅꯦ꯫ ꯃꯅꯥꯁꯤꯕꯨ ꯄꯪꯉꯕ ꯀꯩꯅꯣ?" ꯃꯦꯝꯆꯥꯁꯨ ꯃꯌꯣꯝ ꯑꯃꯒ ꯒꯤꯂꯥꯁ ꯑꯃꯒ ꯄꯥꯏꯗꯨꯅ ꯊꯣꯛꯂꯛꯏ, ꯑꯗꯨꯒ, "ꯏꯕꯨꯡꯉꯣ, ꯆꯥꯅꯕꯗꯤ ꯀꯔꯤ ꯇꯧꯔꯛꯎꯒꯦ?" ꯂꯥꯛꯄ ꯀꯪꯅ ꯅꯣꯛꯄ ꯃꯤꯅꯣꯛ ꯑꯃ ꯅꯣꯛꯏ, ꯑꯗꯨꯒ, "ꯆꯥꯅꯕ ꯀꯔꯤ ꯄꯨꯔꯛꯎꯒꯦ ꯀꯥꯏꯅ ꯌꯥꯝ ꯂꯩꯕꯗꯧꯅ꯫" ꯑꯁꯤ ꯍꯥꯏꯔꯒ ꯂꯥꯛꯄ ꯁꯤꯊ ꯁꯤꯊ ꯅꯣꯛꯂꯛꯏ꯫ ꯀꯣꯛꯐꯥꯏꯅ ꯌꯨ ꯑꯗꯨ ꯊꯛꯅꯤꯡꯃꯟꯈ꯭ꯔꯗꯨꯅ, "ꯏꯅꯦ, ꯑꯔꯩꯕ ꯀꯔꯤꯅꯣ ꯍꯦꯛꯇ ꯄꯤꯕꯤꯔꯛꯑꯣ꯫" "ꯐꯅꯤ, ꯐꯅꯤ, ꯏꯕꯨꯡꯉꯣ꯫" ꯃꯦꯝꯆꯥ ꯕꯣꯔꯥ ꯑꯃꯨꯛ ꯂꯧꯕ ꯂꯥꯛꯏ꯫ ꯅꯨꯔꯩꯅ, "ꯏꯃꯥ, ꯀꯅꯥ ꯀꯅꯥꯅꯣ ꯑꯗꯨꯛ ꯌꯥꯝꯅ ꯀꯟꯅ ꯉꯥꯡꯉꯤꯕꯗꯨꯕꯣ?" "ꯀꯅꯥ ꯑꯣꯏꯅꯤ? ꯂꯥꯛꯄ ꯈꯣꯏꯅꯤ꯫ ꯀꯗꯥꯏ ꯀꯗꯥꯏ? ꯕꯣꯔꯥꯗꯣ ꯍꯥꯞꯄꯣ꯫ ꯑꯃꯨꯛ ꯂꯥꯎꯔꯛꯄ ꯇꯥꯔꯦ꯫" ꯍꯥꯏꯅ ꯍꯥꯏꯅ ꯂꯥꯛꯄ, "ꯏꯅꯦ, ꯄꯨꯔꯛꯇ꯭ꯔꯤꯕꯣ ꯕꯣꯔꯥꯗꯨꯕꯣ? ꯕꯣꯔꯥ ꯈꯔ ꯂꯧꯕꯗ ꯑꯗꯨꯛ ꯀꯨꯏꯔꯗꯤ ꯀꯔꯝꯕ ꯀꯔꯕꯥꯔꯅ ꯆꯥꯎꯈꯠꯇꯣꯏꯅꯣ?" ꯂꯥꯛꯄ ꯃꯌꯥꯝꯗ ꯑꯃꯨꯛ ꯑꯣꯟꯁꯤꯟꯗꯨꯅ, "ꯑꯣꯏꯔꯣꯏ, ꯑꯣꯏꯔꯣꯏ, ꯃꯁꯤꯒꯤ ꯃꯃꯥ ꯃꯆꯥ ꯑꯁꯤ ꯑꯣꯏꯔꯣꯏ꯫ ꯁꯦ, ꯅꯈꯣꯏꯁꯨ ꯌꯨꯁꯦ ꯍꯩꯔꯛꯎ꯫ ꯑꯩꯅꯗ ꯍꯩꯔꯒ ꯊꯛꯀꯅꯤ ꯈꯜꯂꯤꯕ ꯅꯀꯣꯛꯁꯤꯡꯗꯨ ꯀꯩꯅꯣ?" ꯃꯦꯝꯆꯥ ꯕꯣꯔꯥꯗꯨ ꯄꯤ ꯑꯗꯨꯒ ꯆꯠꯀꯦ ꯇꯧꯏ꯫ ꯂꯥꯛꯄ ꯑꯃꯨꯛꯁꯨ, "ꯏꯅꯦ, ꯑꯝꯇ ꯉꯥꯏꯕꯤꯈꯣ꯫" ꯏꯕꯨꯡꯉꯣ ꯂꯥꯛꯄ, "ꯀꯔꯤ ꯋꯥꯠꯂꯤꯕꯒꯦ?" "ꯏꯅꯦ, ꯍꯤꯗꯥꯛꯁꯤꯕꯨ ꯁꯤꯗ ꯍꯦꯟꯅ ꯂꯩꯇ꯭ꯔꯕꯣ?" "ꯏꯕꯨꯡꯉꯣ, ꯉꯁꯤꯒꯤꯗꯤ ꯁꯤꯅ ꯌꯥꯅꯅꯕ ꯇꯧꯔꯁꯤ꯫ ꯏꯅꯦ ꯊꯕꯛ ꯈꯔ ꯇꯧꯔꯤꯉꯩꯗꯅꯦ ꯂꯧꯕ ꯆꯠꯄ ꯅꯪꯍꯧꯗ꯭ꯔꯦ꯫" "ꯀꯗꯥꯏꯗꯩꯅꯣꯗ ꯏꯅꯦ? ꯁꯤꯗꯤ ꯒꯤꯂꯥꯁ ꯑꯃꯃꯝ ꯌꯦꯟꯈꯤꯕꯗ ꯑꯃꯠꯇ ꯌꯥꯎꯍꯧꯔꯔꯣꯏ꯫ ꯀꯥꯏꯗꯩꯅꯣ ꯏꯅꯦꯅ ꯈꯤꯇꯪ ꯄꯨꯕꯤꯔꯛꯑꯣ꯫" "ꯏꯕꯨꯡꯉꯣ, ꯂꯩꯇ꯭ꯔꯦꯅꯦꯍꯦ ꯅꯪꯕꯣ꯫ ꯍꯌꯦꯡ ꯊꯛꯑꯣ꯫ ꯏꯅꯦ ꯍꯌꯦꯡ ꯂꯧꯔꯝꯃꯒꯦ ꯁꯣꯏꯗꯅ꯫" ꯃꯔꯛ ꯑꯁꯤꯗ ꯂꯩꯀꯥꯏꯒꯤ ꯑꯍꯜ ꯑꯃ ꯑꯃꯨꯛ ꯆꯪꯂꯛꯇꯨꯅ, "ꯃꯦꯝꯆꯥ, ꯃꯆꯥ ꯑꯝꯇ꯫" "ꯇꯥꯗ, ꯐꯝꯕꯤꯔꯝꯃꯣ꯫" ꯃꯦꯝꯆꯥ ꯍꯤꯗꯥꯛ ꯂꯧꯊꯣꯔꯛꯇꯨꯅ ꯐꯝꯂꯤꯕ ꯑꯍꯜ ꯑꯗꯨꯗ ꯄꯤ ꯇꯧꯔꯤꯕꯗꯨ ꯂꯥꯛꯄ ꯎꯔꯦ꯫ ꯂꯥꯛꯄ ꯁꯥꯎꯅ, "ꯌꯦꯡꯉꯨꯅꯦ ꯇꯧꯔꯤꯁꯦ꯫ ꯑꯩꯅ ꯄꯤꯌꯨ ꯍꯥꯏꯕꯗꯗꯤ ꯃꯥꯅ ꯌꯥꯗꯦ꯫ ꯑꯗꯨꯒ ꯑꯍꯜ ꯑꯁꯤꯗꯒꯁꯨ ꯄꯤꯕ ꯁꯥꯏꯅꯦ꯫ ꯅꯨꯄꯥꯁꯦ ꯃꯥꯅꯒ ꯀꯣꯏꯅꯔꯤꯕ ꯖꯥꯠꯂꯣ?" ꯋꯥꯍꯩ ꯑꯗꯨ ꯃꯤꯅ ꯇꯥꯕ ꯌꯥꯗꯕ ꯋꯥꯅꯤ꯫ ꯀꯣꯛꯐꯥꯏꯅ ꯃꯤ ꯇꯥꯈꯤꯅꯤ ꯍꯥꯏꯅ ꯄꯥꯈꯠꯅ ꯈꯔ ꯇꯞꯅ, "ꯒꯨꯔꯨ, ꯃꯤ ꯇꯥꯈꯤꯕ ꯇꯥꯔꯦ꯫" ꯂꯥꯛꯄ ꯌꯨ ꯊꯛꯈ꯭ꯔꯦ꯫ ꯌꯨ ꯑꯗꯨꯒꯤ ꯃꯊꯧꯁꯨ ꯈꯔ ꯈꯔ ꯇꯧꯕ ꯍꯧꯔꯛꯄꯅꯤ꯫ ꯂꯥꯛꯄ ꯑꯃꯨꯛꯁꯨ, "ꯀꯔꯤꯒꯤ ꯃꯤ ꯇꯥꯕꯅꯣ? ꯇꯥꯒꯦ ꯇꯥꯁꯅꯨ꯫ ꯑꯩꯅ ꯍꯥꯏꯕꯗ ꯃꯥꯅ ꯌꯥꯗ꯭ꯔꯤ ꯅꯠꯇ꯭ꯔꯣ?" ꯂꯥꯛꯄ ꯃꯈꯣꯜ ꯑꯗꯨ ꯀꯟꯅ ꯃꯦꯝꯆꯥ ꯇꯥꯅꯅꯕ, "ꯏꯅꯦ!" ꯃꯦꯝꯆꯥ ꯃꯊꯥ ꯁꯥꯅ, "ꯑꯁ, ꯃꯁꯤꯒꯤ ꯑꯉꯥꯡꯁꯦ ꯀꯔꯝꯅ ꯉꯥꯡꯅꯒꯅꯤ? ꯀꯔꯤ ꯍꯥꯏꯔꯤꯅꯣ ꯁꯤꯕꯣ? ꯑꯩꯅ ꯍꯤꯗꯥꯛ ꯂꯩꯇ꯭ꯔꯦ ꯍꯥꯏꯔꯨꯔꯦ, ꯑꯗꯨꯅꯅꯤ꯫" "ꯍꯤꯗꯥꯛꯄꯨ ꯇꯁꯦꯡꯅ ꯂꯩꯇ꯭ꯔꯕꯣ?" "ꯈꯔꯕꯨꯗꯤ ꯂꯩꯌꯦ, ꯊꯛꯐꯥꯎ ꯊꯛꯇ꯭ꯔꯤ꯫ ꯑꯁꯨꯛ ꯉꯥꯎꯔꯁꯤꯅꯗꯤ ꯌꯥꯝꯅ ꯄꯤꯁꯤꯜꯂꯨꯔꯗꯤ ꯀꯔꯤ ꯑꯣꯏꯅꯤ? ꯑꯗꯨꯅ ꯏꯃꯥꯅ ꯄꯤꯗꯕꯅꯤ꯫" ꯂꯥꯛꯄ ꯑꯃꯨꯛꯀꯁꯨ, "ꯏꯅꯦ, ꯀꯩꯗꯧꯔꯒꯦ? ꯇꯥꯗ꯭ꯔꯕꯣ? ꯃꯁꯤ ꯍꯅꯨꯕꯤꯁꯤꯃꯕ!" ꯃꯌꯥꯝ ꯑꯗꯨꯅ ꯉꯥꯡꯅꯔꯤꯕꯗꯨ ꯂꯣꯌꯥ ꯑꯗꯨꯝ ꯇꯥꯗꯨꯅ ꯂꯩꯔꯤꯕꯅꯤ꯫ ꯃꯥꯁꯨ ꯑꯁꯨꯝꯅ ꯉꯥꯡꯕꯁꯤ ꯇꯥꯕ ꯍꯩꯅꯔꯕꯅꯤ ꯇꯣꯏꯃꯟꯗꯨꯅ꯫ ꯃꯦꯝꯆꯥ ꯊꯨꯅ ꯂꯥꯛꯑꯦ, ꯑꯗꯨꯒ ꯈꯔ ꯁꯥꯎꯔꯞꯅ, "ꯏꯕꯨꯡꯉꯣ ꯂꯥꯛꯄ, ꯀꯔꯤꯅꯣꯅꯦ ꯅꯪꯕꯣ? ꯃꯤꯁꯨ ꯃꯌꯥꯝ ꯑꯃ ꯂꯩꯔꯤ꯫" ꯂꯥꯛꯄ ꯑꯀꯣꯏꯕꯗ ꯎꯏꯔꯨꯝ ꯎꯏꯔꯨꯝ ꯇꯧꯗꯨꯅ ꯌꯦꯡꯉꯤ, ꯑꯗꯨꯒ ꯅꯣꯛꯅꯤꯡꯗꯅ ꯅꯣꯛꯐꯦꯠ ꯇꯧꯅ, "ꯃꯤ ꯁꯤꯗ ꯐꯝꯃꯤꯕ ꯃꯤꯈꯩꯁꯤꯔꯣ? ꯁꯤꯗꯤ ꯑꯩꯅ ꯃꯤ ꯑꯣꯏꯅ ꯑꯝꯇ ꯊꯥꯗꯦ꯫ ꯀꯗꯥꯏꯅꯦ? ꯃꯌꯣꯝ ꯑꯝꯇ ꯀꯞꯄꯤꯔꯛꯑꯣ꯫" "ꯏꯕꯨꯡꯉꯣ, ꯅꯪꯕꯨ ꯀꯔꯤꯅꯣ? ꯍꯤꯗꯥꯛ ꯂꯩꯇ꯭ꯔꯦ ꯍꯥꯏꯔꯒ?" "ꯏꯅꯦ, ꯇꯧꯅꯨꯗ꯫ ꯑꯩꯈꯣꯏꯅ ꯍꯤꯗꯥꯛ ꯂꯩꯇ꯭ꯔꯦꯅ ꯄꯤꯗꯕ, ꯑꯗꯨꯒ ꯃꯤꯉꯣꯟꯗꯅ ꯄꯤꯕ꯫ ꯏꯅꯦꯒꯤꯁꯦ ꯑꯩꯕꯨ ꯆꯪꯍꯟꯅꯤꯡꯗꯕꯒꯤ ꯋꯥꯔꯣ?" "ꯑꯗꯨꯒꯤ ꯅꯠꯇꯦꯅꯦ ꯂꯥꯛꯄ ꯅꯪꯕꯣ꯫ ꯅꯁꯥꯗꯣ ꯌꯥꯝꯅ ꯅꯍꯥ ꯑꯣꯏꯔꯤꯅꯦ ꯅꯪꯕꯣ꯫" "ꯏꯁ, ꯅꯪꯅ ꯑꯩꯒꯤ ꯋꯥꯕꯤꯔꯤꯕ? ꯀꯗꯥꯏꯅꯦ, ꯁꯦꯜ ꯍꯥꯟꯅ ꯄꯤꯌꯨ ꯍꯥꯏꯔꯁꯨ ꯄꯤꯒꯦꯁꯦ꯫" ꯂꯥꯛꯄ ꯉꯥꯡꯕ ꯑꯣꯏꯔꯔꯣꯏ ꯈꯪꯂꯗꯨꯅ ꯀꯣꯛꯐꯥꯏꯗ, "ꯏꯕꯨꯡꯉꯣ ꯀꯣꯛꯐꯥꯏ, ꯃꯁꯤ ꯄꯨꯔꯒ ꯆꯠꯈ꯭ꯔꯣ꯫ ꯍꯤꯗꯥꯛ ꯐꯥꯎꯕ ꯊꯛꯇ꯭ꯔꯤ, ꯇꯧꯔꯤꯕꯁꯤ ꯌꯦꯡꯉꯨ꯫" ꯀꯣꯛꯐꯥꯏ ꯃꯥꯅ ꯈꯔ ꯐꯩ꯫ ꯂꯥꯛꯄ ꯃꯥꯗꯤ ꯌꯨ ꯍꯥꯏꯕ ꯌꯨ ꯑꯁꯤ ꯍꯦꯛꯇ ꯊꯛꯈꯤꯕꯒ ꯉꯥꯎꯕꯅ ꯍꯥꯜꯂꯤ꯫ ꯀꯣꯛꯐꯥꯏꯅ ꯂꯥꯛꯄꯗ, "ꯒꯨꯔꯨ, ꯏꯅꯦꯅ ꯍꯥꯏꯔꯤꯕꯁꯦ ꯆꯨꯝꯃꯤ꯫ ꯌꯥꯔꯦ, ꯍꯌꯦꯡ ꯑꯃꯨꯛ ꯂꯥꯛꯑꯁꯤ꯫ ꯆꯠꯂꯁꯤ ꯉꯁꯤꯒꯤꯗꯤ꯫" ꯂꯥꯛꯄ ꯒ꯭ꯌꯥꯟ ꯌꯥꯝꯅ ꯇꯥꯕꯗꯧꯅ, "ꯐꯔꯦ ꯑꯗꯨꯗꯤ, ꯏꯅꯦ, ꯅꯨꯔꯩ ꯂꯩꯈꯤꯕ ꯅꯠꯇ꯭ꯔꯣ?" ꯂꯥꯛꯄ ꯃꯥꯁꯨ ꯅꯨꯔꯩꯕꯨ ꯈꯣꯏꯗꯥꯔꯤꯕꯅꯤ꯫ ꯃꯆꯥꯗ ꯅꯠꯇꯕ ꯃꯤꯠꯌꯦꯡ ꯌꯦꯡꯉꯤ ꯍꯥꯏꯕ ꯃꯥꯁꯨ ꯈꯪꯂꯤꯕꯅꯤ꯫ ꯑꯗꯨꯅ, "ꯃꯥꯗꯤ ꯌꯨꯝꯗ ꯆꯥꯛ ꯊꯣꯡꯍꯧꯋꯤꯅꯦ ꯏꯕꯨꯡꯉꯣ꯫" ꯂꯥꯛꯄ ꯁꯥꯎꯕ ꯍꯦꯟꯀꯠꯂꯛꯏ꯫ ꯑꯗꯨꯒ, "ꯏꯅꯦ, ꯑꯍꯜ ꯏꯑꯣꯏ ꯑꯣꯏꯔꯒ ꯑꯗꯨꯛꯅ ꯆꯤꯟꯊꯤꯔꯦ ꯀꯩꯒꯤꯅꯣ? ꯏꯃꯤꯠꯁꯤꯅ ꯅꯨꯔꯩꯅ ꯏꯅꯦꯒꯤ ꯅꯥꯛꯇ ꯂꯩꯍꯧꯕꯗꯣ ꯎꯔꯛꯑꯕꯅꯤ꯫ ꯀꯗꯥꯏ?" ꯑꯁꯤ ꯍꯥꯏꯔꯒ ꯃꯦꯝꯆꯥꯕꯨ ꯏꯟꯊꯣꯛꯏ, ꯑꯗꯨꯒ ꯅꯨꯔꯩꯒꯤ ꯃꯅꯥꯛꯇ ꯆꯠꯀꯦ ꯇꯧꯏ꯫ ꯂꯣꯌꯥ ꯉꯁꯥꯏꯗꯒꯤ ꯇꯥꯗꯨꯅ ꯂꯩꯕꯗꯣ ꯉꯝꯂꯛꯇ꯭ꯔꯕ꯭ꯔꯥ ꯈꯪꯗꯦ, ꯅꯨꯔꯩꯒꯤ ꯀꯥ ꯂꯥꯟꯁꯤꯜꯂꯛꯄ ꯑꯗꯨꯗ ꯑꯁꯥꯎꯕ ꯈꯪꯍꯦꯟ ꯍꯦꯟꯖꯤꯜꯂꯛꯏ ꯃꯥꯁꯨ꯫ ꯆꯠꯀꯦ ꯇꯧꯔꯤꯕ ꯂꯥꯛꯄꯕꯨ ꯊꯠꯂꯤ, ꯑꯗꯨꯒ ꯁꯥꯎꯔꯞꯅ, "ꯆꯠꯂꯨꯅꯦ, ꯆꯠꯂꯨꯅꯦ, ꯅꯪꯅ ꯉꯝꯃꯒ ꯆꯠꯂꯨ꯫" ꯂꯥꯛꯄ ꯎꯁꯤꯠꯇꯅ ꯅꯣꯛꯑꯒ, "ꯑꯦ, ꯃꯁꯤ ꯌꯥꯝ ꯐꯥꯎꯏꯅꯦ꯫" ꯀꯣꯛꯐꯥꯏꯗ ꯑꯃꯨꯛ ꯑꯣꯟꯁꯤꯟꯗꯨꯅ, "ꯀꯣꯛꯐꯥꯏ, ꯇꯧꯔꯤꯁꯤ ꯌꯦꯡꯉꯨꯅꯦ꯫ ꯑꯩꯒꯤ ꯂꯝꯕꯤꯒ ꯊꯤꯡꯗꯅ ꯇꯧꯔꯤꯁꯤ꯫ ꯃꯁꯦ ꯁꯣꯏꯕ ꯇꯥꯔꯦ ꯑꯩꯒꯤ ꯈꯨꯠꯇ꯫ ꯅꯈꯣꯏ ꯑꯃꯨꯛꯇ ꯃꯥꯕꯨ ꯍꯟꯗꯣꯛꯍꯜꯂꯣ꯫ ꯍꯟꯗꯣꯛꯍꯜꯂꯣ!" ꯂꯥꯛꯃꯤꯟꯅꯕ ꯅꯨꯄꯥ ꯑꯃꯅ ꯎꯁꯤꯠꯇꯅ, "ꯍꯥꯏ ꯍꯥꯏ, ꯂꯣꯌꯥ, ꯅꯪꯒꯤ ꯅꯊꯧ ꯂꯩꯇꯦ ꯁꯤꯗ꯫ ꯆꯣ ꯆꯣ, ꯏꯅꯥꯎꯗꯤ ꯒ꯭ꯌꯥꯟ ꯇꯥꯕꯗ ꯂꯩꯀꯥꯏꯁꯤꯗ ꯍꯥꯏꯅꯔꯤꯅꯤ꯫ ꯏꯅꯥꯎꯕꯨ ꯌꯥꯎꯍꯟꯅꯤꯡꯗꯦ, ꯆꯠꯂꯣ꯫" ꯂꯩꯔꯤꯕꯁꯤꯡ ꯑꯗꯨ ꯎꯪꯈꯠꯅꯔꯛꯄ ꯑꯗꯨꯗ ꯑꯍꯜ ꯑꯗꯨꯁꯨ, "ꯃꯦꯝꯆꯥ, ꯁꯦꯜꯒꯗꯨ ꯍꯌꯦꯡ ꯄꯤꯔꯒꯦꯀꯣ꯫" ꯑꯁꯤ ꯍꯥꯏꯔꯒ ꯃꯇꯥꯡ ꯆꯥꯔꯦ ꯍꯥꯏꯅ ꯆꯦꯟꯈ꯭ꯔꯦ꯫ ꯀꯣꯛꯐꯥꯏꯅ ꯑꯃꯨꯛ, "ꯍꯥꯏꯁꯨ ꯍꯥꯏꯕꯅꯤ ꯂꯣꯌꯥ, ꯅꯪ ꯌꯨ ꯊꯛꯄꯁꯨ ꯅꯠꯇꯦ꯫ ꯅꯪꯅ ꯁꯤꯗ ꯑꯗꯨꯝ ꯂꯥꯛꯇꯨꯅ ꯃꯇꯝ ꯃꯥꯡꯍꯜꯂꯤꯕꯁꯤꯕꯨ ꯄꯥꯝꯃꯨꯗ꯭ꯔꯣ? ꯆꯠꯂꯣ ꯅꯌꯨꯝꯗ꯫ ꯅꯃꯥ ꯅꯄꯥꯅ ꯊꯤꯔꯝꯃꯅꯤ꯫" "ꯑꯩꯈꯣꯏꯗꯤ ꯅꯨꯔꯩꯒ ꯑꯁꯤ ꯍꯥꯏꯔꯒ ꯑꯣꯟꯁꯤꯟꯅꯗꯨꯅ ꯋꯥ ꯋꯥ ꯅꯣꯛꯅꯩ꯫ ꯂꯣꯌꯥ ꯃꯃꯤꯠ ꯑꯗꯨ ꯏ ꯀꯥꯕ ꯃꯈꯩ ꯉꯥꯡꯁꯤꯜꯂꯛꯏ꯫ ꯂꯣꯌꯥ ꯁꯥꯎꯅ, "ꯅꯊꯤꯕꯣꯡ ꯈꯔ ꯊꯛꯆꯤꯟ ꯆꯥꯁꯤꯜꯂꯒ ꯃꯤꯒꯤ ꯗꯨꯀꯥꯟ ꯑꯁꯤꯗ ꯂꯥꯎ ꯈꯣꯡꯉꯤꯅꯤꯅꯦ ꯍꯥ? ꯑꯗꯨꯒꯤ ꯃꯊꯛꯇ ꯃꯤꯒꯤ ꯂꯩꯁꯥꯕꯤ ꯃꯆꯥꯁꯤꯗ?" ꯂꯥꯛꯄ ꯀꯟꯅ ꯅꯣꯛꯂꯛꯏ꯫ "ꯂꯣꯌꯥ, ꯅꯪꯁꯦ ꯒ꯭ꯌꯥꯟ ꯌꯥꯝꯅ ꯇꯥꯏꯅꯦꯀꯣ꯫ ꯆꯣ ꯆꯣ, ꯅꯪꯒꯤ ꯒ꯭ꯌꯥꯟ ꯇꯥꯐꯝꯗꯣ ꯑꯣꯟꯅꯔꯦ, ꯆꯠꯂꯣꯅꯦ!" ꯑꯁꯤ ꯍꯥꯏꯔꯒ ꯂꯣꯌꯥꯕꯨ ꯏꯜꯂꯤ꯫ ꯂꯣꯌꯥ ꯑꯁꯥꯎꯕꯗ ꯑꯁꯥꯎꯕ ꯍꯦꯟꯒꯠꯂꯛꯏ꯫ ꯂꯣꯌꯥ ꯁꯥꯎꯅ ꯃꯈꯨꯠ ꯑꯗꯨ ꯁꯤꯡꯗꯨꯅ, "ꯍꯦ!" ꯅꯨꯔꯩꯁꯨ ꯄꯥꯈꯠꯇꯨꯅ ꯆꯦꯟꯊꯣꯔꯛꯏ꯫ ꯑꯗꯨꯒ, "ꯏꯃꯥ, ꯇꯥ ꯂꯣꯌꯥ, ꯀꯩꯗꯧꯔꯒꯦ?" ꯃꯦꯝꯆꯥ ꯃꯆꯥꯗ, "ꯀꯩꯁꯨ ꯇꯧꯗꯦ, ꯀꯩꯁꯨ ꯇꯧꯗꯦ, ꯄꯥꯈꯠꯀꯅꯨ꯫" ꯃꯌꯥꯝꯗ ꯑꯃꯨꯛ ꯑꯣꯟꯁꯤꯟꯗꯨꯅ, "ꯏꯕꯨꯡꯁꯤꯡ, ꯌꯥꯔꯦ, ꯇꯣꯛꯄꯤꯔꯣ꯫ ꯃꯤꯅ ꯇꯥꯔꯒ ꯑꯩꯈꯣꯏꯕꯨ ꯀꯔꯤꯅꯣꯃ ꯈꯟꯈꯤꯕ ꯇꯥꯔꯦ꯫ ꯍꯟꯕꯤꯔꯣ ꯃꯌꯥꯝ꯫" ꯂꯥꯛꯄ ꯉꯥꯡꯂꯤꯕꯗꯨ ꯇꯥꯗꯦ꯫ ꯅꯨꯔꯩꯗ ꯃꯅꯨꯡ ꯌꯧꯅ ꯌꯦꯡꯕ ꯃꯤꯠꯌꯦꯡ ꯑꯗꯨ ꯌꯦꯡꯉꯤ꯫ ꯅꯨꯔꯩ ꯃꯁꯥꯗꯨ ꯍꯩꯅꯗꯅ ꯎꯔꯨꯔꯨ ꯂꯩꯗꯨꯅ ꯆꯪꯉꯤ꯫ ꯂꯥꯛꯄ ꯅꯣꯛꯐꯦꯠꯀ ꯇꯧꯅ ꯌꯥꯝꯅ ꯆꯤꯡꯂꯦꯝꯕ ꯁꯥꯗꯨꯅ, "ꯅꯨꯔꯩ, ꯅꯈꯣꯏ ꯃꯥꯅ ꯍꯥꯏꯕ ꯅꯪ ꯂꯩꯇꯦ꯫ ꯁꯤꯗꯕꯨ ꯀꯅꯥꯅ ꯁꯥꯎꯅꯤꯡꯉꯣꯏꯗꯣꯏꯅꯣ ꯌꯦꯡꯉꯨꯅꯦ꯫ ꯑꯩꯗꯤ ꯅꯪꯕꯨ ꯌꯦꯡꯕ ꯂꯥꯛꯑꯒ꯫" ꯂꯣꯌꯥꯒꯤ ꯃꯥꯡꯗꯨꯗ ꯇꯧꯔꯤꯕꯗꯨ ꯂꯣꯌꯥ ꯈꯥꯡꯕ ꯉꯝꯂꯛꯇ꯭ꯔꯦ꯫ ꯂꯣꯌꯥ ꯅꯨꯔꯩꯗ, "ꯅꯨꯔꯩ, ꯆꯪꯉꯝꯃꯣ ꯆꯠꯂꯣ, ꯑꯩ ꯏꯅꯦꯒ ꯂꯥꯛꯃꯤꯟꯅꯔꯒꯦ꯫" ꯃꯦꯝꯆꯥꯁꯨ ꯃꯆꯥꯗ, "ꯆꯪꯉꯣ ꯆꯪꯉꯣ, ꯏꯃꯥ ꯂꯥꯛꯑꯒꯦ, ꯆꯥꯛ ꯃꯩ ꯊꯥꯒꯠꯂꯝꯃꯨ꯫" ꯅꯨꯔꯩꯁꯨ ꯃꯈꯥ ꯇꯥꯗꯦ ꯆꯪꯈꯤ꯫ ꯂꯥꯛꯄ ꯅꯨꯔꯩꯒꯤ ꯃꯇꯨꯡ ꯏꯟꯅꯒꯦ ꯇꯧꯏ꯫ "ꯅꯨꯔꯩ, ꯉꯥꯏꯈꯣ, ꯆꯪꯃꯤꯟꯅꯈꯤꯁꯦ, ꯅꯪ ꯎꯅꯕ ꯂꯥꯛꯑꯒ꯫" ꯂꯣꯌꯥ ꯂꯥꯛꯄꯒꯤ ꯇꯨꯡꯒꯤ ꯐꯨꯔꯤꯠ ꯑꯗꯨ ꯄꯥꯏꯗꯨꯅ ꯆꯤꯡꯊꯣꯔꯛꯏ, ꯑꯗꯨꯒ ꯃꯃꯥꯏ ꯑꯗꯨꯗ ꯀꯤꯟꯅ ꯊꯤꯟꯒꯦ ꯇꯧꯏ꯫ ꯂꯥꯛꯄ ꯃꯃꯤꯠ ꯑꯗꯨ ꯆꯦꯠꯆꯦꯠ ꯎꯏꯁꯤꯟꯈꯤ꯫ ꯃꯦꯝꯆꯥ ꯄꯥꯈꯠꯅ, "ꯏꯕꯨꯡꯉꯣ ꯂꯣꯌꯥ, ꯁꯣꯏꯔꯦ, ꯁꯣꯏꯔꯦ, ꯃꯗꯨ ꯌꯥꯗꯦ, ꯊꯥꯗꯣꯛꯎ꯫" ꯃꯦꯝꯆꯥꯅ ꯅꯝꯗꯨꯅ ꯂꯥꯛꯄꯒꯤ ꯐꯨꯔꯤꯠ ꯑꯗꯨ ꯊꯥꯗꯣꯛꯏ꯫ ꯀꯣꯛꯐꯥꯏꯅ, "ꯑꯥꯏ, ꯃꯁꯤ ꯌꯦꯡꯉꯨꯅꯦ, ꯌꯥꯝ ꯐꯥꯎꯕ ꯃꯥꯜꯂꯦꯅꯦ꯫ ꯑꯩꯈꯣꯏ ꯂꯩꯀꯥꯏꯁꯦ ꯀꯩꯝꯇ ꯎꯗ꯭ꯔꯕꯣ ꯅꯪ?" ꯑꯁꯤ ꯍꯥꯏꯔꯒ ꯅꯨꯄꯥ ꯑꯅꯤ ꯑꯗꯨꯅ ꯆꯤꯡꯊꯣꯛꯅꯕ ꯂꯥꯛꯅꯩ꯫ ꯂꯥꯛꯄꯅ, "ꯆꯤꯡꯊꯣꯔꯛꯑꯣ꯫ ꯃꯗꯣ ꯂꯥꯛꯄ ꯑꯩꯒꯤ ꯏꯒꯨꯟ ꯈꯪꯍꯟꯒꯦ꯫" ꯃꯦꯝꯆꯥ ꯅꯨꯡꯁꯥ ꯊꯤꯅ, "ꯍꯥꯏ, ꯅꯈꯣꯏꯕꯨ ꯊꯥꯗꯣꯛꯎꯅꯦꯍꯦ꯫ ꯍꯥꯏ, ꯂꯥꯛꯄ, ꯀꯣꯛꯐꯥꯏ, ꯊꯥꯗꯣꯛꯎꯅꯦ ꯅꯪꯕꯣ꯫" ꯃꯦꯝꯆꯥꯅ ꯅꯨꯡꯁꯥ ꯊꯤꯅ ꯂꯥꯎꯔꯛꯄ ꯑꯗꯨꯗ ꯂꯥꯛꯄ ꯃꯤ ꯂꯥꯛꯑꯅꯤ ꯍꯥꯏꯅ ꯄꯥꯈꯠꯂꯛꯏ꯫ ꯂꯥꯛꯄ ꯃꯌꯥꯝꯗ, "ꯌꯥꯔꯦ, ꯊꯥꯗꯣꯛ꯫ ꯀꯣꯟꯅ ꯃꯇꯥꯡ ꯆꯥꯕꯗ ꯁꯔꯨ ꯐꯥꯎꯕ ꯊꯤꯕ ꯐꯪꯍꯜꯂꯣꯏ ꯅꯪ꯫" ꯑꯁꯤ ꯍꯥꯏꯔꯒ ꯃꯅꯥꯛꯇ ꯂꯩꯔꯤꯕ ꯒꯤꯂꯥꯁ ꯑꯗꯨ ꯀꯥꯎꯈꯥꯏꯔꯝꯃꯤ꯫ ꯒꯤꯂꯥꯁ ꯑꯗꯨ ꯀꯥꯏꯔꯤ, ꯂꯩꯇ ꯂꯩꯇ ꯂꯩꯖꯕꯅꯤ꯫ ꯃꯌꯥꯝ ꯑꯗꯨ ꯊꯣꯡ ꯑꯗꯨ ꯀꯥꯎꯔꯝꯂꯒ ꯑꯄꯥꯏ ꯑꯄꯥꯏ ꯄꯣꯠ ꯂꯪꯈꯥꯏꯔꯝꯗꯨꯅ ꯆꯠꯈ꯭ꯔꯦ꯫ ꯂꯥꯛꯄ ꯈꯨꯜ ꯂꯩꯀꯥꯏ ꯑꯁꯤꯗ ꯒꯨꯟꯗꯥ ꯁꯥꯕꯗ, ꯁꯦꯜ ꯄꯥꯏꯕꯗ ꯍꯥꯏꯅꯕ ꯃꯤꯅꯤ꯫ ꯅꯨꯄꯤꯁꯨ ꯃꯆꯥꯁꯨ ꯂꯣꯏꯅ ꯂꯩꯔꯕ ꯉꯥꯛꯇꯅꯤ, ꯑꯗꯨꯕꯨ ꯉꯥꯎꯗꯨꯅ ꯐꯩꯗꯨꯅ ꯑꯗꯨꯝ ꯂꯩꯊꯣꯛꯏ꯫ ꯃꯃꯥ ꯃꯄꯥꯅ ꯊꯝꯕꯤꯔꯝꯕ ꯂꯧ ꯏꯪꯈꯣꯜ ꯑꯗꯨ ꯀꯥꯏ ꯀꯥꯏꯗꯨꯅ ꯆꯥꯗꯨꯅ ꯅꯨꯡꯉꯥꯏꯅ ꯂꯩꯊꯣꯛꯏ꯫ ꯃꯥꯅ ꯂꯩꯀꯥꯏ ꯑꯁꯤꯗ ꯎꯁꯤꯠꯄ, ꯀꯤꯕ ꯀꯅꯥꯝꯇ ꯂꯩꯇꯦ꯫ ꯃꯌꯥꯝ ꯑꯁꯤꯅꯁꯨ ꯃꯥꯒꯤ ꯎꯁꯤꯠꯇꯕ ꯃꯇꯧ, ꯉꯥꯡꯕꯗ ꯏꯀꯥꯏ ꯈꯪꯗꯕ ꯃꯇꯧ ꯑꯗꯨꯗ ꯑꯣꯟꯁꯤꯟꯅꯕ ꯇꯟꯗꯨꯅ ꯃꯗꯣꯝ ꯇꯣꯛꯅꯔꯕꯅꯤ꯫ ꯃꯦꯝꯆꯥ ꯂꯣꯌꯥꯗ, "ꯂꯣꯌꯥ, ꯀꯩꯗꯧ ꯑꯣꯟꯁꯤꯟꯅꯔꯨꯏꯅꯣ?" "ꯏꯅꯦ, ꯃꯈꯣꯏꯁꯦ ꯍꯦꯟꯃꯜꯂꯕꯅꯤ꯫ ꯈꯔ ꯋꯥꯔꯛꯇ꯭ꯔꯕꯗꯤ ꯌꯥꯔꯔꯣꯏ꯫" "ꯀꯩꯁꯨ ꯈꯜꯂꯨꯅꯨꯗ ꯏꯅꯦ, ꯆꯪꯅꯕ ꯇꯧꯔꯁꯤ ꯉꯁꯤꯒꯤꯗꯤ꯫ ꯆꯥꯏꯔꯤꯕꯁꯤ ꯑꯗꯨꯝ ꯂꯣꯏꯁꯤꯜꯂꯁꯤ꯫" ꯃꯦꯝꯆꯥ ꯒꯤꯂꯥꯁ ꯑꯀꯥꯏꯕꯗꯨ ꯄꯥꯝꯃꯨ ꯄꯥꯝꯃꯨꯅ ꯈꯨꯜꯂꯤ, ꯑꯗꯨꯒ, "ꯐꯠꯇꯦꯗꯀꯣ, ꯐꯠꯇꯦ꯫ ꯂꯥꯛꯄ ꯅꯪꯅ ꯐꯠꯇꯕꯁꯦ꯫ ꯅꯪꯃꯨꯛ ꯐꯠꯇꯕ ꯃꯤꯁꯦ ꯂꯩꯔꯝꯃꯣꯏ ꯂꯩꯀꯥꯏ ꯑꯁꯤꯗ꯫" ꯃꯦꯝꯆꯥ ꯇꯧꯔꯤꯕꯗꯨ ꯈꯜꯂꯗꯨꯅ ꯃꯃꯤꯠꯇꯒꯤ ꯃꯄꯤꯁꯨ ꯁꯤꯟꯊꯔꯛꯏ꯫ ꯂꯣꯌꯥꯁꯨ ꯆꯥꯏꯔꯤꯕꯗꯨ ꯂꯣꯏꯁꯤꯟꯕ ꯌꯧꯔꯛꯏ꯫ ꯂꯣꯏꯔꯗꯨꯅ, "ꯏꯅꯦ, ꯆꯪꯉꯁꯤ ꯂꯥꯛꯑꯣ, ꯑꯩ ꯄꯣꯠꯁꯦ ꯄꯥꯏꯔꯛꯑꯒꯦ꯫" ꯑꯅꯤꯗꯨ ꯆꯪꯃꯤꯟꯅꯔꯛꯏ꯫ ꯅꯨꯔꯩ ꯆꯥꯛꯁꯪ ꯑꯗꯨꯗ ꯄꯣꯗꯣꯟ ꯑꯃ ꯃꯩꯔꯤ ꯄꯤꯛꯅ ꯊꯥꯟꯗꯨꯅ ꯆꯥꯛ ꯊꯣꯡꯗꯨꯅ ꯂꯩꯔꯝꯃꯤ꯫ ꯉꯥꯟꯕ ꯃꯃꯥ ꯂꯥꯛꯑꯦ ꯇꯥꯕꯗ ꯍꯔꯥꯎꯅ ꯏꯛ ꯏꯛ ꯇꯧꯗꯨꯅ ꯀꯧꯔꯛꯏ꯫ ꯃꯦꯝꯆꯥꯅ ꯃꯆꯥꯗ, "ꯍꯥꯎꯅꯦ, ꯏꯃꯥ ꯂꯥꯛꯑꯦ, ꯏꯃꯥ ꯂꯥꯛꯑꯦ꯫" ꯂꯣꯌꯥ ꯉꯥꯟꯕꯒꯤ ꯃꯅꯥꯛꯇ ꯆꯪꯗꯨꯅ, "ꯉꯥꯟꯕ, ꯅꯪꯕꯨ ꯆꯥꯛ ꯂꯥꯝꯃꯕꯣ?" "ꯂꯥꯝꯗꯦ" ꯍꯥꯏꯅ ꯃꯉꯛ ꯍꯥꯏ ꯂꯣꯌꯥ ꯅꯣꯛꯐꯦꯠ ꯇꯧꯅ꯫ "ꯅꯪꯕꯨ ꯀꯔꯤ ꯆꯥꯅꯤꯡꯒꯦ?" ꯉꯥꯟꯕ ꯅꯣꯛꯇꯨꯅ, "ꯑꯃ ꯍꯦꯛꯇ꯫" "ꯍꯣꯏ, ꯍꯣꯏ, ꯍꯌꯦꯡ ꯂꯩꯔꯒꯦꯀꯣ, ꯉꯁꯤꯒꯤꯗꯤ ꯊꯦꯡꯉꯦ꯫ ꯅꯤꯡꯊꯤꯅ ꯍꯤꯞꯄꯨꯀꯣ꯫" ꯍꯣꯏ ꯍꯥꯏꯅ ꯃꯉꯛ ꯅꯣꯝꯃꯤ꯫ ꯂꯣꯌꯥ ꯆꯥꯛꯁꯪꯗ ꯑꯃꯨꯛ ꯆꯪꯂꯛꯏ꯫ ꯅꯨꯔꯩ ꯂꯣꯌꯥ ꯂꯥꯛꯄꯗ ꯃꯃꯥꯏ ꯑꯗꯨ ꯂꯩꯁꯤꯟꯈꯤ꯫ ꯂꯣꯌꯥ ꯑꯗꯨꯁꯨ ꯑꯗꯨꯝꯅ ꯇꯧꯕ ꯑꯗꯨꯗ ꯐꯥꯟ ꯑꯃ ꯂꯧꯔꯒ ꯉꯥꯏꯍꯥꯛ ꯐꯝꯃꯤ, ꯑꯗꯨꯒ, "ꯀꯩ ꯏꯟꯖꯥꯡ ꯊꯣꯡꯉꯤꯅꯣ?" ꯅꯨꯔꯩ ꯇꯞꯅ, "ꯏꯔꯣꯟꯒꯦ ꯇꯧꯔꯤꯌꯦ꯫" "ꯌꯥꯝ ꯍꯥꯎꯗꯧ ꯃꯥꯜꯂꯤ, ꯑꯩꯁꯨ ꯆꯥꯈ꯭ꯔꯒꯦꯗꯅ꯫" ꯂꯣꯌꯥ ꯏꯃꯨꯡ ꯑꯗꯨꯒꯤ ꯅꯨꯡꯉꯥꯏꯇꯕ ꯑꯗꯨ ꯀꯣꯛꯅꯅꯕ ꯐꯥꯒꯤ ꯇꯧꯔꯛꯏ꯫ "ꯀꯣꯟꯅ ꯆꯥꯎ, ꯉꯁꯤꯗꯤ ꯀꯩꯁꯨ ꯌꯥꯎꯔꯣꯏ꯫" "ꯍꯥꯎꯇꯕꯗꯨꯅꯦ ꯑꯩꯅ ꯆꯥꯅꯤꯡꯉꯤꯁꯦ꯫" ꯅꯨꯔꯩ ꯀꯩꯁꯨ ꯈꯨꯝꯂꯛꯈꯤꯗ꯭ꯔꯦ꯫ ꯃꯦꯝꯆꯥꯅ ꯂꯣꯌꯥꯗ, "ꯂꯣꯌꯥ, ꯕꯣꯔꯥ ꯑꯍꯧꯕ ꯈꯔ ꯂꯩꯔꯤ, ꯅꯪ ꯄꯨꯈꯤꯒꯦꯔꯣ?" "ꯑꯦ, ꯌꯥꯏꯅꯦ ꯏꯅꯦ, ꯑꯩꯗꯤ ꯏꯅꯦꯒꯤ ꯃꯌꯥꯡꯇꯣꯟ ꯕꯣꯔꯥꯗꯣ ꯑꯗꯨ ꯍꯦꯛ ꯆꯥꯍꯧꯗ꯭ꯔꯗꯤ ꯅꯣꯡꯃꯒꯤ ꯆꯥꯛ ꯆꯥꯗꯦ꯫ ꯆꯥꯛꯀ ꯆꯥꯎꯒꯦ, ꯂꯩꯔꯗꯤ ꯍꯥꯄꯣ꯫" ꯃꯦꯝꯆꯥ ꯅꯣꯛꯇꯨꯅ ꯕꯣꯔꯥ ꯑꯗꯨ ꯈꯔ ꯌꯣꯝꯗꯨꯅ ꯄꯤ꯫ ꯂꯣꯌꯥ ꯐꯨꯔꯤꯠ ꯈꯥꯎꯗꯒꯤ ꯁꯦꯜ ꯂꯧꯊꯣꯛꯇꯨꯅ ꯄꯤꯒꯦ ꯇꯧꯏ꯫ "ꯌꯥꯔꯦ, ꯌꯥꯔꯦ, ꯏꯆꯥꯅ ꯆꯥꯕꯕꯨ꯫" ꯂꯣꯌꯥ ꯃꯥꯒꯤ ꯁꯦꯜꯁꯤ ꯂꯧꯍꯧꯗꯕꯗ ꯏꯃꯨꯡ ꯑꯁꯤꯗ ꯀꯌꯥꯝ ꯌꯥꯝꯅ ꯁꯣꯛꯄꯒꯦ ꯍꯥꯏꯕꯗꯨ ꯃꯥ ꯈꯪꯏ꯫ ꯂꯣꯌꯥ ꯑꯃꯨꯛꯀꯁꯨ, "ꯏꯅꯦ, ꯌꯥꯅꯤꯌꯦ꯫ ꯉꯁꯥꯏ ꯑꯥꯗ ꯆꯥꯕꯁꯨ ꯄꯤꯈꯤꯗ꯭ꯔꯦ ꯃꯔꯥꯡ ꯃꯔꯥꯡ꯫" ꯃꯦꯝꯆꯥ ꯃꯥꯁꯨ ꯉꯁꯤꯒꯤ ꯁꯦꯜ ꯑꯝꯇ ꯇꯥꯟꯗ꯭ꯔꯤꯕꯅꯤ꯫ ꯂꯥꯛꯄ ꯈꯣꯏꯁꯨ ꯁꯦꯜ ꯑꯃꯠꯇ ꯄꯤꯔꯝꯕ ꯅꯠꯇꯦ꯫ ꯂꯣꯌꯥ ꯄꯤꯔꯛꯂꯤꯕꯁꯤ ꯈꯛꯇꯅꯤ꯫ ꯃꯁꯤꯒꯤ ꯈꯜꯂꯗꯨꯅ ꯏꯀꯥꯏ ꯏꯀꯥꯏ ꯁꯦꯜ ꯑꯗꯨ ꯂꯧꯔꯛꯏ꯫ ꯂꯣꯌꯥꯅ ꯃꯦꯝꯆꯥꯗ, "ꯏꯅꯦ, ꯑꯗꯨꯗꯤ ꯑꯩ ꯆꯠꯂꯨꯈꯤꯒꯦ꯫" "ꯌꯥꯗꯦ, ꯌꯥꯗꯦ꯫ ꯏꯅꯦꯈꯣꯏ ꯊꯤꯟꯒꯦ꯫ ꯉꯁꯥꯏ ꯂꯥꯛꯄꯅ ꯉꯥꯡꯂꯝꯂꯤꯕ ꯋꯥꯗꯣ ꯏꯅꯦꯗꯤ ꯊꯋꯥꯏ ꯋꯥꯈ꯭ꯔꯦ꯫ ꯑꯁ꯭ꯋꯥꯏꯗ ꯑꯃꯨꯛ ꯂꯨꯝꯗꯨꯅ ꯂꯩꯔꯝꯕꯁꯨ ꯕꯦꯔꯥ ꯂꯩꯕ ꯅꯠꯇꯦ꯫" ꯃꯆꯥꯗ ꯑꯃꯨꯛ ꯑꯣꯟꯁꯤꯟꯗꯨꯅ, "ꯏꯃꯥꯒꯤ ꯅꯨꯔꯩ, ꯂꯥꯎ, ꯅꯪ ꯇꯥ ꯂꯣꯌꯥꯁꯦ ꯑꯝꯇ ꯊꯤꯟꯕꯤꯔꯨꯁꯤ꯫" "ꯏꯅꯦ, ꯌꯥꯔꯅꯤꯗ, ꯀꯩꯁꯨ ꯇꯧꯔꯣꯏ꯫ ꯍꯤꯗꯥꯛ ꯉꯥꯎꯕꯗꯨꯗ ꯇꯧꯔꯤꯕꯅꯤ꯫" "ꯏꯅꯦ ꯄꯨꯛꯅꯤꯡꯁꯦ ꯂꯨꯝꯃꯣꯏ, ꯅꯪ ꯅꯊꯟꯇ ꯆꯠꯈ꯭ꯔꯒ꯫ ꯂꯥꯎ, ꯂꯥꯎ, ꯏꯅꯦ ꯊꯤꯟꯒꯦ ꯂꯥꯎ꯫" ꯃꯦꯝꯆꯥꯅ ꯉꯝꯗꯨꯅ ꯂꯣꯌꯥꯕꯨ ꯊꯤꯜꯂꯛꯏ꯫ ꯅꯨꯔꯩ ꯃꯥꯗꯤ ꯏꯀꯥꯏꯕꯣꯏ ꯀꯔꯤꯕꯣꯏ ꯋꯥ ꯃꯆꯦꯠ ꯑꯃꯠꯇ ꯉꯥꯡꯗ꯭ꯔꯦ꯫ ꯅꯨꯔꯩ ꯃꯥꯁꯨ ꯂꯣꯌꯥꯒꯤ ꯊꯃꯣꯏꯒꯤ ꯑꯣꯏꯕ ꯏꯍꯨꯜ ꯑꯗꯨ ꯈꯪꯂꯤꯕꯅꯤ꯫ ꯂꯩꯇ ꯂꯥꯏꯔꯒꯤ ꯆꯥꯛꯈꯨꯝꯒꯤ ꯂꯥꯟ ꯁꯣꯛꯅꯔꯤꯉꯩꯗ ꯂꯣꯌꯥꯒꯤ ꯄꯥꯎꯈꯨꯝ ꯑꯗꯨ ꯄꯤꯔꯨꯕ ꯉꯝꯖꯗ꯭ꯔꯦ꯫ ꯊꯣꯡꯒꯥꯜ ꯌꯧꯔꯕꯗ ꯃꯦꯝꯆꯥꯅ, "ꯂꯣꯌꯥ, ꯆꯪꯉꯨꯀꯣ, ꯏꯆꯦꯗ ꯐꯖꯅ ꯍꯥꯏꯌꯨ, ꯄꯥꯈꯠꯀꯅꯤ ꯊꯦꯡꯖꯤꯜꯂꯛꯄꯁꯤꯗ ꯍꯜꯂꯛꯇ꯭ꯔꯦꯅ꯫" "ꯍꯣꯏꯅꯦ, ꯅꯆꯥ ꯂꯩꯖꯍꯧꯔꯒꯦ꯫" "ꯂꯩꯍꯧꯔꯣ, ꯂꯩꯍꯧꯔꯣ꯫" ꯃꯃꯥ ꯃꯆꯥ ꯑꯅꯤꯗꯨ ꯋꯥ ꯀꯔꯤꯁꯨ ꯉꯥꯡꯅꯗ ꯇꯨꯃꯤꯟ ꯇꯨꯃꯤꯟ ꯂꯥꯛꯏ꯫ ꯂꯣꯌꯥ ꯆꯪꯂꯛꯄꯒ ꯆꯥꯛꯈꯨꯝꯗ ꯆꯥꯛ ꯆꯥꯅꯕ ꯆꯪꯂꯛꯏ꯫ ꯆꯥꯛ ꯆꯥꯒꯦ ꯍꯥꯏꯅ ꯆꯥꯛ ꯑꯗꯨ ꯊꯥꯡꯇꯣꯛꯄꯗ ꯉꯥꯏꯔꯤ, ꯃꯃꯥ ꯇꯝꯐꯥ ꯆꯪꯂꯛꯇꯨꯅ ꯈꯔ ꯁꯥꯎꯔꯞꯅ, "ꯍꯩ, ꯅꯪ ꯀꯗꯥꯏ ꯆꯠꯂꯨꯏ? ꯑꯁꯨꯛ ꯊꯦꯡꯉꯕꯁꯤ ꯐꯥꯎꯕꯗ?" ꯂꯣꯌꯥ ꯊꯋꯥ ꯏꯁꯥ ꯁꯥꯗꯅ ꯆꯥꯛ ꯑꯗꯨ ꯇꯣꯠꯂꯤ, ꯑꯗꯨꯒ, "ꯀꯥꯏ ꯊꯦꯡꯉꯤꯕ ꯍꯧꯖꯤꯛꯐꯥꯎ? ꯃꯤ ꯆꯥꯛ ꯐꯥꯎꯕ ꯊꯣꯡꯅꯔꯝꯈꯤꯔꯣꯏ꯫" "ꯀꯔꯤ? ꯍꯧꯖꯤꯛ ꯄꯨꯡ ꯀꯌꯥ ꯇꯥꯔꯦ? ꯀꯔꯤꯒꯤꯅꯣ ꯅꯪꯅ ꯅꯨꯡꯗꯥꯡ ꯍꯦꯛ ꯇꯥꯕꯒ ꯍꯦꯛ ꯍꯦꯛ ꯃꯥꯡꯉꯤꯁꯤꯕꯣ? ꯀꯗꯥꯏꯗ ꯆꯠꯀꯦ ꯍꯥ? ꯈꯨꯝꯃꯨꯅꯤ ꯁꯦꯡꯅ꯫" ꯇꯝꯐꯥ ꯃꯆꯥꯒꯤ ꯃꯅꯥꯛꯇ ꯂꯥ ꯃꯆꯦꯠ ꯑꯃꯅ ꯌꯣꯝꯂꯤꯕ ꯕꯣꯔꯥ ꯑꯗꯨ ꯎꯔꯛꯏ꯫ ꯇꯝꯐꯥ ꯆꯪꯁꯤꯟꯗꯨꯅ ꯕꯣꯔꯥ ꯑꯗꯨ ꯌꯦꯡꯉꯤ, ꯑꯗꯨꯒ, "ꯁꯤꯅ ꯀꯗꯥꯏꯗꯒꯤ?" ꯂꯣꯌꯥ ꯃꯃꯥꯒꯤ ꯃꯇꯧ ꯑꯗꯨꯗ ꯅꯣꯛꯅꯤꯡꯕ ꯑꯃꯁꯨ ꯐꯥꯎꯔꯛꯏ꯫ ꯃꯆꯥ ꯄꯥꯈꯪ ꯐꯥꯔꯕ ꯑꯃꯗ ꯑꯉꯥꯡ ꯃꯆꯥ ꯑꯃ ꯁꯦꯟꯅꯕꯒꯨꯝꯅ ꯇꯧꯈꯠꯂꯛꯄ ꯃꯇꯧ ꯑꯗꯨꯗ, "ꯀꯩꯅꯣ ꯏꯃꯥ ꯏꯕꯦꯝꯃ, ꯕꯣꯔꯥꯁꯤꯃꯨꯛ ꯍꯪꯉꯛꯏꯁꯤꯕꯣ?" "ꯍꯥꯏꯌꯣ, ꯕꯣꯔꯥꯁꯦ ꯀꯗꯥꯏꯗꯒꯤꯅꯣ?" "ꯍꯣ, ꯏꯅꯦ ꯃꯦꯝꯆꯥꯈꯣꯏꯗꯒꯤ꯫" "ꯏꯁ, ꯀꯔꯤ? ꯃꯦꯝꯆꯥꯈꯣꯏꯗꯒꯤ? ꯃꯤꯅ ꯉꯥꯡꯅꯕꯗꯣ ꯆꯨꯝꯃꯦꯗꯅ?" ꯂꯣꯌꯥ ꯆꯥꯛ ꯑꯗꯨ ꯆꯥꯛꯈꯣꯝ ꯑꯃ ꯍꯨꯞꯄꯤ, ꯑꯗꯨꯒ, "ꯀꯩ ꯍꯥꯏꯅꯩꯕ?" "ꯃꯤꯅ ꯂꯣꯌꯥꯗꯣ ꯌꯨ ꯊꯛꯂꯕ꯭ꯔꯥ? ꯃꯦꯝꯆꯥꯈꯣꯏꯒꯤ ꯚꯦꯟꯗꯔꯗ ꯑꯗꯨꯝ ꯂꯩ ꯍꯥꯏꯔꯤꯕꯁꯤꯗꯤ ꯆꯨꯝꯃꯦꯗꯅ?" "ꯍꯥꯏꯌꯨ ꯁꯦꯡꯅ, ꯅꯪ ꯌꯨ ꯊꯛꯑꯕꯣ?" "ꯀꯗꯥꯏꯗꯩꯅꯣꯗ ꯏꯃꯥ, ꯑꯣꯟꯊꯣꯛ ꯑꯣꯟꯊꯣꯛꯄ꯫" "ꯀꯗꯥꯏ? ꯌꯦꯡꯒꯦ꯫ ꯍꯥ, ꯀꯥꯝꯃꯛꯎꯁꯦ꯫ ꯁꯦ ꯀꯥꯝꯃꯛꯑꯣ꯫" "ꯍꯥ, ꯌꯥꯔꯕ? ꯁꯤ ꯅꯝꯕ꯭ꯔꯥ? ꯀꯥꯏꯗ ꯌꯨꯅꯣꯃꯤ? ꯃꯤꯅ ꯆꯪꯉꯦ ꯍꯥꯏꯕꯗꯨꯕꯨꯗꯤ ꯆꯨꯝꯃꯤ, ꯑꯗꯨꯒ ꯌꯨ ꯀꯥꯏꯅ꯫ ꯌꯨ ꯊꯛꯄꯁꯨ ꯅꯠꯇꯅ ꯀꯩꯗꯧ ꯆꯪꯉꯤꯕ ꯅꯪꯗꯤ?" ꯂꯣꯌꯥ ꯕꯣꯔꯥꯗꯨ ꯊꯥꯡꯀꯠꯂꯤ, ꯑꯗꯨꯒ, "ꯇꯨ, ꯇꯨ, ꯁꯤ ꯎꯔꯕ? ꯁꯤ ꯆꯥꯕ ꯆꯪꯉꯤꯕ꯫ ꯅꯪ ꯌꯨ ꯌꯣꯟꯕꯤ ꯃꯃꯥ ꯃꯆꯥꯗꯨꯒꯤ ꯃꯅꯥꯛꯇ ꯅꯠꯇ꯭ꯔꯒꯗꯤ ꯕꯣꯔꯥ ꯆꯥꯅꯤꯡꯉꯥꯏ ꯑꯃꯠꯇ ꯂꯩꯇ꯭ꯔꯕꯅꯤ꯫" "ꯑꯣ, ꯂꯩꯇ꯭ꯔꯦ, ꯂꯩꯇ꯭ꯔꯦ꯫ ꯏꯅꯦ ꯃꯦꯝꯆꯥꯒꯤ ꯃꯌꯥꯡꯇꯣꯟ ꯕꯣꯔꯥꯁꯦ ꯍꯥꯎꯖꯈ꯭ꯔꯦ ꯑꯩꯗꯤ꯫ ꯏꯃꯥꯅ ꯍꯧꯕꯗꯒꯤꯁꯨ ꯍꯦꯟꯅ ꯍꯥꯎꯏ꯫" "ꯍꯩꯃꯥ, ꯍꯩꯃꯥ, ꯌꯦꯡꯉꯨꯅꯦꯍꯦ ꯃꯁꯦ, ꯀꯌꯥꯗꯅꯣꯅꯦ?" "ꯏꯃꯥ, ꯆꯠꯂꯣ꯫ ꯆꯥꯛꯁꯦ ꯑꯝꯇ ꯅꯦꯅꯥ ꯇꯥꯅ ꯆꯥꯒꯦ꯫ ꯀꯣꯟꯅ ꯉꯥꯡꯅꯔꯁꯤ꯫" ꯄꯥꯕꯁꯨ ꯇꯥꯔꯒ ꯑꯃꯨꯛ, "ꯀꯔꯤ? ꯅꯪ ꯅꯄꯥꯕꯨꯗꯤ ꯀꯤꯕ꯭ꯔꯥ ꯍꯥ? ꯈꯪꯅꯤ ꯅꯪ꯫ ꯅꯄꯥꯗ ꯍꯥꯏꯗꯣꯛꯀꯦ꯫ ꯅꯄꯥ ꯐꯥꯎꯕ ꯆꯪꯗꯕ ꯃꯐꯝ ꯑꯗꯨꯗ ꯅꯪꯅ ꯅꯨꯡꯇꯤꯒꯤ ꯆꯪꯉꯤꯕ ꯅꯠꯇ꯭ꯔꯣ?" ꯂꯣꯌꯥ ꯁꯥꯎꯔꯝꯗꯕꯗꯒꯤ ꯁꯥꯎꯅꯤꯡꯈꯠꯂꯛꯏ꯫ ꯉꯁꯥꯏꯗꯒꯤ ꯑꯁꯥꯎꯕꯗꯨ ꯂꯣꯠꯁꯤꯟꯗꯨꯅ ꯊꯝꯂꯤꯕꯅꯤ꯫ ꯂꯥꯛꯄꯅ ꯇꯧꯔꯤꯕ ꯃꯌꯥꯝ ꯑꯗꯨ ꯈꯜꯂꯨꯗꯨꯅ ꯂꯣꯌꯥ ꯁꯥꯎꯔꯞꯅ, "ꯑꯁ, ꯏꯃꯥꯁꯤꯗꯤ ꯆꯥꯛ ꯉꯥꯛꯇ ꯆꯥꯒꯦ ꯍꯥꯏꯔꯒ꯫ ꯐꯩ ꯐꯩ ꯅꯪ, ꯑꯩꯅ ꯀꯩꯗꯧꯔꯒꯦ ꯌꯦꯡꯉꯨ ꯅꯪ꯫" ꯇꯝꯐꯥ ꯉꯥꯡ ꯉꯥꯡꯗꯨꯅ ꯆꯪꯈꯤ꯫ ꯂꯣꯌꯥꯁꯨ ꯆꯥꯛ ꯑꯗꯨ ꯃꯈꯥ ꯇꯥꯅ ꯆꯥꯊꯕ ꯌꯥꯗ꯭ꯔꯗꯨꯅ ꯃꯥꯒꯤ ꯀꯥꯗ ꯑꯣꯏꯅ ꯑꯗꯨꯝ ꯂꯥꯛꯏ꯫ ꯅꯨꯔꯩ ꯃꯃꯥꯗ ꯇꯞꯅ, "ꯏꯃꯥ, ꯕꯣꯔꯥ ꯑꯝꯇ ꯂꯩꯇ꯭ꯔꯕꯣ?" "ꯀꯩꯗꯧꯔꯦ? ꯈꯔꯗꯤ ꯂꯩꯌꯦ꯫" "ꯏꯟꯖꯥꯡ ꯊꯣꯡꯗꯦ꯫" "ꯀꯔꯤꯒꯤ? ꯅꯪꯕꯨ ꯏꯔꯣꯜꯂꯦ ꯍꯥꯏꯕꯗꯥꯏꯅꯦ?" "ꯂꯣꯟꯗꯦ꯫ ꯇꯥ ꯂꯣꯌꯥꯒꯤ ꯃꯥꯡꯗ ꯏꯀꯥꯏꯗꯨꯅ ꯍꯥꯏꯕꯅꯤ꯫" "ꯏꯍꯦ, ꯑꯗꯨꯗꯤ ꯀꯃꯥꯏꯅ ꯇꯧꯅꯤ? ꯅꯅꯥꯎꯗꯤ ꯃꯍꯤ ꯌꯥꯎꯗ꯭ꯔꯗꯤ ꯆꯥꯕꯁꯨ ꯌꯥꯔꯣꯏ꯫" ꯅꯨꯔꯩ ꯆꯥꯛꯇꯨ ꯊꯤꯅ ꯊꯤꯅ, "ꯏꯁꯤꯡ ꯈꯔꯒ ꯕꯣꯔꯥꯁꯤꯒ ꯄꯤꯖꯔꯣ꯫" ꯃꯦꯝꯆꯥꯁꯨ ꯎꯄꯥꯏ ꯂꯩꯇ ꯏꯁꯤꯡ ꯈꯔꯗꯨꯒ ꯃꯆꯤꯗ ꯊꯨꯝ ꯈꯔꯒ ꯆꯥꯛꯇꯨꯒ ꯄꯨꯔꯒ ꯂꯥꯛꯏ꯫ ꯃꯦꯝꯆꯥ ꯍꯤꯞꯇꯨꯅ ꯂꯩꯔꯤꯕ ꯃꯆꯥꯕꯨ ꯁꯧꯒꯠꯄꯤ, ꯑꯗꯨꯒ, "ꯉꯥꯟꯕ, ꯍꯧꯒꯠꯁꯤꯁꯦ, ꯆꯥꯛ ꯆꯥꯔꯁꯤꯁꯦ꯫" ꯉꯥꯟꯕ ꯆꯥꯛ ꯍꯥꯏꯕꯗꯨꯗ ꯍꯔꯥꯎꯖꯩ꯫ ꯃꯦꯝꯆꯥ ꯏꯁꯤꯡ ꯈꯔꯒ ꯊꯨꯝꯒ ꯇꯣꯠꯂꯛꯏ, ꯕꯣꯔꯥ ꯃꯆꯦꯠ ꯑꯃꯒ ꯌꯣꯝꯗꯨꯅ ꯃꯆꯥꯗ ꯏꯜꯂꯛꯏ꯫ ꯉꯥꯟꯕ ꯃꯥꯁꯨ ꯀꯩꯁꯨ ꯍꯥꯏꯗꯦ, ꯏꯃꯨꯡ ꯑꯁꯤꯒꯤ ꯐꯤꯕꯝ ꯈꯔꯗꯤ ꯈꯪꯂꯤ ꯃꯥꯁꯨ꯫ ꯃꯦꯝꯆꯥ ꯃꯆꯥꯗ ꯅꯥꯜꯂꯗꯨꯅ, "ꯆꯥꯔꯣ, ꯆꯥꯔꯣ, ꯍꯌꯦꯡꯗꯤꯅꯦ ꯑꯍꯥꯎꯕ ꯊꯣꯡꯒꯦ, ꯅꯆꯦꯅ ꯀꯔꯤꯃꯠꯇ ꯊꯣꯡꯂꯝꯗ꯭ꯔꯦ꯫" ꯉꯥꯟꯕ ꯆꯥꯛ ꯑꯗꯨ ꯑꯃꯔꯛ ꯑꯅꯤꯔꯛ ꯌꯣꯠꯂꯒ ꯂꯣꯛ ꯀꯟꯅ ꯈꯨꯔꯛꯏ꯫ ꯃꯦꯝꯆꯥ ꯄꯥꯈꯠꯅ, "ꯏꯆꯥ ꯀꯩꯗꯧꯔꯦ? ꯍꯥꯏ, ꯅꯨꯔꯩ, ꯅꯪꯕꯨ ꯑꯝꯇ ꯂꯥꯎꯅꯦꯍꯦ, ꯅꯅꯥꯎꯁꯤ ꯀꯩꯅꯣꯝꯃ ꯇꯧꯈ꯭ꯔꯦꯅꯦꯍꯦ꯫" ꯅꯨꯔꯩ ꯄꯥꯈꯠꯅ ꯆꯦꯜꯂꯛꯏ꯫ "ꯏꯃꯥ, ꯉꯥꯟꯕ ꯀꯩꯗꯧꯔꯦ ꯍꯥꯏꯕꯅꯣ?" ꯉꯥꯟꯕ ꯂꯣꯛ ꯀꯟꯅ ꯈꯨꯔꯤ꯫ ꯃꯦꯝꯆꯥ ꯄꯥꯈꯠꯅ, "ꯍꯩ, ꯅꯪꯒꯟꯁꯦ ꯑꯝꯇ ꯅꯥꯜꯂꯛꯎꯁꯦ꯫" ꯃꯃꯥ ꯃꯆꯥ ꯆꯪꯗꯨꯅ ꯍꯣꯠꯅꯩ꯫ ꯉꯥꯟꯕ ꯐꯕ ꯀꯧꯕ ꯂꯩꯇꯦ꯫ ꯃꯦꯝꯆꯥ ꯃꯃꯤꯠ ꯏꯔꯥ ꯆꯦꯟꯅ ꯏꯁꯤꯡ ꯈꯔ ꯏꯜꯂꯛꯏ꯫ "ꯁꯦ, ꯁꯦ, ꯏꯁꯤꯡ ꯈꯔ ꯊꯛꯁꯤꯁꯦ꯫" ꯉꯥꯟꯕ ꯏꯁꯤꯡ ꯈꯔ ꯊꯛꯄꯗꯨꯅ ꯈꯔ ꯈꯔ ꯐꯔꯛꯂꯤ꯫ ꯅꯨꯔꯩꯅ ꯃꯃꯥꯗ, "ꯏꯃꯥ, ꯅꯪ ꯀꯌꯥꯝ ꯏꯜꯂꯨꯔꯒꯦ? ꯃꯥꯗꯤ ꯌꯥꯝ ꯏꯟꯕ ꯌꯥꯗꯕꯅꯤ꯫" ꯃꯦꯝꯆꯥꯅ ꯃꯆꯥ ꯑꯣꯏꯔꯒꯁꯨ ꯃꯆꯥꯒꯤ ꯁꯦꯕꯥꯗꯤ ꯅꯨꯔꯩꯅ ꯑꯌꯥꯝꯕ ꯇꯧꯕꯅꯤ꯫ ꯃꯥ ꯃꯆꯥꯒꯤ ꯆꯥꯡ ꯄꯨꯕ ꯉꯝꯖꯗꯦ꯫ "ꯈꯪꯗꯦꯅꯦ ꯏꯃꯥꯕꯨ, ꯀꯌꯥꯝ ꯏꯜꯂꯨꯔꯕꯅꯣ?" ꯅꯨꯔꯩ ꯃꯃꯥꯗꯒꯤ ꯆꯥꯛ ꯑꯗꯨ ꯂꯧꯗꯨꯅ, "ꯀꯗꯥꯏ, ꯑꯩ ꯏꯜꯂꯒꯦ꯫" ꯅꯨꯔꯩꯅ ꯆꯥꯛꯇꯨ ꯏꯜꯂꯛꯏ꯫ ꯉꯥꯟꯕ ꯃꯆꯦꯅ ꯏꯟꯕꯗꯨꯗ ꯀꯌꯥ ꯍꯥꯎꯅ ꯆꯥꯖꯔꯦ꯫ ꯃꯦꯝꯆꯥ ꯃꯆꯥ ꯑꯅꯤꯒꯤ ꯃꯇꯧ ꯑꯗꯨ ꯎꯕꯗ ꯀꯞꯅꯤꯡꯂꯛꯏ꯫ ꯇꯧꯅꯔꯤꯕ ꯃꯌꯥꯝ ꯑꯗꯨꯒ ꯃꯦꯝꯆꯥ ꯇꯞꯅ, "ꯏꯃꯥꯁꯦ ꯏꯆꯥꯁꯤꯡꯒꯤ ꯏꯟꯁꯥꯡ ꯐꯥꯎꯕ ꯊꯣꯡꯂꯒ ꯄꯤꯖꯕ ꯉꯝꯗꯦ꯫ ꯀꯌꯥꯗ ꯇꯣꯟꯈ꯭ꯔꯕ ꯃꯃꯥꯅꯣ꯫ ꯏꯆꯥ ꯉꯥꯟꯕꯕꯨꯁꯨ ꯁꯤꯒꯤ ꯐꯤꯕꯝ ꯑꯁꯤ ꯌꯧꯈꯤꯕꯅꯤ꯫ ꯍꯦ ꯏꯁꯣꯔ, ꯅꯪꯒꯤ ꯂꯤꯂꯥꯁꯤꯕꯨ ꯀꯌꯥꯝ ꯋꯥꯠꯂꯤꯕꯒꯦ? ꯀꯨꯝꯍꯩ ꯑꯁꯤꯕꯨ ꯅꯪꯅ ꯄꯥꯝꯖꯅ ꯁꯥꯟꯅꯕ ꯍꯥꯏꯕꯗꯨ ꯑꯣꯏꯔꯤꯕ꯭ꯔꯥ?" ꯃꯦꯝꯆꯥ ꯀꯞꯂꯛꯏ꯫ ꯅꯨꯔꯩꯁꯨ ꯀꯞꯅꯤꯡꯕꯗꯨ ꯈꯪꯖꯤꯜꯂꯗꯨꯅ, "ꯏꯃꯥ, ꯑꯗꯨꯃꯥꯏꯅ ꯑꯉꯥꯡ ꯃꯃꯥꯡꯗ ꯇꯧꯔꯕꯗꯤ ꯑꯉꯥꯡꯁꯤꯅ ꯀꯔꯤ ꯈꯟꯒꯅꯤ?" ꯃꯦꯝꯆꯥ ꯐꯤꯖꯤꯗꯨꯅ ꯃꯄꯤꯗꯨ ꯇꯩꯊꯣꯛꯏ꯫ ꯊꯧꯅꯥ ꯂꯩꯅ, "ꯀꯞꯇꯦ, ꯏꯃꯥ ꯀꯞꯇꯦ, ꯏꯃꯥ ꯀꯩꯁꯨ ꯇꯧꯗꯦ꯫ ꯆꯥꯔꯣ, ꯆꯥꯔꯣ, ꯏꯃꯥꯒꯤ ꯉꯥꯟꯕ꯫ ꯏꯆꯥꯁꯤꯃꯇꯪ ꯀꯔꯤꯁꯨ ꯇꯧꯔꯝꯗ꯭ꯔꯕꯗꯤ ꯏꯃꯥꯒꯤ ꯑꯋꯥꯠꯄ ꯍꯥꯏꯕꯗꯣ ꯂꯩꯔꯝꯂꯣꯏꯗꯕꯅꯤ꯫ ꯏꯅꯥꯎꯕꯨ ꯀꯩꯁꯨ ꯇꯧꯗꯦꯀꯣ? ꯀꯣꯅꯦ, ꯁꯣꯏꯗꯅ ꯐꯔꯛꯀꯅꯤꯗ꯫ ꯏꯆꯦꯅ ꯏꯅꯥꯎ ꯂꯥꯌꯦꯡꯅꯕ ꯁꯦꯜ ꯃꯌꯥꯝ ꯑꯃ ꯇꯨꯡꯁꯤꯜꯂꯤ꯫ ꯉꯥꯟꯕ ꯃꯆꯦꯒꯤ ꯋꯥꯍꯩ ꯑꯗꯨꯗ ꯈꯔꯗꯤ ꯅꯨꯡꯉꯥꯏꯖꯔꯕ꯭ꯔꯥ ꯈꯪꯗꯦ ꯅꯣꯛꯂꯛꯏ꯫ ꯉꯥꯟꯕ ꯆꯥꯛ ꯑꯗꯨ ꯑꯣꯛꯂꯗꯨꯅ, "ꯏꯆꯦ, ꯑꯣꯛꯑꯦ꯫" "ꯍꯥ, ꯑꯣꯛꯑꯦ ꯍꯥꯏꯕ꯭ꯔꯣ?" "ꯎꯝ꯫" "ꯐꯔꯦ, ꯐꯔꯦ꯫ ꯑꯗꯨꯗꯤ ꯉꯥꯏꯍꯥꯛ ꯍꯤꯞꯄꯝꯃꯨꯀꯣ, ꯏꯆꯦꯈꯣꯏ ꯆꯥꯛ ꯆꯥꯔꯨꯈꯤꯒꯦ꯫" ꯅꯨꯔꯩ ꯃꯅꯥꯎꯕꯨ ꯃꯐꯝ ꯆꯥꯅ ꯁꯨꯝꯂꯝꯗꯨꯅ ꯆꯥꯛꯈꯨꯝꯗ ꯆꯪꯂꯛꯏ꯫ ꯃꯃꯥ ꯃꯆꯥ ꯑꯅꯤꯗꯨ ꯋꯥ ꯑꯝꯇ ꯉꯥꯡꯅꯗꯦ꯫ ꯆꯥꯛ ꯍꯥꯎꯇꯕ ꯐꯔꯥ ꯐꯔꯥ ꯂꯥꯎꯕ ꯑꯗꯨꯒ ꯊꯨꯝ ꯈꯔꯒ ꯇꯣꯠꯇꯨꯅ ꯕꯣꯔꯥ ꯑꯃ ꯑꯅꯤꯗꯨꯒ ꯆꯥꯔꯛꯏ꯫ ꯃꯦꯝꯆꯥꯅ ꯃꯆꯥꯗ, "ꯉꯁꯤꯗꯤ ꯄꯥꯡ ꯁꯥꯟꯅꯅꯕ ꯆꯥꯕ ꯍꯥꯏꯕꯗꯨꯅꯤ꯫" ꯅꯨꯔꯩ ꯀꯩꯁꯨ ꯈꯨꯝꯗꯦ꯫ ꯅꯨꯔꯩ ꯉꯥꯏꯍꯥꯛ ꯂꯩꯔꯒ ꯃꯄꯤꯗꯨ ꯇꯞꯅ ꯁꯤꯟꯊꯔꯛꯏ꯫ ꯃꯦꯝꯆꯥ ꯃꯆꯥꯒꯤ ꯃꯄꯤꯗꯨ ꯎꯔꯛꯏ꯫ "ꯍꯩꯃꯥ, ꯅꯨꯔꯩ, ꯅꯪꯕꯨ ꯀꯞꯂꯕ꯭ꯔꯣ? ꯀꯔꯤꯒꯤ ꯀꯞꯂꯤꯕꯅꯣ? ꯏꯃꯥ ꯍꯌꯦꯡ ꯉꯥ ꯊꯣꯡꯒꯦ꯫ ꯏꯃꯥ ꯉꯟꯅ ꯏꯟꯁꯥꯡ ꯂꯩꯇꯦ ꯍꯥꯏꯕꯗꯣ ꯎꯍꯧꯗ꯭ꯔꯦ꯫" ꯃꯦꯝꯆꯥ ꯃꯥꯗꯤ ꯃꯆꯥꯅ ꯀꯞꯂꯤꯕꯗꯣ ꯑꯇꯣꯞꯄ ꯋꯥꯈꯜ ꯑꯃꯒꯤ ꯃꯥꯜꯂꯤ꯫ ꯅꯨꯔꯩ ꯃꯥꯗꯤ ꯑꯗꯨ ꯅꯠꯇꯦ꯫ ꯊꯣꯛꯈ꯭ꯔꯤꯕ ꯊꯧꯗꯣꯛ, ꯃꯤꯅ ꯃꯉꯣꯟꯗ ꯌꯦꯡꯂꯤꯕ ꯃꯤꯠꯌꯦꯡ ꯃꯗꯨ ꯈꯜꯂꯨꯕꯗ ꯃꯊꯃꯣꯏ ꯑꯗꯨ ꯄꯨꯕ ꯉꯝꯖꯔꯛꯇꯦ꯫ ꯅꯨꯔꯩ ꯇꯞꯅ, "ꯏꯃꯥ, ꯑꯩꯈꯣꯏꯒꯤ ꯌꯨ ꯌꯣꯟꯕꯁꯤ ꯇꯣꯛꯑꯁꯤꯕ?" ꯃꯦꯝꯆꯥ ꯆꯥꯔꯝꯕ ꯆꯥꯛ ꯑꯗꯨ ꯈꯪꯂꯦꯞ ꯂꯦꯞꯄꯤ, ꯑꯗꯨꯒ, "ꯏꯃꯥꯅꯁꯨ ꯀꯌꯥꯔꯛ ꯍꯟꯅ ꯈꯟꯈ꯭ꯔꯕꯅꯤ, ꯑꯗꯨꯕꯨ ꯃꯁꯤ ꯅꯠꯇ꯭ꯔꯒꯗꯤ ꯀꯔꯤ ꯇꯧꯔꯨꯅꯤ? ꯏꯃꯥꯅ ꯃꯤꯗꯧꯅ ꯀꯟꯗꯅ ꯃꯤꯒꯤ ꯊꯕꯛ ꯁꯨꯕꯁꯨ ꯉꯝꯗꯦ꯫ ꯊꯕꯛ ꯈꯔ ꯍꯦꯛ ꯁꯨꯔꯒ ꯁꯣꯔ ꯍꯣꯟꯕ ꯐꯥꯎꯕ ꯉꯝꯗꯦ꯫ ꯏꯃꯥꯕꯨ ꯀꯔꯤ ꯇꯧꯔꯒ ꯅꯈꯣꯏꯕꯨ ꯊꯥꯛꯀꯗꯕꯅꯣ ꯈꯪꯗ꯭ꯔꯦ꯫" ꯃꯦꯝꯆꯥ ꯃꯥꯁꯨ ꯉꯁꯥꯏ ꯃꯈꯩ ꯊꯤꯡꯗꯨꯅ ꯂꯩꯔꯝꯕ ꯃꯄꯤ ꯑꯗꯣ ꯑꯇꯠ ꯑꯈꯝ ꯂꯩꯇꯅ ꯁꯤꯟꯊꯔꯛꯏ꯫ "ꯏꯃꯥ, ꯑꯩ ꯑꯣꯏꯅ ꯆꯠꯂꯒꯦ꯫ ꯃꯅꯤꯡꯒꯤ ꯏꯟꯗꯣꯝꯆꯥ ꯈꯣꯝꯗꯣꯟꯕꯤꯈꯣꯏꯁꯨ ꯆꯦꯛꯀꯣꯟꯗ ꯆꯠꯂꯦ꯫ ꯑꯩꯁꯨ ꯃꯈꯣꯏꯒꯤ ꯃꯇꯨꯡ ꯏꯟꯅꯗꯨꯅ ꯆꯠꯂꯒꯦ꯫" ꯃꯦꯝꯆꯥ ꯀꯞꯇꯨꯅ, "ꯏꯆꯥꯅ ꯆꯦꯛꯀꯣꯟꯗ ꯆꯠꯂꯒ ꯁꯦꯜ ꯇꯥꯜꯂꯒ ꯏꯃꯥꯅ ꯀꯔꯝꯅ ꯆꯥꯒꯅꯤ?" ꯅꯨꯔꯩ ꯅꯣꯛꯐꯦꯠ ꯑꯃꯨꯛ ꯇꯧꯅ, "ꯏꯃꯥ, ꯑꯗꯨꯒꯤꯗꯤ ꯑꯝꯇ ꯈꯜꯂꯨꯅꯨꯁꯦ꯫ ꯇꯉꯥꯏ ꯐꯗꯅ ꯇꯧꯅꯕ ꯉꯥꯛꯇꯅꯤ꯫ ꯃꯆꯥꯅ ꯃꯃꯥ ꯃꯄꯥꯕꯨ ꯊꯕꯛ ꯁꯨꯗꯨꯅ ꯊꯥꯛꯄ ꯌꯥꯗꯦ ꯍꯥꯏꯕ ꯂꯩꯕ꯭ꯔꯅꯦ? ꯑꯗꯨꯒꯤꯁꯨ ꯃꯊꯛꯇ ꯏꯃꯥꯁꯨ ꯉꯥꯟꯕꯒꯤꯁꯨꯅꯦ꯫" "ꯏꯃꯥ ꯃꯗꯨ ꯌꯥꯕ ꯉꯝꯗꯦ꯫ ꯃꯗꯨ ꯇꯧꯅꯨ꯫" ꯅꯨꯔꯩ ꯑꯃꯨꯛ ꯀꯞꯂꯛꯏ, ꯑꯗꯨꯒ ꯌꯥꯝꯅ ꯋꯥꯅ, "ꯏꯃꯥ, ꯃꯁꯤ ꯅꯠꯇ꯭ꯔꯕꯗꯤ ꯑꯩꯈꯣꯏꯒꯤ ꯂꯝꯕꯤ ꯂꯩꯇꯦ꯫ ꯃꯤꯅ ꯑꯩꯉꯣꯟꯗ ꯌꯦꯡꯂꯤꯕ ꯃꯤꯠꯌꯦꯡ ꯑꯁꯦ ꯅꯆꯥ ꯈꯥꯡꯕ ꯉꯝꯗꯦ, ꯏꯃꯥ꯫" ꯃꯦꯝꯆꯥꯁꯨ ꯀꯞꯂꯛꯏ꯫ ꯃꯁꯤ ꯄꯨꯝꯕ ꯅꯃꯥ ꯑꯩꯅ ꯊꯣꯛꯍꯟꯕ ꯉꯥꯛꯇꯅꯤ꯫ ꯑꯩꯒꯤ ꯂꯥꯏꯕꯛ ꯑꯁꯦ ꯀꯔꯤꯅꯣ ꯏꯃꯥꯁꯨ ꯈꯪꯗ꯭ꯔꯦ꯫" ꯃꯃꯥ ꯃꯆꯥ ꯑꯅꯤꯗꯨ ꯌꯥꯝꯅ ꯇꯥꯡꯅ ꯊꯣꯡꯂꯤꯕ ꯆꯥꯛ ꯑꯗꯨ ꯑꯝꯇ ꯆꯥꯅꯗ꯭ꯔꯦ꯫ ꯆꯥꯛꯃꯥꯡ ꯑꯗꯨꯗ ꯍꯤꯛ ꯍꯤꯛ ꯀꯞꯅꯔꯛꯏ꯫ ꯃꯦꯝꯆꯥ ꯀꯞꯄꯗꯨ ꯇꯣꯛꯂꯒ, "ꯋꯥꯔꯕꯁꯨ ꯋꯥꯅ ꯍꯟꯗꯛꯇꯤ ꯊꯥ ꯑꯃ ꯑꯅꯤꯁꯤꯗꯤ ꯐꯝꯂꯁꯤ꯫ ꯑꯗꯨꯒꯅꯦ, ꯑꯌꯨꯛꯁꯨ ꯇꯟ ꯈꯔꯁꯨ ꯍꯧꯔꯁꯤ꯫ ꯁꯦꯜ ꯑꯉꯝꯕ ꯇꯥꯟꯁꯤꯟꯗꯨꯅ ꯐꯤꯁꯥꯀꯣꯜꯂ ꯀꯔꯤꯅꯣ ꯑꯃ ꯂꯩꯔꯁꯤ꯫ ꯃꯗꯨꯗ ꯇꯦꯛ ꯇꯦꯛ ꯐꯤ ꯁꯥꯔꯒ, ꯃꯗꯨ ꯑꯣꯏꯔꯕꯗꯤ ꯏꯃꯥꯁꯨ ꯉꯝꯕ ꯌꯥꯏ꯫" ꯅꯨꯔꯩꯃꯥꯁꯨ ꯋꯥꯈꯜ ꯑꯃ ꯂꯥꯛꯄꯒꯨꯝꯅ ꯀꯞꯄꯗꯨ ꯇꯣꯛꯇꯨꯅ, "ꯏꯃꯥ, ꯑꯗꯨꯅ ꯐꯔꯗ꯭ꯔꯥ?" "ꯃꯁꯤꯅ ꯐꯔꯅꯤ꯫ ꯏꯃꯥꯒꯤ ꯃꯤꯠꯃꯥꯡꯗ ꯂꯩꯅ ꯂꯩꯅ, ꯎꯅ ꯎꯅ ꯊꯣꯛꯂꯤꯕ ꯇꯧꯔꯤꯕ ꯃꯌꯥꯝ ꯑꯁꯤꯅꯤ꯫ ꯏꯆꯥꯕꯨ ꯏꯃꯥꯅ ꯂꯥꯞꯅ ꯊꯥꯗꯣꯛꯅꯤꯡꯗꯦ꯫ ꯏꯃꯥꯒꯤꯗꯤ ꯏꯆꯥ ꯈꯛꯇ ꯉꯥꯏꯔꯦ꯫ ꯏꯃꯥ, ꯏꯆꯥ ꯑꯃꯨꯛ ꯁꯣꯏꯕ ꯌꯥꯗꯦ꯫" ꯃꯃꯥ ꯃꯆꯥ ꯑꯅꯤꯗꯣ ꯑꯗꯨꯝꯅ ꯀꯞꯇꯨꯅ ꯂꯩꯊꯣꯛꯄ ꯌꯥꯕ ꯅꯠꯇꯦ꯫ ꯅꯣꯡꯉꯥꯟꯗ꯭ꯔꯤꯉꯩꯗ ꯍꯧꯒꯠꯇꯨꯅ ꯊꯕꯛ ꯑꯃꯨꯛ ꯇꯧꯒꯗꯧꯔꯤꯕꯅꯤ꯫ ꯑꯅꯤꯗꯣ ꯃꯥꯒꯤ ꯃꯥꯒꯤ ꯀꯥꯗ ꯆꯪꯂꯛꯇꯨꯅ ꯇꯨꯝꯅꯈ꯭ꯔꯦ꯫ ꯅꯨꯔꯩꯃꯥꯗꯤ ꯋꯥꯔꯤꯕꯗꯨꯒꯤ ꯃꯊꯛꯇ ꯂꯨꯌꯥꯒꯤ ꯃꯥꯡꯗ ꯇꯧꯈ꯭ꯔꯤꯕ ꯑꯗꯨ ꯈꯜꯂꯨ ꯈꯜꯂꯨꯔꯒ ꯏꯀꯥꯏꯖꯔꯛꯏ꯫ ꯍꯧꯖ ꯍꯧꯖ ꯈꯨꯗꯤꯡꯗ ꯃꯥꯕꯨ ꯃꯃꯜ ꯀꯔꯤꯁꯨ ꯂꯩꯇꯕ ꯄꯣꯠ ꯑꯃꯒꯨꯝꯅ ꯍꯨꯟ ꯍꯨꯟꯗꯨꯅ ꯉꯥꯡꯂꯤꯕꯗꯨ ꯈꯜꯂꯨꯕꯗ ꯃꯃꯤꯠꯇꯒꯤ ꯃꯄꯤꯁꯨ ꯇꯞꯅ ꯁꯤꯟꯊꯔꯛꯏ꯫ ꯅꯨꯔꯩ ꯇꯨꯝꯕ ꯌꯥꯗ꯭ꯔꯗꯨꯅ ꯉꯥꯏꯍꯥꯛꯇꯤ ꯂꯩ꯫ ꯑꯗꯨꯕꯨ ꯀꯌꯥꯝ ꯀꯨꯏꯅ ꯇꯨꯝꯗꯅ ꯂꯩꯕ ꯉꯝꯒꯅꯤ? ꯅꯨꯃꯤꯠ ꯍꯦꯛ ꯊꯣꯛꯂꯛꯄꯗꯒꯤ ꯅꯨꯃꯤꯠꯅ ꯃꯌꯨꯝ ꯆꯪꯗ꯭ꯔꯤꯕ ꯐꯥꯎꯕ ꯃꯁꯥ ꯑꯗꯨ ꯄꯨꯡꯇꯦꯛ ꯇꯦꯛꯄ ꯃꯈꯩꯅꯤ ꯇꯧꯔꯨꯔꯤꯕꯗꯨ꯫ ꯃꯦꯝꯆꯥ ꯉꯟꯅ ꯍꯧꯒꯠꯇꯨꯅ ꯏꯃꯨꯡꯒꯤ ꯊꯕꯛ ꯂꯣꯏꯁꯤꯜꯂꯛꯏ꯫ ꯅꯨꯔꯩꯃꯥꯗꯤ ꯍꯧꯒꯠꯇ꯭ꯔꯤ꯫ ꯃꯦꯝꯆꯥ ꯃꯆꯥꯒꯤ ꯃꯅꯥꯛꯇ ꯆꯪꯂꯛꯇꯨꯅ ꯀꯥꯡꯈꯜ ꯑꯗꯨ ꯌꯦꯞꯈꯠ ꯌꯦꯞꯈꯠꯇꯨꯅ, "ꯅꯨꯔꯩ, ꯅꯪꯕꯨ ꯍꯧꯒꯠꯂꯣꯅꯦꯍꯦ, ꯊꯦꯡꯈꯤꯕ ꯇꯥꯔꯦ꯫" ꯅꯨꯔꯩ ꯃꯃꯥꯅ ꯀꯧꯔꯤꯕꯗꯨ ꯇꯥꯔꯗꯨꯅ, "ꯏꯃꯥ, ꯅꯣꯡꯉꯥꯟꯕ ꯀꯌꯥꯝ ꯀꯨꯏꯔꯒꯦ?" "ꯀꯨꯏꯗ꯭ꯔꯤꯗ, ꯀꯨꯏꯗ꯭ꯔꯤꯗ꯫ ꯀꯅꯥꯝꯇꯕꯨ ꯍꯧꯒꯠꯇ꯭ꯔꯤ꯫ ꯏꯃꯥꯅꯦ, ꯁꯤꯡ ꯈꯔ ꯊꯤꯔꯨꯒꯦ꯫ ꯅꯪ ꯅꯅꯥꯎꯒꯤ ꯃꯃꯥꯏ ꯃꯃꯤꯠ ꯇꯥꯅꯅꯕ ꯇꯧꯔꯝꯃꯣ ꯍꯥꯏꯒꯦ ꯍꯥꯏꯅ ꯇꯧꯕꯅꯤ꯫ ꯏꯃꯨꯡꯒꯤ ꯊꯕꯛꯇꯤ ꯏꯃꯥꯅ ꯂꯣꯏꯔꯕꯅꯤ꯫" ꯃꯦꯝꯆꯥ ꯃꯆꯥꯗ ꯊꯕꯛ ꯁꯤꯟꯅꯔꯝꯗꯨꯅ ꯁꯤꯡ ꯊꯤꯕ ꯆꯠꯈꯤ꯫ ꯅꯨꯔꯩꯃꯥꯁꯨ ꯃꯃꯥꯅ ꯍꯥꯏꯔꯝꯕ ꯊꯕꯛꯁꯤꯡ ꯑꯗꯨ ꯇꯧꯗꯨꯅ ꯂꯩ꯫ ꯃꯦꯝꯆꯥ ꯁꯤꯡ ꯑꯗꯨ ꯄꯨꯔꯛꯇꯨꯅ, "ꯅꯨꯔꯩ, ꯅꯪꯕꯨ ꯊꯕꯛ ꯂꯣꯏꯔꯕ꯭ꯔꯣ?" "ꯂꯣꯏꯔꯦ ꯏꯃꯥ꯫" "ꯐꯔꯦ, ꯐꯔꯦ, ꯑꯗꯨꯗꯤꯅꯦ ꯊꯣꯛꯅꯕ ꯇꯧꯔꯁꯤ꯫ ꯏꯃꯥꯅꯅꯦ ꯑꯇꯥꯁꯨ ꯂꯩꯔꯛꯏ꯫" ꯃꯆꯥ ꯑꯇꯣꯟꯕꯗ ꯑꯃꯨꯛ ꯑꯣꯟꯁꯤꯟꯗꯨꯅ, "ꯏꯃꯥꯒꯤ ꯉꯥꯟꯕ, ꯂꯩꯔꯝꯃꯨꯀꯣ, ꯏꯃꯥ ꯇꯟ ꯄꯤꯔꯛꯀꯦ ꯅꯆꯦꯗ꯫" ꯃꯃꯥ ꯃꯆꯥ ꯑꯅꯤꯗꯨ ꯊꯣꯛꯃꯤꯟꯅꯗꯨꯅ ꯊꯕꯛ ꯑꯗꯨ ꯂꯣꯏꯁꯤꯟꯃꯤꯟꯅꯔꯛꯏ꯫ ꯃꯦꯝꯆꯥ ꯇꯟ ꯑꯃ ꯍꯥꯟꯅ ꯍꯧꯔꯗꯨꯅ, "ꯁꯦ ꯁꯦ, ꯁꯤꯅꯅꯦ, ꯅꯅꯥꯎꯗ ꯍꯥꯟꯅ ꯑꯝꯇ ꯄꯤꯖꯔꯨꯆꯣ, ꯑꯗꯨꯒ ꯊꯨꯅ ꯂꯥꯛꯑꯣ꯫" ꯅꯨꯔꯩꯅ ꯇꯟꯗꯨ ꯄꯨꯗꯨꯅ ꯂꯥꯛꯏ꯫ "ꯉꯥꯟꯕ, ꯍꯧꯒꯠꯁꯤꯁꯦ, ꯇꯟ ꯆꯥꯁꯦ꯫" ꯉꯥꯟꯕ ꯃꯥꯗꯤ ꯇꯟꯒꯗꯨ ꯀꯨꯏꯔꯕꯅꯤ ꯎꯗꯕ꯫ ꯀꯌꯥꯗ ꯍꯥꯎꯖꯔꯦ ꯃꯥꯗꯤ꯫ ꯃꯆꯦꯅ ꯏꯜꯂꯤꯕ ꯇꯟ ꯑꯗꯨ ꯍꯥꯎꯅ ꯆꯥꯏ꯫ ꯅꯨꯔꯩ ꯃꯅꯥꯎꯅ ꯍꯔꯥꯎꯖꯕ ꯑꯗꯨꯗ ꯅꯣꯛꯇꯨꯅ, "ꯍꯥꯎꯕ꯭ꯔꯥ?" "ꯎꯝ꯫" "ꯆꯥꯎ, ꯆꯥꯎ, ꯉꯥꯏꯍꯥꯛ ꯂꯩꯔꯒ ꯆꯥꯛ ꯑꯃꯨꯛ ꯊꯣꯡꯒꯗꯕꯅꯤ꯫" ꯅꯨꯔꯩ ꯃꯅꯥꯎꯕꯨ ꯇꯟ ꯄꯤꯖꯕ ꯂꯣꯏꯔꯗꯨꯅ ꯑꯃꯨꯛ ꯍꯤꯞꯊꯍꯜꯂꯝꯗꯨꯅ ꯃꯃꯥꯒꯤ ꯃꯅꯥꯛꯇ ꯂꯥꯛꯏ꯫ ꯃꯦꯝꯆꯥ ꯇꯟꯗꯤ ꯐꯅ ꯌꯥꯝꯅ ꯍꯧꯔꯦ, ꯑꯗꯨꯕꯨ ꯃꯤꯗꯤ ꯑꯝꯇ ꯂꯩꯕꯤꯗ꯭ꯔꯦ꯫ ꯃꯔꯝꯗꯤ ꯃꯃꯥꯡꯗ ꯇꯟ ꯌꯣꯟꯕ ꯅꯠꯇꯦ꯫ ꯃꯗꯨꯒꯤꯁꯨ ꯃꯊꯛꯇ ꯃꯈꯣꯏꯅ ꯇꯟ ꯍꯧꯔꯤꯕꯗꯨ ꯌꯨ ꯌꯣꯟꯐꯝ ꯑꯗꯨꯗꯅꯤ꯫ ꯂꯩꯀꯥꯏꯒꯤ ꯅꯨꯄꯤ ꯑꯉꯥꯡꯁꯨ ꯌꯨ ꯌꯣꯟꯐꯝꯅꯤ ꯍꯥꯏꯗꯨꯅ ꯀꯅꯥꯝꯇ ꯆꯪꯕ ꯅꯠꯇꯦ꯫ ꯃꯦꯝꯆꯥ ꯑꯋꯥꯕꯒꯤ ꯈꯣꯟꯐꯝꯗ ꯐꯤꯖꯤ ꯑꯗꯨꯅ ꯍꯨꯃꯥꯡ ꯑꯗꯨ ꯇꯩꯊꯣꯛ ꯇꯩꯊꯣꯛꯅ, "ꯇꯟꯁꯤꯁꯨ ꯀꯔꯤꯝꯇ ꯁꯤꯠꯇ꯭ꯔꯦꯅꯦ ꯇꯧꯔꯤꯁꯦ꯫ ꯁꯦꯜꯒ ꯂꯣꯏꯅ ꯄꯨꯊꯕ ꯇꯥꯔꯦ꯫ ꯈꯔ ꯐꯒꯗ꯭ꯔꯥ ꯍꯥꯏꯅ ꯇꯧꯔꯨꯕꯅꯤ꯫ ꯑꯍꯥꯟꯕꯒ ꯑꯣꯏꯕꯁꯤꯗ ꯃꯤꯅ ꯈꯪꯅꯗꯗꯨꯅ ꯇꯧꯔꯤ ꯑꯣꯏꯔꯝꯅꯤ ꯏꯃꯥ꯫" ꯃꯦꯝꯆꯥ ꯍꯧꯒꯠꯇꯨꯅ ꯂꯝꯕꯤꯗ ꯀꯅꯥ ꯀꯅꯥ ꯆꯠꯂꯤ ꯍꯥꯏꯅ ꯑꯃꯨꯛ ꯌꯦꯡꯉꯤ꯫ ꯑꯉꯥꯡ ꯈꯔ ꯁꯥꯟꯅꯕꯗꯨ ꯎꯕꯗ, "ꯍꯥꯏ, ꯅꯈꯣꯏꯕꯨ ꯇꯟꯒ ꯆꯥꯔꯨ ꯂꯥꯎꯅꯦꯍꯦ!" ꯃꯦꯝꯆꯥꯅ ꯂꯥꯎꯔꯛꯂꯤꯕꯗꯨ ꯇꯥꯔꯗꯨꯅ ꯑꯉꯥꯡ ꯑꯃꯅ, "ꯑꯦ, ꯇꯟ ꯆꯥꯎ ꯂꯥꯎ ꯍꯥꯏ, ꯆꯥꯎꯁꯤꯔꯥ?" "ꯀꯗꯥꯏ ꯁꯦꯜꯗꯤ?" "ꯑꯦ, ꯁꯦꯜ ꯄꯤꯔꯒꯔꯣ ꯍꯥꯏꯁꯦ?" "ꯁꯦꯜ ꯄꯤꯗꯅ ꯀꯃꯥꯏ ꯆꯥꯗꯣꯏꯅꯣ? ꯌꯣꯜꯂꯤ ꯑꯣꯏꯔꯝꯅꯤꯌꯦ꯫" "ꯃꯣꯏꯗꯤ ꯌꯨ ꯑꯣꯏꯅ ꯌꯣꯟꯗꯥꯏꯅꯦ?" "ꯈꯪꯗꯦ, ꯇꯟ ꯑꯃꯨꯛ ꯌꯣꯜꯂ ꯃꯥꯜꯂꯦ꯫" ꯃꯦꯝꯆꯥ ꯑꯃꯨꯛꯁꯨ, "ꯅꯈꯣꯏꯕꯨ ꯇꯥꯔꯕ꯭ꯔꯣ? ꯇꯟ ꯆꯥꯔꯨ ꯂꯥꯛꯑꯣ, ꯏꯅꯦ ꯇꯟꯁꯨ ꯌꯣꯜꯂꯤ꯫" "ꯇꯟꯁꯨ ꯌꯣꯜꯂꯦ ꯍꯥꯏꯁꯤꯗꯤ?" "ꯆꯪꯖꯧꯖꯅꯨ ꯅꯪ꯫ ꯅꯈꯣꯏ ꯃꯥꯅ ꯐꯨꯕꯤꯖꯅꯤ ꯌꯨ ꯌꯣꯟꯐꯝꯗ ꯆꯪꯉꯦꯅ꯫" ꯑꯉꯥꯡ ꯑꯗꯨ ꯃꯦꯝꯆꯥ ꯇꯥꯅꯅꯕ, "ꯇꯜꯂꯦ, ꯆꯥꯅꯤꯡꯗꯦ꯫ ꯑꯗꯨꯗ ꯆꯪꯕ ꯏꯃꯥꯅ ꯉꯥꯡꯅꯤ꯫" ꯃꯦꯝꯆꯥ ꯍꯥꯏꯔꯛꯂꯤꯕꯗꯨ ꯇꯥꯕꯗ ꯅꯨꯡꯉꯥꯏꯖꯔꯝꯗꯦ꯫ "ꯏꯁ, ꯀꯝꯗꯧꯅꯤ ꯁꯤꯗꯤ? ꯍꯣꯔꯦꯟ ꯍꯤꯗꯥꯛ ꯂꯧꯔꯨꯅꯕ ꯁꯦꯜꯁꯨ ꯑꯇꯥ ꯂꯩꯊꯣꯛꯎꯔꯦ꯫ ꯇꯟꯁꯨ ꯁꯤꯠꯇ꯭ꯔꯕ?" ꯃꯦꯝꯆꯥ ꯑꯃꯨꯛ ꯅꯨꯡꯉꯥꯏꯇꯅ ꯆꯪꯂꯛꯏ, ꯑꯗꯨꯒ, "ꯏꯃꯥꯒꯤ ꯏꯕꯦꯝꯃ, ꯀꯃꯥꯏ ꯇꯧꯅꯤ ꯁꯤꯗꯤ? ꯏꯃꯥ, ꯀꯅꯥꯝꯇ ꯂꯥꯛꯄ ꯎꯗꯕ꯭ꯔꯣ?" ꯎꯗꯦ꯫ ꯅꯨꯔꯩ ꯃꯥ ꯑꯃꯨꯛ ꯊꯣꯛꯂꯛꯏ, ꯑꯗꯨꯒ ꯂꯝꯕꯤ ꯑꯗꯨꯗ ꯀꯣꯏꯌꯦꯡ ꯌꯦꯡꯉꯤ꯫ ꯃꯧ ꯅꯍꯥ ꯑꯃ ꯂꯥꯛꯄ ꯎꯕꯗ, "ꯏꯅꯝꯃ, ꯉꯁꯤꯗꯒꯤ ꯑꯩꯈꯣꯏꯒꯤ ꯇꯟꯁꯨ ꯌꯣꯜꯂꯤ꯫ ꯆꯥꯈꯣ ꯏꯅꯝꯃ, ꯌꯥꯝꯅꯁꯨ ꯍꯣꯡꯉꯤ꯫" "ꯍꯩꯃꯥ, ꯇꯟ ꯌꯣꯜꯂꯦꯕ?" ꯅꯨꯔꯩ ꯍꯔꯥꯎꯅ, "ꯍꯣꯏ ꯏꯅꯝꯃ, ꯌꯥꯝꯁꯨ ꯍꯣꯡꯉꯤ, ꯀꯣꯕꯤ ꯁꯥꯛꯀꯅꯤ꯫" "ꯑꯗꯨꯗꯅꯦ ꯏꯕꯦꯝꯃ ꯅꯨꯔꯩ, ꯁꯦꯜꯒ ꯑꯝꯇ ꯌꯥꯎꯗꯦ, ꯂꯦꯝꯅ ꯆꯥꯒꯦꯗꯤ ꯅꯣꯏꯁꯨ ꯌꯥꯔꯛꯑꯣꯏꯅꯦ꯫ ꯏꯅꯝꯃ ꯀꯣꯟꯅ ꯑꯣꯏꯅ ꯆꯥꯔꯒꯦ꯫" ꯅꯨꯔꯩ ꯅꯨꯡꯉꯥꯏꯇꯅ ꯂꯩꯍꯧꯏ꯫ ꯃꯤꯌꯥꯏ ꯆꯜꯂꯕꯤ ꯑꯍꯜ ꯑꯃꯃꯨꯛ ꯂꯥꯛꯏ꯫ "ꯏꯃꯥꯕꯣꯛ, ꯉꯁꯤꯗꯒꯤ ꯑꯩꯈꯣꯏꯒꯤ ꯇꯟ ꯌꯣꯜꯂꯤ꯫ ꯇꯟ ꯂꯩꯈꯨ, ꯌꯥꯝꯅꯁꯨ ꯍꯣꯡꯉꯤ꯫ ꯀꯣꯕꯤ ꯁꯥꯛꯀ ꯇꯧꯕꯅꯤ꯫" ꯑꯍꯜꯗꯨ ꯅꯨꯔꯩꯗ ꯎꯁꯤꯠꯇꯕ ꯈꯣꯟꯐꯝꯗ, "ꯍꯩꯃꯥ, ꯇꯟꯁꯨ ꯑꯃꯨꯛ ꯌꯣꯜꯂꯕꯣꯏꯔꯦ? ꯌꯨꯗꯩ ꯍꯦꯟꯗꯣꯛꯇꯅ ꯌꯨꯒ ꯌꯣꯟꯃꯤꯟꯅꯩꯔꯣ ꯏꯕꯦꯝꯃ?" ꯅꯨꯔꯩ ꯇꯞꯅ ꯅꯨꯡꯉꯥꯏꯇꯅ, "ꯑꯗꯨꯅ ꯅꯨꯃꯤꯗꯥꯡꯗꯅꯤ, ꯍꯧꯖꯤꯛꯀꯤꯗꯤ ꯌꯣꯟꯗꯦ꯫" "ꯑꯣ, ꯆꯥꯅꯤꯡꯗꯦ, ꯆꯥꯅꯤꯡꯗꯦ꯫ ꯌꯨꯋꯣ ꯀꯩꯋꯣ ꯍꯩꯅꯗꯦ꯫ ꯑꯩꯈꯣꯏꯅꯦ, ꯅꯈꯣꯏ ꯅꯃꯥ ꯅꯆꯥ ꯑꯅꯤꯅ ꯍꯦꯛ ꯇꯧꯊꯣꯔꯛꯄꯁꯦ ꯖꯨꯠ ꯑꯃ ꯏꯆꯥ ꯆꯥꯗꯦ ꯑꯋꯣꯏꯕ꯫ ꯂꯥꯏꯃ ꯌꯦꯡꯅꯤꯡꯈꯤꯗ꯭ꯔꯦ꯫" ꯅꯨꯄꯤꯗꯣ ꯉꯥꯡ ꯉꯥꯡꯗꯨꯅ ꯆꯠꯈꯤ꯫ ꯆꯨꯝꯅ ꯆꯥꯔꯣꯏ ꯂꯩꯔꯣꯏ ꯈꯛ ꯍꯥꯏꯕ ꯌꯥꯕꯗꯣ ꯑꯊꯤꯕ ꯈꯣꯟ ꯀꯌꯥ ꯑꯃ ꯊꯥꯗꯔꯝꯂꯒ ꯆꯠꯈ꯭ꯔꯦ꯫ ꯑꯍꯜ ꯑꯗꯨꯅ ꯉꯥꯡꯗꯨꯅ ꯂꯥꯛꯂꯤꯕ ꯑꯗꯨ ꯂꯩꯁꯥꯕꯤ ꯑꯃꯅ, "ꯏꯃꯥꯕꯣꯛ, ꯀꯩꯗꯧꯔꯒꯦ ꯑꯁꯨꯛ ꯌꯥꯝ ꯁꯥꯎꯅ ꯂꯥꯛꯏꯗꯨꯕꯣ?" "ꯍꯣ ꯏꯕꯦꯝꯃ, ꯅꯨꯔꯩꯈꯣꯏꯒꯤ ꯃꯃꯥ ꯃꯆꯥꯗꯣ ꯌꯨꯗꯒꯤ ꯍꯦꯟꯗꯣꯛꯇꯅ ꯇꯟ ꯑꯃꯨꯛ ꯌꯣꯜꯂ ꯃꯥꯜꯂꯦ꯫ ꯇꯟ ꯂꯩꯈꯣꯏ, ꯌꯨ ꯃꯔꯛꯇꯨꯗ ꯍꯧꯔꯒ ꯀꯅꯥꯅ ꯆꯥꯗꯣꯏꯅꯣ?" "ꯅꯈꯣꯏꯗꯧꯅ ꯐꯤꯁꯥ ꯂꯣꯟꯁꯥ ꯇꯧꯗꯅ ꯁꯦꯜ ꯇꯥꯟꯕꯒꯤ ꯋꯥꯈꯜꯗꯤ ꯂꯩꯇꯦ꯫ ꯁꯨꯅꯤꯡꯗꯗꯅ ꯃꯃꯥ ꯃꯆꯥ ꯑꯗꯣ ꯑꯃꯝꯕ ꯀꯥꯆꯤꯟ ꯑꯗꯨꯗ ꯅꯨꯃꯤꯗꯥꯡꯒꯤ ꯌꯨ ꯊꯛꯄ ꯃꯌꯥꯝ ꯑꯗꯨꯒ ꯖꯨꯖꯥ ꯖꯨꯖꯥ ꯇꯧꯔꯒ ꯁꯦꯜ ꯇꯥꯜꯂꯤ꯫ ꯑꯗꯨꯒ ꯇꯟ ꯑꯃꯨꯛ ꯌꯣꯜꯂꯤ꯫ ꯑꯗꯨꯗꯕꯨ ꯀꯅꯥ ꯂꯩꯔꯒ ꯆꯥꯗꯣꯏꯅꯣ? ꯆꯥꯔꯨꯅꯨ, ꯆꯥꯔꯨꯅꯨ ꯅꯣꯏꯁꯨ꯫" ꯃꯥꯒꯤ ꯊꯣꯛꯄ ꯉꯥꯡꯕ ꯌꯥꯕ ꯉꯥꯡꯂꯦ꯫ ꯂꯩꯁꯥꯕꯤꯗꯨꯁꯨ ꯀꯔꯤ ꯅꯨꯡꯒꯤ ꯍꯪꯂꯨꯕꯅꯣ ꯍꯥꯏꯕꯗꯨ ꯍꯦꯛ ꯇꯥꯔꯦ꯫ ꯃꯤꯉꯣꯟꯗ ꯉꯥꯡꯂꯝꯕꯇ ꯅꯠꯇꯅ ꯃꯤꯅꯁꯨ ꯂꯥꯟꯅ ꯂꯧꯅꯅꯕ ꯀꯌꯥ ꯑꯃ ꯁꯟꯗꯣꯛꯄꯤꯔꯤ꯫ ꯑꯍꯜ ꯑꯗꯨꯅ ꯉꯥꯡꯂꯤꯕꯗꯨ ꯂꯣꯌꯥ ꯇꯥꯔꯦ꯫ ꯂꯣꯌꯥ ꯏꯁꯤꯡ ꯁꯣꯛꯀꯦ ꯍꯥꯏꯅ ꯁꯥꯏꯀꯜꯗ ꯕꯨꯡ ꯑꯅꯤ ꯌꯥꯟꯗꯨꯅ ꯂꯥꯛꯄꯅꯤ꯫ ꯂꯣꯌꯥ ꯄꯨꯈ꯭ꯔꯤ ꯃꯄꯥꯜ ꯑꯗꯨꯗ ꯉꯥꯏꯍꯥꯛ ꯂꯦꯞꯂꯒ, "ꯀꯔꯤ? ꯃꯥꯅ ꯍꯥꯏꯍꯧꯕꯗꯨꯕꯨ ꯅꯨꯔꯩꯈꯣꯏꯒꯤ ꯇꯟ ꯌꯣꯜꯂꯦꯕ? ꯑꯩ ꯆꯠꯂꯒ ꯌꯦꯡꯉꯨꯔꯒꯦ꯫" ꯂꯣꯌꯥ ꯏꯁꯤꯡꯒ ꯁꯣꯛꯇꯕ ꯃꯈꯩ ꯅꯨꯔꯩꯒꯤ ꯃꯅꯥꯛꯇ ꯂꯥꯛꯏ꯫ ꯅꯨꯔꯩ ꯃꯃꯥꯒꯤ ꯃꯅꯥꯛꯇ ꯅꯨꯡꯉꯥꯏꯇꯅ ꯆꯪꯂꯛꯏ꯫ ꯃꯦꯝꯆꯥꯁꯨ ꯃꯩꯅꯥꯛ ꯑꯗꯨꯗ ꯎꯪꯗꯨꯅ ꯐꯝꯂꯝꯃꯤ꯫ ꯅꯨꯔꯩ ꯇꯞꯅ, "ꯏꯃꯥ, ꯀꯝꯗꯧꯅꯤ ꯁꯤꯗꯤ?" "ꯀꯔꯤ ꯇꯧꯔꯨꯅꯤ? ꯑꯍꯥꯟꯕ ꯑꯣꯏꯕꯁꯤꯗ ꯇꯧꯔꯤꯕꯅꯤ꯫ ꯍꯌꯦꯡꯗꯒꯤ ꯃꯔꯥꯏꯅ ꯂꯥꯛꯆꯔꯅꯤ꯫ ꯃꯤꯁꯨ ꯈꯔ ꯈꯪꯅꯔꯕꯁꯤꯅꯤ꯫" ꯅꯨꯔꯩ ꯃꯃꯥ ꯃꯆꯥ ꯎꯪꯗꯨꯅ ꯐꯝꯗꯨꯅ ꯂꯩ꯫ ꯂꯣꯌꯥ ꯆꯪꯂꯛꯂꯤꯕ ꯑꯗꯨ ꯎꯗꯦ꯫ ꯂꯣꯌꯥ ꯑꯅꯤ ꯑꯗꯨ ꯉꯥꯏꯍꯥꯛ ꯌꯦꯡꯉꯤ꯫ ꯑꯋꯥꯕ ꯋꯥꯈꯜ ꯑꯃꯗ ꯂꯩꯔꯤ ꯍꯥꯏꯕ ꯈꯪꯏ꯫ ꯂꯣꯌꯥ ꯑꯅꯤ ꯑꯗꯨꯒꯤ ꯑꯆꯤꯛꯄꯗꯨ ꯊꯨꯒꯥꯏꯔꯗꯨꯅ ꯌꯥꯝꯅ ꯂꯥꯡꯅ, "ꯏꯅꯦ, ꯅꯈꯣꯏ ꯇꯟ ꯌꯣꯜꯂꯦꯌꯦ!" ꯅꯨꯔꯩ ꯃꯥꯗꯤ ꯂꯣꯌꯥ ꯂꯥꯛꯂꯒꯅ ꯍꯦꯟꯅ ꯋꯥꯕ ꯍꯦꯜꯂꯤ꯫ ꯅꯨꯡꯁꯤꯖꯔꯤꯕ ꯃꯥꯒꯤ ꯃꯐꯝꯗ ꯅꯨꯡꯁꯤꯗꯕ ꯁꯥꯕ ꯃꯑꯣꯡ ꯑꯗꯨ ꯃꯥ ꯌꯥꯝꯅ ꯋꯥꯖꯩ꯫ ꯎꯠꯂꯨꯕꯁꯨ ꯌꯥꯗꯦ ꯈꯟꯅ꯫ ꯑꯃꯔꯣꯝꯗꯁꯨ ꯂꯣꯌꯥꯅ ꯃꯈꯣꯏꯒꯤ ꯆꯤꯔꯕ, ꯀꯅꯥ ꯂꯩꯇ꯭ꯔꯕ ꯇꯟꯖꯥꯗ ꯇꯠꯇꯅ ꯃꯇꯦꯡ ꯄꯥꯡꯂꯤ, ꯄꯥꯝꯕꯣꯝ ꯇꯤꯡꯂꯤ꯫ ꯂꯣꯌꯥ ꯅꯨꯔꯩꯗ ꯑꯃꯨꯛ, "ꯅꯨꯔꯩ, ꯀꯗꯥꯏ? ꯇꯟ ꯈꯔ ꯆꯥꯒꯦ ꯄꯨꯊꯣꯔꯛꯑꯣ꯫ ꯑꯩ ꯑꯌꯨꯛꯀꯤ ꯀꯩꯝꯇꯁꯨ ꯆꯥꯔꯛꯇ꯭ꯔꯤ꯫" ꯂꯣꯌꯥ ꯃꯥꯁꯨ ꯅꯨꯔꯩꯕꯨ ꯅꯨꯡꯁꯤꯔꯕꯁꯨ ꯐꯣꯡꯗꯣꯛꯆꯗꯦ꯫ ꯍꯦꯛ ꯐꯣꯡꯗꯣꯛꯂꯨꯕꯗ ꯅꯨꯔꯩꯅ ꯃꯐꯝꯗꯒꯤ ꯂꯥꯞꯊꯣꯛꯈꯤꯅꯤ ꯍꯥꯏꯕ ꯈꯪꯖꯩ꯫ ꯂꯥꯞꯊꯣꯛꯈꯤꯕ ꯑꯗꯨꯅ ꯑꯋꯥꯕ ꯍꯦꯟꯅ ꯑꯣꯏꯅꯤ ꯈꯟꯗꯨꯅ ꯍꯥꯏꯅꯤꯡꯂꯕꯁꯨ ꯍꯥꯏꯖꯗꯕꯅꯤ꯫ ꯀꯔꯤꯒꯤ ꯈꯪꯂꯣꯏ? ꯄꯥꯈꯪ ꯂꯩꯁꯥꯕꯤ ꯉꯥꯛꯇꯅꯤ, ꯑꯃꯅ ꯑꯃꯒꯤ ꯃꯤꯠꯌꯦꯡ ꯎꯅꯕ ꯃꯤꯀꯨꯞꯇ ꯆꯣꯡꯂꯤꯕ ꯊꯃꯣꯏꯒꯤ ꯃꯤꯍꯨꯜ꯫ ꯃꯦꯝꯆꯥꯅ ꯃꯆꯥꯗ, "ꯅꯪ ꯇꯥ ꯂꯣꯌꯥꯒꯤ ꯇꯟ ꯈꯔ ꯄꯨꯊꯣꯔꯛꯎ ꯆꯣ꯫ ꯆꯥꯒꯁꯨ ꯍꯩꯕꯤꯔꯛꯎ꯫" ꯅꯨꯔꯩ ꯇꯟ ꯑꯅꯤ ꯄꯨꯊꯣꯛꯇꯨꯅ ꯀꯣꯕꯤ ꯁꯥꯛ ꯑꯗꯨꯅꯦ ꯆꯥ ꯒ꯭ꯂꯥꯁ ꯑꯃꯒ ꯄꯤ꯫ ꯂꯣꯌꯥ ꯇꯟ ꯑꯗꯨ ꯎꯕꯗ, "ꯑꯁ, ꯁꯤꯗꯤ ꯍꯥꯎꯗꯧ ꯃꯥꯜꯂꯤꯍꯦ!" ꯑꯁꯤ ꯍꯥꯏꯔꯒ ꯂꯣꯌꯥꯅ ꯇꯟ ꯑꯗꯨ ꯍꯥꯎꯅ ꯆꯥꯔꯛꯏ꯫ ꯂꯣꯌꯥ ꯇꯟ ꯆꯥꯅ ꯆꯥꯅ, "ꯅꯨꯔꯩ, ꯁꯤ ꯍꯦꯛ ꯂꯩꯇ꯭ꯔꯕꯣ? ꯈꯔꯒ ꯍꯥꯞꯄꯣ꯫" ꯃꯦꯝꯆꯥ ꯅꯣꯛꯏ ꯑꯗꯨꯒ, "ꯅꯪꯕꯨ ꯀꯌꯥ ꯆꯥꯕ ꯉꯝꯗꯣꯏꯅꯣ?" "ꯏꯅꯦ, ꯉꯝꯕꯩ ꯋꯥꯗꯤ ꯌꯥꯝ ꯉꯝꯅꯤꯗ꯫" "ꯊꯤꯗ, ꯑꯉꯥꯎꯕꯁꯤꯗꯤ꯫ ꯅꯨꯔꯩ, ꯅꯕꯨꯡꯒꯤ ꯇꯟ ꯈꯔꯒ ꯍꯥꯞꯄꯤ꯫" ꯅꯨꯔꯩ ꯈꯔꯒ ꯑꯃꯨꯛ ꯂꯧꯊꯣꯛꯇꯨꯅ ꯍꯥꯞꯄꯤ꯫ ꯂꯣꯌꯥ ꯋꯥꯒ ꯉꯥꯡꯗꯦ, ꯀꯤꯠ ꯀꯤꯠ ꯅꯝꯗꯨꯅ ꯆꯥꯏ꯫ ꯍꯥꯞꯂꯛꯂꯤꯕ ꯑꯗꯨ ꯆꯥꯕ ꯂꯣꯏꯔꯗꯨꯅ ꯂꯣꯌꯥ ꯇꯤꯡꯂꯤ ꯌꯥꯡꯂꯤꯔꯛꯏ ꯑꯗꯨꯒ, "ꯑꯁ, ꯍꯥꯎꯈ꯭ꯔꯦ ꯏꯅꯦ꯫ ꯏꯅꯦꯗꯤ ꯇꯟ ꯍꯧꯕꯒ ꯌꯥꯝ ꯍꯩꯔꯝꯃꯤꯖꯥꯠꯅꯤꯅꯦ꯫ ꯀꯣꯕꯤ ꯁꯥꯛꯅꯒ ꯃꯔꯣꯜ ꯑꯃ ꯍꯥꯎꯔꯤꯕ꯫" ꯃꯦꯝꯆꯥ ꯅꯣꯛꯐꯦꯠ ꯇꯧꯖꯩ ꯑꯗꯨꯒ, "ꯀꯣꯕꯤ ꯁꯥꯛꯇꯨꯗꯤꯅꯦ ꯅꯆꯟꯅ ꯉꯧꯕꯅꯤ, ꯑꯩꯅꯒ ꯅꯠꯇꯦꯀꯣ꯫" "ꯑꯗꯨꯗꯤ ꯑꯩꯈꯣꯏ ꯅꯨꯔꯩꯁꯦ ꯏꯟꯖꯥꯡ ꯊꯣꯡꯕ ꯊꯥꯛꯄ ꯌꯥꯝ ꯍꯩꯔꯦꯖꯥꯠꯅꯤꯅꯦ꯫" ꯅꯨꯔꯩ ꯃꯊꯟꯇ, "ꯑꯩꯈꯣꯏ ꯅꯨꯔꯩ ꯀꯥꯏ ꯃꯣꯏ ꯃꯃꯥꯅ ꯄꯣꯛꯄꯁꯤ ꯉꯥꯏ ꯃꯁꯛꯁꯤꯒ꯫ ꯑꯗꯣ ꯏꯅꯦ, ꯇꯟ ꯑꯣꯏꯅ ꯌꯣꯜꯂꯒꯦ ꯍꯥꯏꯔꯣ? ꯅꯨꯡꯗꯥꯡꯒꯤꯗꯨꯗꯤ ꯇꯣꯛꯑꯒꯦ ꯍꯥꯏꯔꯕ?" "ꯍꯣꯏꯗ, ꯇꯣꯛꯄꯅ ꯐꯔꯦ꯫ ꯃꯤꯁꯨ ꯃꯥꯡꯕ ꯑꯐꯕ ꯊꯕꯛꯁꯨ ꯅꯠꯇꯦ꯫ ꯃꯗꯨ ꯊꯕꯛꯇꯨ ꯑꯐꯠꯇꯕ ꯊꯕꯛꯅꯤ꯫ ꯂꯣꯌꯥ ꯃꯦꯝꯆꯥꯅ ꯀꯔꯤ ꯈꯜꯂꯝꯒꯅꯤ ꯈꯜꯂꯨꯗꯅ ꯍꯦꯛꯇ ꯍꯥꯏꯗꯣꯛꯈ꯭ꯔꯦ꯫ ꯃꯦꯝꯆꯥꯗꯨ ꯇꯞꯅ, "ꯃꯗꯨꯁꯨ ꯃꯇꯝ ꯈꯔꯗꯤ ꯇꯧꯈꯤꯒꯦ꯫ ꯁꯦꯜ ꯈꯔ ꯌꯥꯝꯅ ꯇꯥꯜꯂꯒ ꯅꯨꯔꯩꯒꯤ ꯐꯤꯁꯥꯀꯣꯜ ꯑꯃꯠꯇ ꯂꯩꯈꯤꯒꯦ꯫ ꯑꯗꯨꯒ ꯇꯣꯛꯂꯒꯦ꯫ ꯏꯅꯦꯅ ꯑꯀꯟꯕ ꯊꯕꯛ ꯁꯨꯕꯁꯨ ꯉꯝꯗꯦ꯫ ꯈꯪꯗ꯭ꯔꯦꯗ ꯂꯣꯌꯥ, ꯅꯆꯜꯁꯦ ꯃꯔꯥꯏꯕꯛ ꯌꯥꯝꯅ ꯊꯤꯔꯦ꯫" ꯂꯣꯌꯥ ꯃꯥꯅ ꯍꯥꯏꯗꯣꯛꯈꯤꯕ ꯑꯗꯨꯒꯤ ꯈꯜꯂꯨꯕꯗ ꯅꯨꯡꯉꯥꯏꯖꯔꯛꯇꯦ꯫ ꯑꯗꯨꯕꯨ ꯂꯣꯌꯥ ꯎꯠꯊꯣꯛꯇꯦ꯫ "ꯍꯣꯏꯗ ꯏꯅꯦ, ꯀꯩꯁꯨ ꯀꯥꯏꯗꯦ꯫ ꯁꯦꯟꯖꯥꯎ ꯄꯥꯏꯕ ꯃꯣꯏꯅ ꯀꯌꯥꯝ ꯀꯨꯏꯅ ꯇꯧꯕꯗꯤ ꯌꯥꯔꯒ, ꯑꯩꯈꯣꯏꯅ ꯈꯤꯇꯪ ꯇꯧꯕꯅ ꯇꯉꯥꯏ ꯐꯗꯅꯁꯨ ꯇꯧꯕꯅꯤ꯫ ꯑꯩꯈꯣꯏꯗꯤ ꯀꯩꯁꯨ ꯀꯥꯏꯗꯦꯗ꯫ ꯃꯤꯒꯤ ꯃꯄꯣꯠ ꯃꯔꯟ ꯍꯨꯔꯥꯟꯕꯁꯨ ꯅꯠꯇꯦ꯫ ꯏꯁꯥꯒꯤ ꯍꯨꯃꯥꯡ ꯃꯃꯟ ꯇꯥꯟꯖꯕꯕꯨ ꯑꯗꯨꯕꯨ ꯀꯩꯗꯧꯔꯒꯦ?" ꯅꯨꯔꯩ ꯃꯥꯗꯤ ꯀꯩꯁꯨ ꯈꯨꯝꯗꯦ, ꯇꯨꯃꯤꯟꯅ ꯑꯗꯨꯝ ꯂꯩ꯫ ꯂꯣꯌꯥꯅ ꯏꯁꯤꯡ ꯁꯣꯛꯄ ꯂꯥꯛꯄꯅꯤ, ꯃꯃꯥ ꯉꯥꯏꯍꯧꯔꯤ ꯅꯤꯡꯁꯤꯡꯂꯛꯇꯨꯅ, "ꯑꯦ, ꯑꯩꯗꯤ ꯏꯁꯤꯡ ꯁꯣꯛꯄ ꯂꯥꯛꯄꯅꯤ, ꯋꯥꯔꯤ ꯅꯨꯡꯉꯥꯏꯃꯟꯗꯅ ꯀꯥꯎꯊꯣꯛꯎꯔꯦ꯫ ꯏꯅꯦ, ꯁꯦꯜ ꯀꯌꯥ ꯇꯥꯔꯦ?" "20 ꯈꯛꯇꯅꯤꯗ꯫" ꯂꯣꯌꯥꯅ ꯂꯨꯄꯥ 40 ꯄꯤ, ꯑꯗꯨꯒ, "20 ꯑꯃꯒꯤꯅ ꯌꯣꯝꯕꯤꯔꯛꯑꯣ, ꯏꯃꯥꯒꯤꯁꯨ ꯄꯨꯈ꯭ꯔꯒꯦ꯫" ꯅꯨꯔꯩ ꯇꯟ ꯈꯔ ꯌꯣꯝꯗꯨꯅ ꯄꯤ꯫ ꯃꯃꯥꯏ ꯑꯗꯨꯗꯤ ꯅꯣꯡꯈꯠꯂꯛꯇꯦ꯫ ꯅꯨꯔꯩꯒꯤ ꯑꯁꯤꯒꯨꯝꯕ ꯏꯀꯥꯏꯖꯕ ꯃꯇꯧ ꯑꯁꯤꯅ ꯍꯦꯟꯅ ꯍꯦꯟꯅ ꯃꯥꯒꯤ ꯃꯅꯥꯛꯇ ꯂꯥꯛꯅꯤꯡꯕꯅꯤ, ꯃꯥꯕꯨ ꯌꯦꯡꯅꯤꯡꯕꯅꯤ꯫ ꯂꯣꯌꯥ ꯉꯥꯏꯍꯥꯛꯇꯤ ꯅꯨꯔꯩꯗ ꯉꯥꯎꯗꯨꯅ ꯌꯦꯡꯉꯤ꯫ ꯅꯨꯔꯩ ꯇꯟ ꯑꯗꯨ ꯄꯤꯗꯨꯅ, "ꯁꯦ, ꯁꯤꯗ ꯂꯩꯔꯤ꯫" ꯅꯨꯔꯩ ꯃꯃꯥꯏꯗ ꯁꯨꯡꯅꯣꯡ ꯅꯣꯡꯈꯠꯂꯛꯇꯦ꯫ ꯃꯦꯝꯆꯥꯅ, "ꯂꯧꯔꯣ, ꯂꯧꯔꯣ꯫" ꯂꯣꯌꯥ ꯇꯟ ꯑꯗꯨ ꯂꯧꯗꯨꯅ ꯑꯔꯣꯏꯕ ꯑꯣꯏꯅ ꯅꯨꯔꯩꯕꯨ ꯅꯨꯡꯁꯤꯅ ꯄꯦꯟꯅ ꯌꯦꯡꯖꯔꯛꯏ꯫ ꯂꯣꯌꯥ ꯃꯃꯤꯠꯅ ꯅꯨꯔꯩꯗ, ꯋꯥꯅ ꯃꯦꯝꯆꯥꯗ, "ꯏꯅꯦ, ꯑꯗꯨꯗꯤ ꯆꯠꯂꯨꯈꯤꯒꯦ꯫" ꯑꯁꯤ ꯍꯥꯏꯔꯒ ꯂꯣꯌꯥ ꯆꯠꯈꯤ꯫ ꯃꯦꯝꯆꯥ ꯁꯦꯜ ꯑꯗꯨ ꯌꯦꯡꯂꯒ, "ꯁꯤ ꯑꯣꯏꯔꯕꯗꯤ ꯀꯣꯟꯅꯔꯅꯤꯗꯅ꯫" ꯃꯃꯥ ꯃꯆꯥ ꯑꯅꯤꯗꯨ ꯃꯥꯏꯊꯣꯡꯁꯤꯡ ꯑꯗꯨ ꯃꯀꯥ ꯂꯥꯝꯊꯣꯛꯅꯔꯛꯏ꯫ ꯃꯈꯣꯏꯒꯤ ꯃꯐꯝꯗꯗꯤ ꯂꯣꯌꯥ ꯑꯁꯤ ꯏꯁꯣꯔꯅ ꯃꯈꯣꯏꯒꯤꯗꯃꯛꯇ ꯊꯥꯕꯤꯔꯛꯂꯕ ꯏꯁꯣꯔꯒꯨꯝꯕꯅꯤ꯫ ꯂꯣꯌꯥ ꯃꯥꯁꯨ ꯑꯁꯤꯒꯨꯝꯕ ꯇꯥꯟꯖꯥ ꯑꯁꯤ ꯉꯥꯏꯗꯨꯅ ꯂꯩꯔꯤꯕꯅꯤ꯫ ꯁꯣꯝꯗꯅ ꯇꯝꯐꯥ ꯃꯆꯥ ꯍꯜꯂꯛꯇꯦ ꯍꯥꯏꯅ ꯏꯁꯧ ꯇꯧꯗꯨꯅ ꯂꯩꯔꯝꯃꯤ꯫ ꯂꯣꯌꯥ ꯏꯁꯤꯡ ꯑꯗꯨ ꯍꯣꯕꯦ ꯍꯣꯕꯦ ꯄꯨꯁꯤꯜꯂꯛꯇꯨꯅ ꯆꯪꯂꯛꯏ꯫ ꯇꯝꯐꯥ ꯃꯆꯥ ꯍꯦꯛ ꯎꯕꯒ, "ꯍꯥꯏ, ꯅꯪ ꯀꯗꯥꯏ ꯆꯠꯂꯨꯏ?" ꯂꯣꯌꯥ ꯀꯩꯁꯨ ꯇꯧꯗꯕꯒꯨꯝꯅ, "ꯏꯁꯤꯡ ꯁꯣꯛꯄꯅꯤ ꯀꯩꯅꯣ꯫" "ꯏꯁꯤꯡ ꯁꯣꯛꯄ ꯆꯠꯄꯕꯨ ꯀꯌꯥꯝ ꯀꯨꯏꯔꯒꯦ? ꯅꯄꯥ ꯐꯥꯎꯕ ꯂꯧꯗꯒꯤ ꯀꯥꯔꯛꯑꯦ꯫" "ꯑꯁ, ꯏꯃꯥ, ꯌꯥꯔꯦꯕ, ꯄꯨꯔꯛꯑꯦ, ꯂꯣꯏꯔꯦ ꯁꯤꯗ꯫" ꯑꯅꯤ ꯑꯗꯨꯅ ꯉꯥꯡꯅꯔꯤꯕꯗꯨ ꯇꯥꯔꯗꯨꯅ ꯃꯅꯨꯡꯗꯒꯤ ꯂꯨꯈꯣꯏꯅ, "ꯍꯥꯏ ꯍꯥꯏ, ꯀꯔꯤꯅꯣꯅꯦ ꯑꯃꯨꯛ ꯂꯥꯎꯅꯔꯛꯏꯗꯨꯅ? ꯀꯔꯤ ꯃꯃꯥ ꯃꯆꯥꯅꯣ ꯈꯪꯗꯦ, ꯉꯥꯏꯍꯥꯛꯇ ꯎꯅꯕ ꯌꯥꯗꯕꯁꯤꯕꯨ꯫" ꯂꯣꯌꯥ ꯑꯆꯨꯝꯕ ꯁꯥꯗꯨꯅ, "ꯑꯗꯨꯅꯦ ꯄꯥꯕ, ꯑꯩꯈꯣꯏ ꯃꯥꯁꯦ ꯑꯩ ꯎꯕ ꯌꯥꯗꯦ꯫" ꯂꯣꯌꯥ ꯍꯣꯏ ꯃꯥꯏ ꯍꯥꯏꯔꯝꯗꯅ ꯆꯪꯈꯤ꯫ ꯇꯝꯐꯥ ꯁꯥꯎꯅ, "ꯃꯁꯤ, ꯃꯁꯤ, ꯌꯦꯡꯉꯨꯅꯦꯍꯦ, ꯑꯩꯉꯣꯟꯗ ꯑꯔꯥꯟꯕꯒ ꯇꯥꯍꯜꯂꯝꯃꯒ ꯆꯪꯈ꯭ꯔꯤꯕꯁꯦ꯫ ꯐꯔꯣꯏꯗꯧꯔꯤꯌꯦ ꯃꯁꯦ꯫" "ꯍꯥꯏ, ꯌꯥꯔꯦ, ꯇꯥꯅꯤꯡꯗꯦ꯫ ꯅꯈꯣꯟꯅꯦꯅ ꯑꯣꯟꯊꯣꯛꯅꯁꯨ ꯌꯥꯈ꯭ꯔꯦ꯫" ꯂꯨꯈꯣꯏ ꯆꯪꯂꯛꯄꯗ ꯂꯣꯌꯥꯅ ꯊꯅꯝꯕ ꯇꯟ ꯑꯗꯨ ꯎꯔꯦ꯫ ꯂꯨꯈꯣꯏ ꯆꯪꯁꯤꯟꯗꯨꯅ ꯌꯦꯡꯉꯤ, ꯑꯗꯨꯒ, "ꯏꯁ, ꯇꯟꯅꯤꯅꯦꯍꯦ, ꯐꯅ ꯑꯗꯨꯝ ꯐꯔꯦ꯫" ꯑꯁꯤ ꯍꯥꯏꯔꯒ ꯂꯨꯈꯣꯏꯅ ꯇꯟ ꯑꯗꯨ ꯈꯔ ꯂꯧꯊꯣꯛꯇꯨꯅ ꯆꯥꯔꯤ꯫ ꯇꯝꯐꯥ ꯏꯔꯨꯕ ꯂꯣꯏꯔꯗꯨꯅ ꯆꯪꯂꯛꯄꯗ ꯃꯄꯨꯔꯣꯏꯕꯅ ꯇꯟ ꯆꯥꯗꯨꯅ ꯂꯩꯔꯝꯕ ꯑꯗꯨꯗ, "ꯍꯩꯃꯥ, ꯀꯗꯥꯏꯗꯒꯤ ꯇꯟꯅꯣ ꯆꯥꯔꯤꯗꯨꯅ?" ꯂꯨꯈꯣꯏꯅ ꯇꯟ ꯆꯥꯈꯣꯝ ꯑꯗꯨꯒ, "ꯅꯪꯅ ꯊꯅꯝꯕ ꯅꯠꯇ꯭ꯔꯣ?" "ꯀꯗꯥꯏꯗꯩꯅꯣꯗ, ꯆꯤꯟ ꯐꯥꯎꯕ ꯁꯦꯡꯕ ꯂꯣꯏꯕꯗ ꯉꯥꯏꯔꯤ꯫" "ꯏꯁ, ꯑꯩꯗꯤ ꯅꯪꯅ ꯂꯩꯔꯛꯑꯕꯣꯏ ꯅꯤꯡꯉꯨꯔꯦ꯫ ꯅꯆꯥꯅꯨꯄꯥꯅ ꯂꯩꯔꯛꯏ ꯑꯣꯏꯅꯤ, ꯅꯪꯁꯨ ꯆꯥꯔꯨ ꯂꯥꯎꯅꯦ, ꯌꯥꯝ ꯍꯥꯎꯏ꯫" ꯇꯝꯐꯥ ꯃꯥꯁꯨ ꯂꯨꯈꯣꯏꯅ ꯍꯥꯎꯅ ꯆꯥꯕ ꯑꯗꯨꯗ ꯆꯥꯅꯤꯡꯗꯨꯅ ꯆꯥꯔꯛꯏ꯫ "ꯍꯥꯎꯏꯅꯦ ꯅꯨꯄꯥꯁꯤꯗꯤ꯫ ꯃꯁꯦ ꯂꯩꯕ ꯆꯠꯄ ꯁꯣꯏꯗꯅ ꯑꯣꯏꯔꯝꯒꯅꯤ ꯃꯥꯅ ꯊꯦꯡꯉꯤꯁꯦ꯫" ꯑꯅꯤꯗꯨꯅ ꯍꯥꯎꯅ ꯆꯥꯔꯤꯕꯗꯨ ꯎꯔꯦ꯫ ꯂꯣꯌꯥ ꯆꯪꯂꯛꯇꯨꯅ ꯅꯣꯛꯇꯨꯅ, "ꯏꯃꯥ, ꯄꯥꯕꯨꯡ, ꯇꯟꯗꯣ ꯍꯥꯎꯇ꯭ꯔꯣ?" "ꯍꯣꯏꯅꯦ, ꯍꯥꯎꯏꯅꯦ꯫ ꯑꯩꯗꯤ ꯐꯅ ꯌꯥꯝꯅꯕꯨ ꯆꯥꯈ꯭ꯔꯦ꯫ ꯍꯣꯔꯦꯟꯗꯤ ꯆꯥꯛ ꯆꯥꯕꯒ ꯌꯥꯗꯕ ꯇꯥꯔꯦ꯫" ꯇꯝꯐꯥꯅ ꯑꯃꯨꯛ, "ꯀꯗꯥꯏꯗꯒꯤꯅꯣ ꯁꯤꯕꯣ? ꯑꯩꯈꯣꯏ ꯁ꯭ꯋꯥꯏꯗꯒꯤꯗꯤ ꯃꯥꯟꯗꯦ꯫" "ꯍꯥꯎꯕꯨ ꯍꯥꯎꯕ꯭ꯔꯕ ꯏꯃꯥ?" "ꯍꯣꯏꯅꯦꯍꯦ, ꯍꯥꯎꯏ꯫ ꯀꯗꯥꯏꯗꯒꯤꯅꯣ?" "ꯏꯅꯦ ꯃꯦꯝꯆꯥꯈꯣꯏꯗꯒꯤꯅꯦ꯫ ꯑꯌꯨꯛꯇꯁꯨ ꯇꯟ ꯍꯧꯔꯒ ꯌꯣꯟꯕ ꯍꯧꯔ ꯃꯥꯜꯂꯦ꯫" ꯇꯝꯐꯥ ꯐꯅ ꯌꯥꯝꯅꯗꯤ ꯆꯥꯈ꯭ꯔꯕꯅꯤ꯫ ꯃꯦꯝꯆꯥ ꯍꯥꯏꯅ ꯃꯆꯥꯅ ꯄꯜꯂꯛꯄ ꯑꯗꯨꯗ ꯆꯥꯔꯤꯕꯗꯨ ꯆꯞ ꯂꯦꯞꯄꯤ, ꯑꯗꯨꯒ ꯑꯣꯊꯣꯛꯄ ꯆꯦꯟꯈꯤ꯫ ꯑꯅꯤꯗꯨꯗꯤ ꯀꯔꯤꯅꯣ ꯍꯥꯏꯅ ꯃꯃꯤꯠ ꯃꯅꯥ ꯆꯞ ꯌꯨꯡꯕ ꯃꯈꯩ ꯌꯦꯡꯗꯨꯅ ꯂꯩ꯫ ꯇꯝꯐꯥ ꯁꯥꯎꯅ, "ꯍꯩ ꯕꯗꯃꯥꯁ! ꯌꯨ ꯌꯣꯟꯐꯝꯗꯨꯗꯒꯤ ꯇꯟ ꯂꯩꯔꯛꯑꯒ ꯑꯩꯕꯨ ꯄꯤꯖꯔꯤꯕꯅꯤꯅꯦ꯫ ꯑꯩꯅ ꯃꯅꯝ ꯑꯃ ꯅꯝꯃꯤ ꯈꯜꯂꯤꯅꯤ꯫" ꯇꯝꯐꯥ ꯃꯥꯁꯨ ꯍꯦꯟꯖꯤꯜꯂꯛꯏ꯫ ꯂꯣꯌꯥꯅ, "ꯀꯥꯏꯗꯩꯅꯣꯗ, ꯌꯨ ꯅꯝꯒꯥꯏꯅ, ꯌꯨꯅ ꯅꯨꯃꯤꯗꯥꯡꯗ ꯇꯧꯕꯅꯤ꯫ ꯌꯥꯝ ꯍꯦꯟꯖꯤꯜꯂꯦ ꯑꯩꯈꯣꯏ ꯃꯥꯁꯦ꯫" ꯇꯝꯐꯥ ꯁꯥꯎꯕ ꯍꯦꯟꯀꯠꯂꯛꯏ꯫ ꯃꯆꯥꯅ ꯅꯨꯔꯩꯒꯤ ꯃꯅꯥꯛꯇ ꯆꯠꯄꯁꯤ ꯌꯥꯝꯅ ꯁꯥꯎꯅꯤꯡꯏ꯫ ꯃꯃꯥꯡꯗꯒꯤꯁꯨ ꯍꯧꯅ, "ꯅꯪ ꯃꯈꯣꯏꯗ ꯆꯪꯒꯅꯨ ꯍꯥꯏꯕꯁꯤ ꯌꯥꯗꯦ ꯅꯠꯇ꯭ꯔꯣ? ꯅꯨꯃꯤꯗꯥꯡꯗꯒꯤ ꯍꯦꯟꯗꯣꯛꯇꯅ ꯅꯪ ꯑꯌꯨꯛ ꯐꯥꯎꯕ ꯆꯠꯄ ꯍꯧꯔꯦꯅꯦ ꯍꯥ? ꯀꯗꯥꯏ? ꯆꯥꯎ, ꯅꯪ ꯆꯥꯎꯋꯣ!" ꯑꯁꯤ ꯍꯥꯏꯔꯒ ꯂꯩꯔꯤꯕ ꯇꯟ ꯑꯗꯨ ꯂꯪꯈꯥꯏꯔꯛꯏ꯫ "ꯃꯁꯤꯒꯤ ꯃꯃꯥ ꯃꯆꯥ ꯑꯅꯤꯁꯤꯅ ꯍꯦꯛ ꯇꯧꯊꯣꯔꯛꯄꯁꯤꯃ꯫ ꯃꯁꯦ ꯂꯩꯀꯥꯏ ꯇꯥꯛꯂꯒ ꯃꯁꯝꯁꯤꯡ ꯑꯗꯣ ꯀꯣꯛ ꯀꯣꯛ ꯑꯣꯏꯅ ꯐꯣꯏꯗꯕꯗꯤ ꯌꯥꯔꯣꯏꯗꯧꯔꯤ꯫ ꯀꯥ ꯑꯃ ꯍꯦꯜꯂꯦ꯫" ꯂꯨꯈꯣꯏꯅ ꯑꯣꯏꯅ, "ꯀꯔꯤꯅꯣꯅꯦ ꯅꯨꯄꯤ? ꯃꯦꯝꯆꯥꯈꯣꯏ ꯃꯃꯥ ꯃꯆꯥꯅ ꯇꯟ ꯌꯣꯜꯂꯒ ꯅꯪꯅ ꯑꯗꯨꯛ ꯁꯥꯎꯔꯤꯗꯨꯕꯣ?" "ꯍꯣ, ꯅꯆꯥꯅꯨꯄꯥꯁꯤꯅ ꯇꯧꯔꯤꯕꯁꯤꯅꯤ꯫ ꯃꯈꯣꯏ ꯃꯄꯥꯅ ꯎꯕꯤꯔꯝꯃꯣꯏ, ꯈꯪꯕꯤꯔꯝꯃꯣꯏ꯫ ꯉꯔꯥꯡꯇꯁꯨ ꯅꯠꯇ꯭ꯔꯣ ꯊꯦꯡꯅ ꯍꯜꯂꯛꯑꯦ ꯍꯥꯏꯅ ꯉꯥꯡꯅꯈ꯭ꯔꯤꯕꯗꯣ?" "ꯍꯣꯏꯅꯦ, ꯍꯣꯏꯅꯦ, ꯑꯃꯕꯨ ꯑꯣꯏꯔꯣ, ꯑꯃꯕꯨ ꯑꯣꯏꯔꯣ, ꯅꯪꯅ ꯑꯗꯨꯗ ꯁꯥꯎꯕꯗꯣ, ꯑꯗꯨꯗꯤ ꯁꯥꯎꯐꯝ ꯊꯣꯛꯇꯦ ꯍꯥꯏꯕꯅꯤꯗ꯫ ꯅꯆꯥ ꯋꯥꯔꯛꯄꯅ ꯑꯃꯅꯤ, ꯅꯪꯅ ꯅꯣꯡꯃꯇ ꯆꯦꯡ ꯆꯔꯥ ꯑꯃ ꯄꯤꯔꯨꯕꯁꯨ ꯅꯠꯇꯦ, ꯃꯤꯁꯨ ꯉꯝꯅ ꯉꯝꯅꯅꯕ ꯇꯧꯖꯔꯤꯅꯤ꯫" "ꯑꯣ, ꯃꯈꯣꯏ ꯃꯄꯥꯒꯤꯁꯦ ꯃꯦꯝꯆꯥꯈꯣꯏꯒꯤ ꯃꯤꯆꯪ ꯆꯪꯉꯤꯕꯅꯤꯅꯦ ꯍꯥ? ꯃꯈꯣꯏꯅ ꯌꯨ ꯌꯣꯟꯗ꯭ꯔꯕꯗꯤ ꯁꯦꯜ ꯇꯥꯟꯅꯤꯡꯉꯥꯏ ꯑꯃꯠꯇ ꯂꯩꯇ꯭ꯔꯕ꯭ꯔꯣ?" "ꯃꯤꯆꯪꯒꯤ ꯋꯥ ꯅꯠꯇꯦꯅꯦ, ꯅꯪꯅ ꯇꯧꯔꯤꯕꯗꯣ ꯂꯥꯜꯂꯦ ꯍꯥꯏꯕ꯫ ꯌꯨ ꯌꯣꯟꯒꯦ ꯌꯣꯟꯁꯅꯨ, ꯃꯤꯒꯤ ꯉꯝꯅꯅꯕ ꯇꯧꯖꯕꯅꯤ꯫ ꯊꯛꯀꯗꯕ ꯑꯩꯈꯣꯏꯅ ꯆꯪꯕꯤꯔꯨꯗ꯭ꯔꯒ ꯂꯣꯏꯔꯦ꯫" ꯂꯣꯌꯥꯃꯥꯁꯨ, "ꯑꯗꯨꯅꯦ, ꯑꯗꯨꯅꯦ ꯄꯥꯕꯨꯡ, ꯑꯩꯈꯣꯏ ꯏꯃꯥꯁꯦ ꯌꯥꯝꯅ ꯌꯦꯡꯁꯤꯟꯕꯅꯤ꯫ ꯅꯣꯡꯃꯇ ꯂꯨꯄꯥ ꯑꯃꯇ ꯄꯥꯡꯕꯤꯔꯨꯕꯁꯨ ꯅꯠꯇꯦ꯫ ꯃꯤ ꯑꯗꯨꯛ ꯋꯥꯅ ꯍꯣꯠꯅꯖꯩꯗꯣ꯫" ꯇꯝꯐꯥ, ꯃꯆꯥꯁꯨ ꯌꯥꯎꯁꯤꯜꯂꯛꯄ ꯑꯗꯨꯗ ꯏ ꯀꯥꯕꯅ ꯂꯣꯏꯔꯦ꯫ "ꯍꯥꯏ, ꯇꯨꯃꯤꯟ ꯂꯩꯌꯨ꯫ ꯅꯪꯁꯨ ꯈꯔ ꯂꯩꯔꯕꯗꯤ ꯌꯨ ꯊꯛꯂꯛꯑꯅꯤꯌꯦ꯫" ꯂꯣꯌꯥ ꯉꯥꯡꯕ ꯉꯝꯂꯔꯣꯏ ꯈꯪꯗꯨꯅ ꯈꯔ ꯎꯁꯤꯠꯇꯅ, "ꯚꯦꯟꯗꯔꯗ ꯆꯪꯕ ꯈꯨꯗꯤꯡꯃꯛ ꯌꯨ ꯊꯛꯅꯤ ꯍꯥꯏꯕ ꯂꯩꯇꯕꯅꯤ꯫" ꯑꯁꯤ ꯍꯥꯏꯔꯒ ꯃꯥꯒꯤ ꯀꯥꯗ ꯆꯪꯈꯤ꯫ ꯇꯝꯐꯥ ꯍꯧꯅꯕꯤꯅꯤ, ꯃꯥꯒꯤ ꯊꯣꯛꯄ ꯑꯃ ꯄꯨꯡꯉꯥꯡꯗ ꯉꯥꯡꯂꯛꯏ꯫ ꯃꯔꯤ ꯃꯈꯣꯡ ꯁꯝꯅꯗꯕ ꯃꯌꯥꯝ ꯑꯃ꯫ ꯀꯌꯥꯝ ꯊꯤꯅ ꯁꯥꯎꯔꯕꯅꯣ ꯈꯪꯗꯦ꯫ ꯂꯨꯈꯣꯏꯁꯨ ꯃꯇꯧ ꯑꯗꯨꯗ, "ꯑꯣ, ꯉꯥꯡꯍꯧꯔꯣ, ꯉꯥꯡꯍꯧꯔꯣ, ꯅꯊꯟꯇ ꯄꯦꯟꯅ ꯉꯥꯡꯍꯧꯔꯣꯀꯣ꯫" ꯂꯨꯈꯣꯏꯁꯨ ꯊꯣꯛꯈꯤ꯫ ꯇꯝꯐꯥ ꯃꯈꯣꯡ ꯑꯗꯨ ꯕ꯭ꯔꯪ ꯕ꯭ꯔꯪ ꯊꯤꯜꯂꯤ꯫ ꯑꯗꯨꯒ ꯃꯈꯨꯠꯇꯨꯅ ꯂꯨꯈꯣꯏꯅ ꯆꯠꯈꯤꯕ ꯑꯗꯨꯗ ꯊꯤꯟꯗꯨꯅ, "ꯃꯁꯤ, ꯃꯁꯤ, ꯌꯦꯡꯉꯨꯅꯦ ꯃꯁꯤ꯫ ꯃꯦꯝꯆꯥ ꯑꯁꯤꯁꯨ ꯃꯥꯅ ꯄꯥꯝꯂꯤꯕ꯭ꯔꯥ ꯈꯪꯗꯦ꯫ ꯃꯃꯥ ꯃꯆꯥ ꯆꯞ ꯍꯦꯛ ꯃꯥꯟꯅꯩ꯫ ꯑꯩꯅꯦ, ꯑꯩ ꯄ꯭ꯔꯥꯟꯁꯦ ꯆꯥꯛꯄꯅ ꯂꯣꯏꯔꯦꯗ ꯑꯩ꯫" ꯇꯝꯐꯥ ꯍꯥꯟꯅꯗꯒꯤ ꯈꯔꯒ ꯁꯥꯎꯅꯤꯡꯂꯒ ꯂꯩꯔꯦ, ꯃꯥ ꯑꯃꯨꯛꯀ ꯍꯦꯟꯈ꯭ꯔꯦ꯫ ꯃꯃꯥ ꯃꯆꯥ ꯑꯅꯤ ꯑꯗꯨ ꯅꯨꯃꯤꯗꯥꯡꯒꯤ ꯑꯃꯨꯛ ꯂꯥꯡꯂꯛꯏ꯫ ꯅꯨꯄꯥ ꯑꯃꯅ, "ꯅꯨꯔꯦ, ꯅꯨꯔꯦ!" "ꯇꯥꯔꯦ, ꯇꯥꯔꯦ ꯀꯀꯥ꯫ ꯊꯨꯝ ꯈꯤꯇ ꯄꯨꯔꯛꯎꯅꯦꯍꯦ꯫" "ꯁꯦ, ꯁꯦ, ꯊꯨꯝꯁꯦ ꯈꯤꯇ ꯄꯤꯔꯨꯆꯣ꯫" ꯃꯦꯝꯆꯥꯅ ꯃꯆꯥꯗ ꯍꯥꯏꯔꯛꯄꯅꯤ꯫ ꯅꯨꯔꯩ ꯊꯨꯝ ꯑꯗꯨ ꯄꯤꯕ ꯂꯥꯛꯏ꯫ ꯃꯦꯝꯆꯥ ꯉꯔꯥꯡꯒꯤ ꯁꯦꯜ ꯄꯤꯔꯝꯗꯅ ꯆꯠꯈꯤꯕ ꯑꯍꯜ ꯑꯗꯨ ꯑꯃꯨꯛ ꯂꯥꯛꯏ꯫ "ꯃꯦꯝꯆꯥ, ꯃꯆꯥ ꯑꯝꯇ ꯄꯤꯔꯛꯎ꯫" "ꯇꯥꯗ, ꯉꯔꯥꯡꯁꯨ ꯁꯦꯜ ꯄꯤꯔꯝꯗꯦ꯫ ꯃꯔꯥꯡ ꯃꯔꯥꯡ ꯇꯧꯕꯗꯨꯗ ꯉꯁꯤꯗꯤ ꯁꯦꯜ ꯍꯥꯟꯅ ꯄꯤꯕꯤꯌꯨ꯫ ꯍꯥꯟꯅꯒꯤꯁꯨ ꯂꯩꯔꯝꯈꯤꯅꯤ꯫" ꯑꯍꯜꯗꯨ ꯈꯔ ꯁꯥꯎꯅꯤꯡꯅ, "ꯀꯔꯤ? ꯉꯔꯥꯡ ꯑꯩ ꯅꯉꯣꯟꯗ ꯁꯦꯜ ꯄꯤꯔꯝꯃꯤꯕꯗꯨꯕꯨ ꯄꯤꯔꯝꯗꯦꯕ?" "ꯀꯗꯥꯏꯗꯒꯤꯅꯣꯗ ꯇꯥꯗ, ꯉꯁꯤ ꯄꯤꯔꯒꯦ ꯍꯥꯏꯅ ꯇꯥꯗ ꯑꯗꯨꯝ ꯆꯠꯈ꯭ꯔꯤꯕꯗꯨꯅꯤ꯫" "ꯍꯩ, ꯆꯤꯟꯊꯤꯕꯤ! ꯁꯦꯜ ꯄꯤꯔꯝꯃꯤꯕꯗꯨꯃꯛꯇꯗ ꯄꯤꯗꯦ ꯍꯥꯏꯕ ꯉꯝꯃꯤꯅꯦ꯫ ꯂꯩꯔꯤꯕ ꯃꯌꯥꯝ ꯑꯁꯦ ꯂꯣꯏꯅ ꯈꯪꯍꯧ ꯎꯍꯧꯔꯤꯕꯅꯤ꯫" ꯑꯍꯜ ꯑꯁꯤ ꯌꯨ ꯆꯣꯞꯄꯗ ꯍꯥꯏꯅꯔꯤꯕꯅꯤ, ꯌꯨꯗꯤ ꯅꯣꯡꯃꯒꯤ ꯁꯣꯠꯄ꯭ꯔꯥ ꯂꯥꯛꯄ꯭ꯔꯥ ꯃꯥ ꯊꯛꯇꯕ ꯌꯥꯗꯦ꯫ ꯁꯣꯠꯂꯕꯁꯨ ꯂꯩꯕ ꯀꯥꯟꯗ ꯄꯩꯁꯥ ꯄꯤꯅꯤ ꯈꯪꯗꯦ, ꯁꯦꯜꯂꯣꯏꯁꯨ ꯄꯤꯗꯅ ꯄꯤ ꯍꯥꯏꯅ ꯍꯦꯛꯇ ꯌꯦꯠꯂꯤ꯫ ꯅꯨꯔꯩ ꯃꯃꯥꯗ, "ꯏꯃꯥ, ꯌꯥꯔꯦꯕ, ꯁꯦꯜ ꯈꯔꯗꯨꯗꯤ ꯄꯤꯒꯦꯁꯨ ꯄꯤꯗ꯭ꯔꯁꯅꯨ꯫" "ꯇꯣ, ꯇꯣ, ꯑꯗꯨꯅꯤ ꯏꯕꯦꯝꯃ ꯅꯨꯔꯩ, ꯅꯃꯥꯁꯦ ꯀꯩꯅꯣꯃ ꯏꯇꯧ ꯇꯧꯏꯅꯦ, ꯃꯁꯤ ꯈꯔ ꯍꯥꯏꯌꯨꯅꯦ꯫" ꯅꯨꯔꯩ ꯑꯍꯜ ꯑꯗꯨꯗ, "ꯃꯥꯃꯥ, ꯉꯁꯤꯗꯤ ꯉꯁꯤ ꯑꯣꯏꯔꯦ, ꯃꯇꯨꯡꯗ ꯁꯦꯜ ꯌꯥꯎꯗꯅ ꯌꯨ ꯊꯛꯄꯤꯒꯅꯨ꯫ ꯑꯩꯈꯣꯏꯅ ꯇꯧꯖꯔꯤꯕꯁꯦ ꯂꯩꯇꯗꯨꯅ ꯇꯧꯖꯕꯅꯤ, ꯂꯩꯗꯨꯅ ꯇꯧꯕ ꯅꯠꯆꯗꯦ꯫ ꯑꯌꯥꯝꯕ ꯁꯤꯟꯐꯝ ꯑꯣꯏꯗ꯭ꯔꯒꯁꯨ ꯑꯩꯈꯣꯏꯗꯗꯤ ꯁꯦꯜ ꯑꯗꯣ ꯌꯥꯝꯅ ꯌꯥꯝꯃꯤ꯫" "ꯑꯦ, ꯍꯣ, ꯌꯥꯔꯦ, ꯌꯥꯔꯦ, ꯄꯨꯊꯣꯔꯛꯑꯣ꯫" ꯃꯦꯝꯆꯥꯗꯨ ꯃꯌꯣꯝ ꯑꯃ ꯄꯨꯊꯣꯛꯇꯨꯅ ꯄꯤ꯫ ꯃꯔꯛ ꯑꯁꯤꯗ ꯂꯥꯛꯄ ꯈꯣꯏꯒꯤ ꯀꯥꯡꯕꯨꯗꯨ ꯑꯃꯨꯛ ꯂꯥꯛꯄꯒꯤ ꯃꯈꯣꯜ ꯇꯥꯔꯦ꯫ ꯃꯦꯝꯆꯥꯅ ꯃꯆꯥꯗ, "ꯏꯃꯥ ꯏꯕꯦꯝꯃ, ꯂꯥꯛꯄ ꯑꯩꯈꯣꯏ ꯀꯥꯡꯕꯨꯗꯣ ꯂꯥꯛꯄ ꯃꯥꯜꯂꯤ, ꯅꯪ ꯆꯪꯈ꯭ꯔꯣ꯫" ꯅꯨꯔꯩꯁꯨ ꯍꯧꯖ ꯍꯧꯖ ꯃꯥꯒꯤ ꯃꯔꯝꯗ ꯏꯔꯥꯡ ꯊꯣꯛꯄꯗꯨꯗꯤ ꯄꯥꯝꯖꯗꯦ꯫ ꯑꯗꯨꯅ ꯅꯨꯔꯩ ꯃꯥꯁꯨ ꯃꯃꯥꯅ ꯍꯥꯏꯔꯤꯕꯗꯨ ꯇꯧꯔꯛꯏ꯫ ꯅꯨꯔꯩ ꯂꯥꯛꯂꯤꯕ ꯃꯤꯁꯤꯡ ꯑꯗꯨ ꯎꯗꯅꯕ ꯀꯌꯥ ꯀꯟꯅ ꯋꯥꯅ ꯍꯣꯠꯅꯖꯗꯨꯅ ꯂꯣꯟꯅ ꯏꯃꯨꯡꯗ ꯆꯪꯂꯛꯏ꯫ ꯂꯥꯛꯄ ꯃꯦꯝꯆꯥꯗ, "ꯏꯅꯦ, ꯉꯁꯤꯗꯤ ꯍꯤꯗꯥꯛ ꯂꯩꯇꯦꯒ ꯍꯥꯏꯕ ꯌꯥꯔꯣꯏꯀꯣ꯫ ꯉꯔꯥꯡꯅꯦ ꯉꯁꯤ ꯄꯨꯔꯛꯀꯦ ꯍꯥꯏꯕꯗꯣ꯫ ꯑꯔꯩꯕ ꯃꯈꯩ ꯂꯣꯏꯅ ꯄꯤꯔꯛꯑꯣ, ꯊꯛꯇꯣꯛꯀꯦ꯫" ꯑꯁꯤ ꯍꯥꯏꯔꯒ ꯃꯐꯝ ꯆꯥꯅ ꯐꯝꯈ꯭ꯔꯦ꯫ ꯃꯦꯝꯆꯥꯁꯨ ꯃꯆꯥ ꯂꯩꯇ꯭ꯔꯦ, ꯉꯔꯥꯡꯁꯨ ꯂꯩꯇꯦ ꯍꯥꯏꯈꯤꯕ ꯑꯗꯨꯅ ꯌꯥꯔꯣꯏ ꯈꯪꯗꯨꯅ ꯉꯔꯥꯡꯒꯤ ꯆꯥꯡꯗꯒꯤ ꯈꯔ ꯍꯦꯟꯀꯠꯅ ꯄꯤꯔꯛꯏ꯫ ꯂꯥꯛꯄ ꯌꯨꯗꯨꯗ ꯌꯦꯡꯗꯨꯅ, "ꯏꯅꯦ, ꯁꯤꯗ ꯍꯦꯟꯅ ꯂꯩꯇ꯭ꯔꯕꯅꯦ?" "ꯏꯕꯨꯡꯉꯣ ꯂꯥꯛꯄ, ꯍꯤꯗꯥꯛꯄꯨꯗꯤ ꯂꯩ, ꯑꯗꯨꯕꯨ ꯅꯪꯕꯨ ꯌꯥꯝꯅꯗꯤ ꯊꯛꯀꯅꯨꯅꯦ, ꯅꯁꯥ ꯁꯣꯛꯀꯅꯤ꯫" "ꯑꯦ, ꯏꯅꯦ, ꯑꯩꯒꯤ ꯏꯆꯥꯁꯤꯗꯤ ꯁꯤꯒꯨꯝꯕ ꯌꯨꯅꯒ ꯆꯪꯕ ꯅꯠꯇꯦꯗ, ꯌꯣꯠꯀꯨꯝꯕꯅꯤ, ꯍꯦꯛꯇ ꯄꯨꯊꯣꯛꯄꯤꯔꯣ꯫" ꯃꯦꯝꯆꯥꯁꯨ ꯎꯄꯥꯏ ꯂꯩꯇ ꯄꯨꯊꯣꯛꯇꯨꯅ ꯄꯤꯔꯦ꯫ ꯂꯣꯌꯥꯁꯨ ꯃꯍꯧꯁꯥꯒꯨꯝ ꯂꯥꯛꯏ꯫ ꯃꯦꯝꯆꯥꯅ ꯂꯣꯌꯥꯕꯨ ꯍꯦꯛ ꯆꯪꯂꯛꯄꯒ, "ꯂꯣꯌꯥ, ꯅꯨꯔꯩꯁꯨ ꯆꯪꯈ꯭ꯔꯦ, ꯅꯪꯁꯨ ꯉꯁꯤꯒꯤꯗꯤ ꯍꯟꯈ꯭ꯔꯣ꯫ ꯂꯥꯛꯄ ꯑꯩꯈꯣꯏ ꯀꯥꯡꯕꯨꯁꯦ ꯐꯝꯗꯨꯅ ꯂꯩꯔꯤ, ꯑꯃꯨꯛ ꯉꯥꯡꯅꯔꯛꯄ ꯇꯥꯔꯦ꯫" "ꯏꯅꯦ, ꯅꯨꯔꯩꯗꯤ ꯆꯪꯈꯤꯕ ꯀꯌꯥꯝ?" "ꯉꯥꯏꯍꯥꯛ ꯑꯣꯏꯔꯦ, ꯃꯣꯏ ꯂꯥꯛꯄ ꯃꯈꯣꯜ ꯇꯥꯕꯗꯨꯗ ꯑꯗꯨꯝ ꯆꯪꯍꯟꯈ꯭ꯔꯕꯅꯤ꯫ ꯆꯠꯂꯣ, ꯆꯠꯂꯣ ꯅꯪꯁꯨ꯫" ꯃꯦꯝꯆꯥ ꯂꯣꯌꯥꯕꯨ ꯄꯟꯊꯗꯨꯅ ꯂꯩꯍꯟꯅꯤꯡꯗ꯭ꯔꯦ꯫ ꯂꯣꯌꯥꯁꯨ ꯃꯦꯝꯆꯥꯅ ꯍꯥꯏꯔꯤꯕ ꯑꯗꯨꯅ ꯐꯔꯗ꯭ꯔꯥ ꯍꯥꯏꯅ ꯅꯨꯡꯉꯥꯏꯇ ꯅꯨꯡꯉꯥꯏꯇ ꯃꯌꯨꯝꯗ ꯍꯜꯂꯛꯏ꯫ ꯂꯣꯌꯥ ꯅꯣꯡꯃꯇ ꯅꯨꯔꯩ ꯎꯍꯧꯗ꯭ꯔꯕꯗꯤ ꯃꯁꯥ ꯑꯗꯨ ꯏꯋꯥꯠ ꯋꯥꯠꯄꯒꯨꯝ ꯐꯥꯎꯖꯔꯛꯏ꯫ ꯂꯥꯏꯔꯩ ꯅꯪꯉꯤ ꯍꯥꯏꯅ ꯑꯄꯥꯝꯕ ꯅꯨꯡꯁꯤꯕ ꯃꯥꯕꯨꯗꯤ ꯊꯤꯡꯂꯨꯕ ꯉꯝꯗꯕꯅ ꯅꯨꯔꯩꯒꯤ ꯐꯤꯕꯝ ꯈꯪꯅ ꯈꯪꯅ ꯅꯨꯡꯁꯤꯔꯤꯕꯅꯤ ꯂꯣꯌꯥꯅ꯫ ꯂꯥꯛꯄ ꯃꯈꯣꯏꯁꯨ ꯉꯁꯤꯗꯤ ꯀꯔꯤ ꯈꯜꯂꯛꯂꯕꯅꯣ ꯈꯪꯗꯦ, ꯅꯨꯔꯩ ꯃꯥꯕꯨ ꯍꯪꯂꯗ꯭ꯔꯦ꯫ ꯂꯥꯛꯄ ꯌꯨꯗꯨ ꯃꯕꯨꯛ ꯄꯦꯟꯅ ꯊꯛꯄ ꯌꯥꯕ ꯃꯈꯩ ꯊꯛꯂꯒ ꯑꯣꯛꯂꯕ꯭ꯔꯥ ꯈꯪꯗꯦ, ꯃꯈꯣꯡꯗꯨ ꯊꯥꯡꯕ ꯊꯣꯛꯇꯅ ꯊꯣꯛꯂꯛꯏ꯫ "ꯏꯅꯦ, ꯁꯦꯜ ꯀꯌꯥ ꯇꯥꯔꯦ?" "ꯏꯕꯨꯡꯉꯣ, 50 ꯇꯥꯔꯦ꯫" "ꯑꯦ, ꯀꯩꯅꯣꯗ, 40 ꯂꯧ꯫" "ꯏꯕꯨꯡꯉꯣ, ꯅꯪꯕꯨ ꯌꯥꯗꯦꯅꯦꯍꯦ, ꯍꯤꯗꯥꯛ ꯊꯤꯡꯉꯤ ꯍꯥꯏꯅ ꯐꯪꯅꯗ꯭ꯔꯦ, ꯑꯗꯨꯅ ꯇꯥꯡꯈꯠꯂꯤꯕꯅꯤ꯫" "ꯏꯅꯦ, ꯑꯩꯈꯣꯏꯁꯨ ꯌꯥꯝ ꯊꯛꯏꯅꯤ, ꯂꯣꯏ ꯈꯪꯉꯤꯕꯅꯤ꯫ ꯁꯦ, ꯁꯦ, 40ꯁꯦ ꯂꯧꯍꯧꯔꯣ꯫" ꯂꯥꯛꯄ 40ꯗꯨ ꯄꯤꯔꯝꯂꯒ ꯊꯣꯛꯂꯛꯏ꯫ ꯂꯥꯛꯄ ꯆꯠꯄ ꯉꯝꯗ꯭ꯔꯗꯨꯅ ꯇꯨꯒꯦ ꯇꯧꯏ꯫ ꯀꯣꯛꯐꯥꯏꯅ, "ꯑꯦ, ꯑꯦ, ꯒꯨꯔꯨ, ꯒꯨꯔꯨ, ꯇꯨꯕ ꯇꯥꯔꯤꯅꯦ, ꯇꯞꯅ ꯆꯠꯄꯤꯌꯨꯅꯦ꯫" ꯂꯥꯛꯄ ꯃꯈꯨꯠ ꯑꯗꯨ ꯊꯥꯡꯒꯠꯇꯨꯅ ꯀꯔꯤꯁꯨ ꯇꯧꯔꯣꯏ ꯍꯥꯏꯕꯒꯤ ꯃꯑꯣꯡꯗ, "ꯌꯥꯅꯤ, ꯌꯥꯅꯤ, ꯀꯩꯁꯨ ꯇꯧꯔꯣꯏ꯫" ꯂꯥꯛꯄ ꯑꯃꯨꯛꯁꯨ ꯇꯨꯁꯤꯜꯂꯤ꯫ ꯀꯣꯛꯐꯥꯏ ꯃꯃꯥꯟꯅꯕ ꯑꯃꯗꯨꯗ, "ꯍꯥꯏ, ꯅꯈꯣꯏꯕꯨ ꯑꯝꯇ ꯂꯥꯛꯎꯅꯦ, ꯇꯨꯈ꯭ꯔꯦ, ꯆꯤꯡꯈꯠꯁꯤꯅꯦ ꯅꯣꯏꯕꯣ꯫" ꯑꯅꯤꯗꯨ ꯆꯪꯗꯨꯅ ꯆꯤꯡꯈꯠꯂꯤ꯫ ꯅꯨꯄꯥ ꯑꯃꯗꯨꯅ, "ꯒꯨꯔꯨꯁꯦ ꯃꯌꯨꯝ ꯐꯥꯎꯕ ꯊꯤꯜꯂꯨꯗ꯭ꯔꯕꯗꯤ ꯌꯥꯗꯧ ꯃꯥꯟꯗ꯭ꯔꯦꯕꯣ꯫" ꯀꯣꯛꯐꯥꯏ ꯌꯥꯝꯅ ꯒ꯭ꯌꯥꯟ ꯇꯥꯕꯗꯧꯅ, "ꯁꯤ ꯈꯪꯗꯅ ꯑꯩꯅ ꯌꯥꯝ ꯊꯛꯀꯨꯝꯁꯤ ꯊꯛꯀꯨꯝꯁꯤ ꯍꯥꯏꯕꯅꯦꯕ꯫" "ꯌꯥꯔꯦ ꯏꯕꯨꯡꯉꯣ, ꯅꯪꯁꯨ ꯇꯥꯅꯤꯡꯗ꯭ꯔꯦ꯫ ꯃꯤꯅ ꯒ꯭ꯂꯥꯁ ꯑꯃ ꯊꯛꯄꯗ ꯅꯪꯅ ꯑꯅꯤ ꯊꯛꯑꯒ꯫ ꯂꯥꯎ, ꯉꯥꯡꯗꯨꯅ ꯀꯥꯟꯅꯔꯣꯏ꯫" ꯑꯅꯤꯗꯨꯅ ꯆꯞꯇꯨꯅ ꯂꯥꯛꯄꯕꯨ ꯃꯌꯨꯝꯗ ꯊꯤꯟꯖꯤꯜꯂꯛꯏ꯫ ꯀꯣꯛꯐꯥꯏ ꯂꯥꯛꯄꯒꯤ ꯅꯨꯄꯤ ꯊꯣꯏꯕꯤꯕꯨ ꯇꯥꯅꯅꯕ, "ꯏꯇꯩꯃ ꯊꯣꯏꯕꯤ! ꯏꯇꯩꯃ, ꯊꯣꯡꯁꯤ ꯑꯝꯇ ꯍꯥꯡꯗꯣꯛꯄꯤꯌꯣ!" ꯂꯥꯛꯄ ꯈꯣꯏꯅ ꯂꯥꯛꯂꯤꯕ ꯃꯇꯝ ꯑꯗꯨ ꯐꯅ ꯊꯦꯡꯈ꯭ꯔꯦ꯫ ꯊꯣꯏꯕꯤ ꯂꯥꯇꯦꯟ ꯑꯃ ꯄꯥꯏꯗꯨꯅ ꯊꯣꯛꯂꯛꯏ, ꯑꯗꯨꯒ, "ꯀꯅꯥ ꯀꯅꯥꯅꯣ?" "ꯏꯇꯩꯃ, ꯑꯩꯈꯣꯏꯅꯤ꯫ ꯒꯨꯔꯨꯁꯦ ꯍꯤꯗꯥꯛ ꯊꯛꯃꯟꯈ꯭ꯔ ꯃꯥꯜꯂꯦ, ꯑꯗꯨꯒꯤ ꯊꯤꯟꯖꯔꯛꯄꯅꯤ꯫" ꯊꯣꯏꯕꯤ ꯍꯥꯏꯔꯛꯂꯤꯕ ꯋꯥꯗꯨꯗ ꯁꯥꯎꯅꯤꯡꯕꯅ ꯂꯣꯏꯔꯦ, ꯑꯗꯨꯕꯨ ꯃꯥ ꯃꯔꯥꯏꯕꯛꯀꯤꯅꯤ, ꯃꯄꯨꯔꯣꯏꯕ ꯐꯠꯇꯕꯗ ꯊꯨꯡꯂꯨꯕꯒꯤꯅꯤ ꯈꯟꯗꯨꯅ ꯈꯥꯡꯗꯨꯅ ꯂꯩꯔꯛꯂꯕꯅꯤ꯫ ꯂꯥꯛꯄ ꯃꯥꯡꯒꯣꯜ ꯑꯗꯨꯗ ꯁꯥꯡꯅ ꯍꯤꯞꯊꯈꯤ, ꯑꯗꯨꯒ, "ꯌꯥꯔꯦ, ꯌꯥꯔꯦ, ꯆꯠꯂꯣ ꯅꯈꯣꯏꯁꯨ꯫" ꯊꯣꯏꯕꯤ ꯋꯥ ꯀꯩꯁꯨ ꯉꯥꯡꯗꯦ, ꯌꯦꯡꯗꯨꯅ ꯑꯗꯨꯝ ꯂꯩ꯫ ꯀꯣꯛꯐꯥꯏ ꯑꯃꯨꯛꯁꯨ, "ꯏꯇꯩꯃ, ꯅꯅꯥꯎ ꯑꯩꯈꯣꯏ ꯑꯃꯨꯛ ꯆꯠꯆꯔꯨꯈꯤꯒꯦ꯫" ꯑꯁꯤ ꯍꯥꯏꯔꯒ ꯑꯅꯤꯗꯨ ꯆꯠꯈ꯭ꯔꯦ꯫ ꯊꯣꯏꯕꯤ ꯉꯁꯥꯏ ꯃꯈꯩ ꯊꯤꯡꯗꯨꯅ ꯊꯝꯂꯝꯕ ꯏꯁꯧ ꯑꯗꯨ ꯂꯥꯡꯕ ꯍꯧꯊꯔꯛꯏ꯫ ꯂꯥꯛꯄꯕꯨ ꯆꯤꯡꯈꯠꯇꯨꯅ, "ꯂꯥꯛꯑꯣ ꯌꯥꯔꯦ, ꯏꯃꯨꯡꯗ ꯆꯪꯉꯁꯤ꯫ ꯀꯔꯤꯒꯤ ꯑꯁꯨꯛ ꯌꯥꯝꯅ ꯊꯛꯂꯨꯔꯤꯕꯅꯣ?" "ꯍꯣꯏ, ꯅꯪ ꯀꯔꯤ ꯈꯪꯉꯤ, ꯁꯛꯊꯤꯕꯤ? ꯅꯁꯛꯇꯨꯒ ꯎꯅꯤꯡꯗꯦ꯫" "ꯑꯣ, ꯍꯧꯖꯤꯛꯇꯤ ꯂꯣꯏꯅ ꯊꯤꯔꯛꯑꯅꯤꯌꯦ꯫ ꯆꯪꯉꯁꯤ ꯂꯥꯛꯑꯣ ꯏꯃꯨꯡꯗ꯫" ꯂꯥꯛꯄꯕꯨ ꯉꯝꯕꯣꯏ ꯉꯝꯗꯕꯣꯏ ꯇꯧꯗꯨꯅ ꯆꯤꯡꯁꯤꯜꯂꯛꯏ꯫ ꯊꯣꯏꯕꯤ ꯊꯛꯂꯛꯂꯤꯕ ꯌꯨ ꯑꯗꯨ ꯃꯦꯝꯆꯥꯈꯣꯏꯗꯒꯤꯅꯤ ꯍꯥꯏꯕ ꯈꯪꯏ꯫ ꯊꯣꯏꯕꯤ ꯇꯥꯏꯅꯕ ꯉꯝꯗꯗꯅ, "ꯃꯁꯤꯒꯤ ꯃꯃꯥ ꯃꯆꯥ ꯑꯁꯤꯒꯤ ꯌꯨꯁꯤꯗ ꯌꯣꯜꯂꯨꯅꯨ ꯍꯥꯏꯕꯁꯦ ꯌꯥꯗꯦꯕ ꯃꯁꯤ꯫" ꯂꯥꯛꯄ ꯃꯔꯣꯟ ꯃꯔꯤ ꯏꯁꯨ ꯁꯨꯗꯅ, "ꯅꯪ ꯍꯥꯏꯗꯣ ꯀꯅꯥꯗꯅꯣ? ꯍꯥ? ꯁꯤ ꯑꯉꯥꯡꯁꯦ ꯊꯥꯗꯣꯛꯈꯣ꯫ ꯑꯩ ꯇꯨꯝꯒꯦ꯫ ꯊꯥꯡꯗꯣꯛꯑꯣ ꯑꯉꯥꯡꯁꯦ꯫" ꯂꯥꯛꯄ ꯅꯤꯡꯉꯥꯏꯗꯅ ꯍꯤꯞꯂꯤꯕ ꯃꯆꯥ ꯑꯗꯨꯗ ꯍꯥꯏꯔꯛꯏ꯫ "ꯀꯔꯤꯅꯣ? ꯅꯪꯒꯤ ꯐꯃꯨꯡꯗ ꯇꯨꯝꯃꯨ꯫ ꯇꯨꯝꯃꯤꯕ ꯑꯉꯥꯡꯁꯤꯕꯨ꯫" "ꯍꯣꯏ, ꯅꯪ ꯑꯩꯅ ꯍꯥꯏꯁꯤ ꯇꯥꯗ꯭ꯔꯣ? ꯊꯥꯡꯗꯣꯛꯈꯣ ꯍꯥꯏꯗꯤ ꯀꯣꯛ ꯊꯥꯡꯗꯣꯛꯈꯣꯗꯅ꯫ ꯐꯃꯨꯡ ꯑꯆꯧꯕꯁꯤꯗ ꯊꯔꯣ ꯊꯔꯣ ꯑꯣꯟꯗꯨꯅ ꯅꯨꯡꯉꯥꯏꯅ ꯇꯨꯝꯒꯗꯧꯔꯤꯕ, ꯈꯪꯕ꯭ꯔꯥ? ꯑꯩꯒꯤ ꯀꯨꯁꯤ꯫ ꯃꯁꯦ ꯅꯪꯒꯤ ꯌꯨꯝꯂꯣ? ꯍꯥ?" ꯂꯥꯛꯄ ꯑꯍꯤꯡ ꯅꯣꯡꯌꯥꯏ ꯑꯗꯨꯗ ꯃꯔꯤ ꯃꯈꯣꯡ ꯁꯝꯅꯗꯕ ꯀꯌꯥ ꯑꯃ ꯂꯥꯎ ꯂꯥꯎꯗꯨꯅ ꯉꯥꯡꯂꯤ꯫ ꯊꯣꯏꯕꯤ ꯃꯥꯟꯅꯕ ꯇꯜꯂꯗꯨꯅ ꯃꯆꯥ ꯑꯗꯨꯕꯨ ꯊꯥꯡꯗꯣꯛꯏ꯫ ꯊꯣꯏꯕꯤ ꯑꯍꯤꯡ ꯑꯗꯨ ꯀꯌꯥꯗꯤ ꯋꯥꯖꯔꯦ ꯑꯉꯥꯡ ꯃꯆꯥ ꯑꯗꯨꯒ꯫ ꯊꯣꯏꯕꯤ ꯁꯥꯎꯅ, "ꯃꯁꯤꯒꯤ ꯃꯃꯥ ꯃꯆꯥꯁꯦ ꯅꯣꯡꯗ ꯉꯥꯟꯈꯤꯁꯅꯨ꯫ ꯑꯁꯨꯝꯅ ꯇꯧꯕꯗ ꯏꯃꯨꯡ ꯀꯌꯥꯝ ꯋꯥꯔꯝꯒꯅꯤ꯫ ꯃꯁꯝꯗꯣ ꯀꯣꯛ ꯀꯣꯛ ꯐꯣꯏꯔꯒꯅꯦ ꯐꯒꯗꯕꯅꯤ ꯈꯪꯅꯤ꯫ ꯃꯁꯤ ꯑꯅꯤꯁꯤꯗꯅꯦ ꯂꯝꯁꯤ ꯁꯤꯔꯗꯤ ꯐꯔꯅꯤ꯫" ꯊꯣꯏꯕꯤ ꯁꯥꯎꯕ ꯄꯨꯝꯕ ꯃꯃꯥ ꯃꯆꯥ ꯑꯅꯤꯗꯨꯗ ꯍꯦꯛꯇ ꯍꯩꯊꯔꯛꯏ꯫ ꯖꯒꯠꯀꯤ ꯇꯧꯕ ꯌꯥꯕ ꯁꯥꯞ ꯄꯨꯝꯕꯁꯨ ꯇꯧꯗꯨꯅ ꯊꯤꯅ ꯆꯩꯔꯛꯏ꯫ ꯑꯌꯨꯛ ꯑꯉꯟꯕꯗꯨꯗ ꯊꯣꯏꯕꯤ ꯃꯦꯝꯆꯥꯒꯤ ꯌꯨꯝꯗ ꯍꯦꯛꯇ ꯂꯥꯛꯏ꯫ ꯁꯨꯃꯥꯡ ꯑꯗꯨꯗ ꯂꯦꯞꯇꯨꯅ, "ꯏꯅꯦ! ꯏꯅꯦ! ꯅꯨꯔꯩ! ꯇꯥꯕ꯭ꯔꯣ? ꯊꯣꯔꯛꯎ ꯂꯥꯎ!" ꯀꯅꯥꯝꯇ ꯈꯨꯝꯂꯛꯇꯕꯗꯨꯗ ꯑꯃꯨꯛꯁꯨ, "ꯍꯥꯏ ꯅꯨꯔꯩ! ꯅꯅꯥꯗꯣ ꯄꯪꯉꯕꯣ ꯅꯈꯣꯏꯕꯣ?" ꯉꯥꯟꯕ ꯃꯄꯥꯜꯗ ꯀꯧꯔꯤꯕꯗꯨ ꯇꯥꯔꯗꯨꯅ ꯆꯥꯛꯈꯨꯝꯗ ꯂꯩꯔꯤꯕ ꯃꯆꯦꯕꯨ ꯌꯥꯝꯅ ꯋꯥꯅ, "ꯏꯆꯦ!" ꯅꯨꯔꯩ ꯆꯪꯁꯤꯟꯗꯨꯅ, "ꯉꯥꯟꯕ, ꯀꯩꯗꯧꯔꯦ?" ꯉꯥꯟꯕ ꯃꯄꯥꯟꯂꯣꯝꯗ ꯃꯈꯨꯠ ꯊꯤꯜꯂꯤ꯫ ꯅꯨꯔꯩ ꯃꯄꯥꯟꯗ ꯊꯣꯛꯂꯛꯄꯗ ꯊꯣꯏꯕꯤ ꯂꯦꯞꯇꯨꯅ ꯂꯩꯔꯝꯃꯤ꯫ ꯊꯣꯏꯕꯤ ꯅꯨꯔꯩ ꯎꯕꯗ ꯁꯥꯎꯅ, "ꯍꯥꯏ, ꯇꯧꯉꯝꯕꯤ, ꯅꯃꯥ ꯂꯩꯇ꯭ꯔꯥ?" ꯅꯨꯔꯩ ꯇꯞꯅ, "ꯏꯅꯝꯃ, ꯏꯃꯥꯗꯤ ꯂꯩꯌꯦ꯫ ꯀꯩ ꯂꯩꯔꯒꯦ? ꯑꯩꯉꯣꯟꯗ ꯍꯥꯏꯕ ꯌꯥꯔꯗꯤ ꯍꯥꯏꯕꯤꯔꯝꯃꯨ꯫" "ꯍꯣ ꯏꯕꯦꯝꯃ, ꯀꯌꯥꯔꯛ ꯍꯟꯅ ꯍꯥꯏꯒꯗꯕꯅꯣ ꯈꯪꯗꯦ꯫ ꯍꯥꯟꯅꯁꯨ ꯍꯥꯏꯔꯕꯅꯤ꯫ ꯑꯩꯅꯇ ꯅꯠꯇꯅ ꯂꯩꯀꯥꯏ ꯑꯁꯤꯒꯤ ꯃꯤꯄꯨꯝ ꯈꯨꯗꯤꯡꯅ ꯅꯈꯣꯏꯕꯨ ꯌꯨ ꯌꯣꯟꯕ ꯑꯁꯦ ꯇꯣꯛꯑꯣ ꯍꯥꯏꯕꯁꯦ ꯅꯈꯣꯏ ꯁꯨꯛꯌꯥ ꯌꯥꯗꯦ, ꯅꯠꯇ꯭ꯔꯣ?" "ꯍꯥꯏꯔꯤꯁꯤꯕꯨ ꯏꯅꯝꯃ?" "ꯏꯕꯦꯝꯃ, ꯏꯋꯥꯅꯒ ꯐꯠꯇ꯭ꯔꯦ꯫ ꯑꯩꯈꯣꯏꯗꯤ ꯂꯩꯕ ꯉꯝꯗ꯭ꯔꯦ ꯏꯕꯦꯝꯃ꯫ ꯏꯕꯦꯝꯃꯈꯣꯏꯅ ꯁꯦꯜ ꯈꯔ ꯐꯪꯅꯅꯕ ꯍꯣꯠꯅꯕꯗ ꯑꯩꯈꯣꯏꯗꯤ ꯌꯨꯝ ꯀꯥꯏꯒꯗꯧꯔꯦ꯫ ꯑꯍꯤꯡ ꯅꯣꯡꯁꯣꯏ ꯐꯥꯎꯕ ꯇꯨꯝꯕ ꯐꯪꯗ꯭ꯔꯦ꯫" ꯅꯨꯔꯩ ꯉꯥꯡꯂꯛꯂꯤꯕꯗꯨ ꯀꯔꯤꯅꯣ ꯍꯥꯏꯕ ꯚꯥꯕ ꯑꯗꯨꯝ ꯇꯥꯏ꯫ ꯉꯁꯤꯅ ꯑꯍꯥꯟꯕ ꯅꯠꯇꯦ ꯂꯩꯀꯥꯏ ꯑꯁꯤꯅ ꯌꯨ ꯌꯣꯟꯕ ꯑꯁꯤ ꯌꯥꯔꯒꯗꯤ ꯇꯣꯛꯑꯣ ꯍꯥꯏꯅ ꯍꯥꯏꯔꯕꯅꯤ꯫ ꯑꯗꯨꯕꯨ ꯃꯈꯣꯏꯁꯨ ꯎꯄꯥꯏ ꯂꯩꯇꯕꯅ ꯃꯇꯝ ꯊꯥ ꯊꯥꯗꯨꯅ ꯊꯝꯂꯛꯂꯤꯕꯅꯤ꯫ ꯅꯨꯔꯩ ꯀꯔꯤꯁꯨ ꯈꯨꯝꯗꯦ, ꯑꯗꯨꯝ ꯂꯦꯞꯇꯨꯅ ꯂꯩ꯫ ꯃꯃꯤꯠ ꯏꯔꯥꯗꯤ ꯆꯦꯜꯂꯕꯅꯤ, ꯑꯗꯨꯕꯨ ꯐꯅ ꯀꯟꯅ ꯈꯥꯡꯖꯤꯟꯅꯕ ꯍꯣꯠꯅꯖꯩ꯫ ꯊꯣꯏꯕꯤ ꯃꯈꯥ ꯇꯥꯅ, ꯍꯥꯏꯔꯤꯕꯁꯤꯅꯤ, ꯀꯔꯤꯒꯨꯝꯕ ꯃꯈꯥ ꯇꯥꯅ ꯍꯦꯛ ꯌꯣꯜꯂꯕꯗꯤꯅꯦ, ꯂꯩꯀꯥꯏ ꯃꯌꯥꯝ ꯍꯧꯔꯒ ꯃꯌꯨꯝ ꯑꯁꯦ ꯃꯩ ꯊꯥꯒꯗꯕꯅꯤ, ꯈꯪꯉꯕ? ꯅꯃꯥ ꯂꯥꯛꯑꯒꯁꯨ ꯇꯝꯃꯨ꯫" ꯊꯣꯏꯕꯤ ꯉꯥꯡꯕ ꯌꯥꯕ ꯉꯥꯡꯂꯝꯂꯒ ꯆꯠꯈ꯭ꯔꯦ꯫ ꯅꯨꯔꯩ ꯏꯃꯨꯡꯗ ꯀꯞꯇꯨꯅ ꯆꯪꯂꯛꯏ꯫ ꯉꯁꯥꯏꯗꯒꯤ ꯉꯥꯡꯂꯤꯕ ꯑꯗꯨ ꯉꯥꯟꯕꯁꯨ ꯇꯥꯔꯦ꯫ ꯉꯥꯟꯕ ꯃꯥꯁꯨ ꯋꯥꯗꯤ ꯉꯥꯡꯕ ꯉꯝꯖꯗ ꯀꯞꯇꯨꯅ ꯂꯩꯔꯝꯃꯤ꯫ ꯅꯨꯔꯩ ꯉꯥꯟꯕ ꯎꯕꯗ ꯃꯄꯤ ꯑꯗꯨ ꯇꯩꯊꯣꯛꯏ, ꯑꯗꯨꯒ, "ꯀꯩꯒꯤ ꯀꯞꯄꯤꯅꯣ? ꯀꯞꯀꯅꯨꯁꯦ꯫" ꯑꯁꯤ ꯍꯥꯏꯔꯒ ꯅꯨꯔꯩ ꯃꯥꯁꯨ ꯍꯤꯛ ꯍꯤꯛ ꯀꯞꯂꯛꯏ꯫ ꯉꯥꯟꯕ ꯃꯆꯦꯒꯤ ꯇꯥꯔꯛꯂꯤꯕ ꯃꯄꯤꯗꯨ ꯇꯩꯊꯣꯛꯄꯤ, ꯑꯗꯨꯒ, "ꯏꯆꯦ, ꯀꯞꯀꯅꯨ꯫" ꯑꯁꯤ ꯍꯥꯏꯔꯒ ꯃꯆꯤꯟ ꯃꯅꯥꯎ ꯑꯣꯟꯁꯤꯟꯅꯗꯨꯅ ꯀꯞꯃꯤꯟꯅꯩ꯫ ꯃꯦꯝꯆꯥꯗꯤ ꯅꯨꯃꯤꯗꯥꯡꯒꯤꯅꯤ ꯍꯥꯏꯅ ꯑꯉꯟꯕ ꯑꯌꯨꯛꯇꯒꯤ ꯀꯩꯊꯦꯜ ꯀꯥꯕꯤꯁꯤꯡꯗꯒꯤ ꯄꯣꯠ ꯇꯦꯛꯂꯨꯔꯦ꯫ ꯃꯆꯤꯟ ꯃꯅꯥꯎ ꯑꯅꯤꯅ ꯀꯞꯃꯤꯟꯅꯗꯨꯅ ꯂꯩꯔꯝꯕ ꯑꯗꯨꯗ ꯃꯦꯝꯆꯥ ꯄꯥꯏꯔꯝꯕ ꯄꯣꯠ ꯑꯗꯨ ꯊꯥꯗꯗꯨꯅ ꯄꯥꯈꯠꯅ ꯆꯦꯟꯁꯤꯜꯂꯤ꯫ "ꯏꯃꯥꯒꯤ ꯅꯨꯔꯩ, ꯉꯥꯟꯕ, ꯀꯩꯗꯧꯔꯦ? ꯏꯆꯥ ꯑꯅꯤꯅ ꯀꯞꯂꯤꯕꯗꯤ? ꯀꯅꯥꯅ ꯀꯔꯤ ꯍꯥꯏꯔꯝꯃꯤ? ꯅꯨꯔꯩ, ꯏꯃꯥꯗ ꯇꯝꯃꯨ꯫" "ꯏꯃꯥ, ꯏꯅꯝꯃ ꯊꯣꯏꯕꯤ ꯂꯥꯛꯑꯝꯃꯤ꯫ ꯌꯨ ꯌꯣꯟꯕ ꯇꯣꯛꯑꯣ, ꯅꯠꯇ꯭ꯔꯕꯗꯤ ꯂꯩꯀꯥꯏ ꯇꯥꯛꯑꯒ ꯌꯨꯝ ꯃꯩ ꯊꯥꯅꯤ ꯍꯥꯏꯔꯝꯃꯤ꯫ ꯏꯃꯥ, ꯑꯩꯈꯣꯏ ꯌꯨ ꯌꯣꯟꯕꯁꯤ ꯇꯣꯛꯑꯁꯤ꯫" ꯃꯦꯝꯆꯥꯁꯨ ꯃꯆꯥꯕꯨ ꯀꯣꯟꯁꯤꯟꯗꯨꯅ ꯀꯞꯂꯛꯏ꯫ ꯇꯥꯔꯛꯂꯤꯕ ꯃꯄꯤ ꯑꯗꯨ ꯊꯧꯅꯥ ꯂꯩꯅ ꯇꯩꯊꯣꯔꯛꯏ, ꯑꯗꯨꯒ, "ꯀꯔꯤ? ꯃꯥꯅ ꯀꯔꯤ ꯃꯇꯤꯛ ꯂꯩꯗꯅ ꯏꯃꯥ ꯉꯥꯡꯅꯒꯦ?" ꯑꯁꯤ ꯍꯥꯏꯔꯒ ꯃꯦꯝꯆꯥ ꯆꯠꯀꯦ ꯇꯧꯏ꯫ ꯉꯥꯟꯕ ꯃꯃꯥꯒꯤ ꯃꯈꯨꯠ ꯐꯥꯏ, ꯑꯗꯨꯒ ꯆꯠꯀꯅꯨ ꯍꯥꯏꯅ ꯃꯉꯛ ꯑꯗꯨ ꯍꯥꯏꯔꯛꯏ꯫ ꯃꯦꯝꯆꯥ ꯉꯥꯟꯕꯕꯨ ꯑꯃꯨꯛ ꯀꯣꯟꯕꯤꯗꯨꯅ ꯀꯞꯂꯛꯏ꯫ "ꯏꯃꯥꯒꯤ ꯉꯥꯟꯕ, ꯅꯪꯕꯨ ꯑꯃꯨꯛꯇꯗꯤ ꯐꯔꯣ ꯀꯩꯗꯧꯕꯒꯦ? ꯏꯆꯥꯅ ꯑꯁꯨꯝꯅ ꯅꯥꯔꯝꯗ꯭ꯔꯕꯗꯤ ꯅꯆꯦ ꯑꯩꯈꯣꯏ ꯑꯅꯤꯅ ꯋꯥꯔꯤꯕꯁꯦ ꯑꯁꯤ ꯌꯧꯅ ꯋꯥꯔꯝꯂꯣꯏꯀꯣ꯫" ꯑꯍꯨꯝ ꯑꯗꯨ ꯉꯥꯏꯍꯥꯛ ꯀꯞꯃꯤꯟꯅꯔꯦ꯫ ꯏꯃꯨꯡ ꯑꯗꯨ ꯄꯨꯡꯆꯤꯛ ꯆꯤꯛꯈ꯭ꯔꯦ꯫ ꯃꯦꯝꯆꯥ ꯃꯆꯥꯁꯤꯡꯕꯨ ꯊꯦꯝꯖꯤꯟꯕ ꯑꯣꯏꯅ, "ꯏꯃꯥꯒꯤ ꯅꯨꯔꯩ, ꯇꯣꯛꯑꯣ, ꯀꯞꯄ ꯌꯥꯗꯦ, ꯊꯧꯅꯥ ꯍꯟꯕ ꯌꯥꯗꯦ꯫ ꯁꯦ, ꯆꯥꯛ ꯊꯣꯡꯅꯅꯕ ꯇꯧ, ꯅꯅꯥꯎ ꯆꯥꯛ ꯂꯥꯝꯃꯝꯃꯅꯤ꯫ ꯇꯟꯗꯤꯅꯦ, ꯍꯧꯔꯒꯨꯝꯁꯤ, ꯁꯤꯠꯄꯁꯨ ꯁꯤꯠꯇꯦ꯫ ꯀꯌꯥꯝꯕꯨ ꯀꯨꯏꯅ ꯋꯥꯅꯤ, ꯂꯥꯛꯈꯤꯒꯅꯤ ꯑꯩꯈꯣꯏꯒꯤꯁꯨ ꯃꯇꯝ ꯑꯃ ꯁꯣꯏꯗꯅ꯫ ꯋꯥꯗꯨꯅ ꯁꯨꯝ ꯀꯅꯥꯕꯨ ꯂꯩꯕꯒꯦ? ꯏꯃꯥꯒꯤ ꯉꯥꯟꯕ, ꯀꯞꯄ ꯌꯥꯗꯦ꯫ ꯏꯆꯥ ꯁꯣꯏꯗꯅ ꯏꯃꯥ ꯏꯆꯥꯅ ꯂꯥꯌꯦꯡꯒꯗꯧꯔꯤꯕꯅꯤ꯫" ꯃꯦꯝꯆꯥ ꯃꯆꯥꯁꯤꯡꯒꯤ ꯊꯧꯅꯥ ꯍꯥꯞꯂꯛꯏ꯫ ꯑꯁꯥꯒꯤ ꯃꯩꯔꯤ ꯆꯨꯈꯠꯂꯛꯏ꯫ ꯑꯣꯏꯊꯣꯛꯀꯗ꯭ꯔꯥ ꯍꯥꯏꯕꯗꯤ ꯀꯅꯥꯅꯁꯨ ꯍꯥꯏꯕ ꯉꯝꯂꯨꯒꯅꯤ꯫ ꯃꯃꯥ ꯃꯆꯥ ꯍꯥꯟꯅꯒꯤ ꯍꯥꯟꯅꯒꯨꯝ ꯌꯨꯝꯒꯤ ꯊꯕꯛ ꯂꯣꯏꯔꯝꯂꯗꯨꯅ ꯃꯌꯥꯝꯒꯤ ꯑꯃꯨꯛ ꯁꯤꯜ ꯂꯥꯡꯂꯛꯏ꯫ ꯂꯩꯀꯥꯏꯒꯤ ꯊꯛꯄ ꯆꯥꯕ ꯄꯥꯝꯖꯕ ꯈꯔꯁꯨ ꯊꯛꯄ ꯂꯣꯏꯈ꯭ꯔꯕꯅꯤ꯫ ꯃꯦꯝꯆꯥꯅ ꯃꯆꯥꯗ, "ꯅꯨꯔꯩ, ꯉꯁꯤꯗꯤ ꯈꯔ ꯍꯥꯟꯅ ꯆꯪꯁꯤ꯫ ꯏꯃꯥ ꯈ꯭ꯋꯥꯡꯁꯦ ꯏꯅꯥ ꯅꯥꯏ꯫" ꯅꯨꯔꯩ ꯀꯣꯟ ꯑꯃꯥꯡꯕꯁꯤꯡ ꯑꯗꯨ ꯐꯦꯡꯗꯨꯅ ꯂꯩ꯫ ꯂꯣꯌꯥ ꯋꯥꯈꯜ ꯅꯨꯡꯉꯥꯏꯅ ꯂꯥꯛꯏ꯫ "ꯏꯅꯦ, ꯉꯁꯤꯗꯤ ꯀꯩ ꯀꯩ ꯇꯧꯔꯒꯦ?" "ꯂꯣꯌꯥ, ꯉꯁꯤꯗꯤꯅꯦ ꯊꯔꯣꯏꯁꯨ ꯊꯣꯡꯉꯦ꯫" "ꯑꯁ, ꯍꯥꯎꯔꯅꯤꯍꯦ꯫ ꯑꯗꯣ ꯑꯩ ꯊꯔꯣꯏ ꯆꯥꯅꯤꯡ ꯆꯥꯅꯤꯡ ꯂꯩꯔꯝꯃꯤꯅꯦ꯫ ꯀꯗꯥꯏ ꯏꯅꯦ? ꯈꯔ ꯌꯥꯝ ꯄꯤꯔꯛꯑꯣ, ꯍꯦꯛꯇ ꯆꯨꯞꯊꯔꯒꯦ꯫" ꯂꯣꯌꯥ ꯅꯨꯔꯩ ꯎꯗꯕ ꯑꯗꯨꯗ ꯋꯥꯗꯤ ꯉꯥꯡꯗ ꯀꯣꯏꯌꯦꯡ ꯌꯦꯡꯉꯤ꯫ ꯅꯨꯔꯩ ꯀꯣꯟ ꯄꯨꯗꯨꯅ ꯆꯪꯂꯛꯄꯗꯨꯗ ꯃꯐꯝ ꯑꯗꯨ ꯏꯉꯥꯟ ꯉꯥꯟꯊꯣꯛꯄꯒꯨꯝ ꯇꯧꯔꯦ꯫ ꯃꯦꯝꯆꯥ ꯊꯔꯣꯏ ꯊꯣꯡꯕ ꯇꯦꯡꯀꯣꯠ ꯑꯃ ꯄꯤ꯫ "ꯁꯦ ꯁꯦ, ꯍꯥꯎꯒꯗ꯭ꯔꯥ ꯈꯪꯗꯦꯀꯣ꯫" ꯂꯣꯌꯥ ꯄꯥꯝꯕ ꯅꯨꯡꯁꯤꯖꯕ ꯃꯍꯥꯛꯅ ꯇꯧꯖꯕꯅꯤ, ꯀꯔꯤꯒꯤꯗꯤ ꯍꯥꯎꯗꯅꯤ? ꯂꯣꯌꯥ ꯊꯔꯣꯏ ꯑꯗꯨ ꯍꯥꯎꯅ ꯆꯥꯔꯤ꯫ ꯉꯥꯏꯍꯥꯛ ꯂꯩꯔꯒ ꯁꯣꯔꯣꯛꯇ ꯃꯤ ꯂꯥꯡꯕꯒꯤ ꯃꯈꯣꯜ ꯑꯗꯨꯝ ꯇꯥꯔꯛꯏ꯫ ꯅꯛꯁꯤꯜꯂꯛꯄ ꯈꯨꯗꯤꯡꯒꯤ ꯂꯥꯛꯄꯒꯤ ꯃꯈꯣꯜ ꯁꯨꯝ ꯁꯨꯝ ꯃꯥꯟꯁꯤꯜꯂꯛꯏ꯫ "ꯒꯨꯔꯨ, ꯌꯥꯔꯦ ꯊꯛꯑꯒꯨꯝꯁꯤ ꯉꯁꯤꯗꯤ꯫ ꯃꯁꯤꯅ ꯑꯣꯜꯁꯦꯕ꯫" "ꯍꯣꯏ, ꯌꯥꯗꯦ꯫ ꯉꯁꯤꯗꯤ ꯑꯩ ꯅꯨꯔꯩ ꯎꯗ꯭ꯔꯤ꯫ ꯂꯥꯛꯑꯣ, ꯊꯛꯎꯁꯤ ꯂꯥꯛꯑꯣ꯫" ꯉꯥꯡꯅꯔꯤꯕꯗꯨ ꯇꯥꯔꯦ꯫ ꯂꯣꯌꯥ ꯃꯥꯗꯤ ꯍꯥꯏꯅꯔꯤꯕ ꯑꯗꯨ ꯁꯥꯎꯅꯤꯡꯕꯅꯁꯨ ꯂꯣꯏꯔꯦ꯫ ꯃꯦꯝꯆꯥꯅ ꯃꯆꯥꯗ, "ꯅꯨꯔꯩ, ꯆꯪꯉꯨ꯫ ꯃꯈꯣꯏꯁꯤꯡꯁꯦ ꯑꯃꯨꯛ ꯂꯥꯛꯑꯕ ꯃꯥꯜꯂꯤ꯫" ꯅꯨꯔꯩ ꯄꯥꯈꯠꯅ, "ꯏꯃꯥꯗꯤ ꯉꯥꯏꯍꯥꯛ ꯂꯩꯍꯧꯈꯤꯒꯦ꯫" ꯂꯣꯌꯥꯁꯨ, "ꯆꯪꯉꯣ, ꯏꯃꯥꯗꯤ ꯑꯩꯒ ꯂꯥꯛꯑꯁꯨ ꯂꯥꯛꯑꯒꯦ꯫ ꯆꯣ, ꯌꯧꯁꯤꯜꯂꯛꯄꯅ ꯍꯥꯟꯕ ꯇꯥꯔꯦ꯫" ꯍꯥꯏꯅ ꯍꯥꯏꯅ ꯀꯥꯡꯕꯨꯗꯨ ꯌꯧꯁꯤꯜꯂꯛꯂꯦ꯫ ꯅꯨꯔꯩ ꯃꯅꯤꯡ ꯐꯥꯎꯗꯨꯅ ꯆꯦꯟꯈꯤꯕꯗꯨ ꯂꯥꯛꯄꯅ ꯎꯔꯛꯏ꯫ ꯃꯈꯨꯠ ꯊꯤꯟꯗꯨꯅ, "ꯑꯦ, ꯑꯥꯗ ꯆꯦꯟꯈ꯭ꯔꯤꯕꯁꯦ ꯅꯨꯔꯩ ꯅꯠꯇ꯭ꯔꯣ?" ꯃꯌꯥꯝꯗꯨꯁꯨ ꯃꯃꯤꯠ ꯑꯗꯨ ꯁꯥꯡꯇꯣꯛꯇꯨꯅ ꯌꯦꯡꯅꯩ꯫ ꯑꯃꯝꯕꯒ ꯑꯣꯏꯔꯦ꯫ "ꯑꯁꯤꯕꯨ ꯅꯨꯔꯩꯔꯅꯦ?" "ꯃꯥꯅꯤꯗ꯫ ꯃꯥꯁꯦ ꯑꯩꯈꯣꯏ ꯂꯥꯛꯄꯁꯤꯗ ꯆꯦꯜꯂꯤ ꯃꯥꯜꯂꯦꯅꯦ꯫ ꯇꯥꯟꯅꯧꯁꯤ ꯃꯁꯤ꯫" ꯑꯁꯤ ꯍꯥꯏꯔꯒ ꯇꯥꯟꯅꯕ ꯍꯧꯔꯛꯏ꯫ ꯅꯨꯔꯩ ꯄꯥꯈꯠꯄꯅ ꯂꯣꯏꯔꯦ꯫ "ꯍꯥꯏ, ꯆꯦꯟꯈꯤꯅꯨ꯫ ꯉꯥꯏꯈꯣ꯫ ꯉꯥꯏꯈꯣ ꯍꯥꯏꯔꯒ!" ꯃꯌꯥꯝ ꯑꯗꯨ ꯇꯥꯟꯅꯩ꯫ ꯂꯣꯌꯥ ꯁꯥꯎꯅ ꯐꯨꯛ ꯍꯧꯒꯠꯂꯤ꯫ ꯃꯦꯝꯆꯥ ꯅꯨꯡꯁꯥ ꯊꯤꯅ, "ꯂꯣꯌꯥ, ꯅꯪꯕꯨ ꯇꯞꯊꯧ꯫ ꯈꯠꯅ ꯆꯩꯅꯕ ꯇꯧꯅꯨꯀꯣ ꯏꯕꯨꯡꯉꯣ꯫" ꯂꯣꯌꯥ ꯁꯥꯎꯅ ꯊꯨꯅ ꯊꯣꯛꯈꯤ꯫ ꯉꯥꯡꯂꯤꯕꯗꯨꯒ ꯇꯥꯗꯦ꯫ ꯂꯣꯌꯥ ꯂꯥꯛꯄꯕꯨ ꯃꯅꯤꯡꯂꯣꯝꯗꯒꯤ ꯀꯟꯅ ꯀꯥꯎꯔꯛꯏ꯫ ꯂꯥꯛꯄ ꯌꯨꯒ ꯉꯥꯎꯔꯦ, ꯂꯣꯡꯅ ꯍꯥꯏꯊꯩ꯫ "ꯈꯪꯕ꯭ꯔꯥ ꯃꯤꯅꯥꯏ ꯃꯆꯥ, ꯅꯪꯅ ꯍꯧꯖ ꯍꯧꯖ꯫" ꯀꯣꯛꯐꯥꯏꯅ ꯃꯃꯥꯡꯗ ꯆꯦꯟꯈ꯭ꯔꯤꯕꯁꯤꯡ ꯑꯗꯨꯗ, "ꯑꯣꯏ, ꯒꯨꯔꯨ ꯐꯨꯈ꯭ꯔꯦ!" ꯑꯁꯤ ꯍꯥꯏꯔꯒ ꯃꯌꯥꯝ ꯑꯗꯨ ꯆꯦꯟꯁꯤꯜꯂꯛꯏ꯫ ꯂꯣꯌꯥ ꯑꯔꯥꯛ ꯑꯔꯥꯛꯄ ꯃꯌꯥꯝ ꯑꯗꯨ ꯑꯉꯝꯕꯤ ꯊꯥꯗꯨꯅ ꯀꯥꯎꯕ ꯊꯤꯟꯕ ꯇꯧꯔꯛꯏ꯫ ꯑꯗꯨꯕꯨ ꯃꯌꯥꯝꯒ ꯃꯊꯟꯇꯒꯅꯤ꯫ ꯂꯣꯌꯥ ꯃꯄꯥꯡꯒꯜ ꯍꯜꯂꯛꯏ꯫ ꯅꯨꯔꯩ ꯄꯥꯈꯠꯅ, "ꯏꯃꯥ! ꯏꯃꯥ! ꯇꯥꯂꯣꯌꯥ! ꯏꯃꯥ! ꯃꯤ ꯈꯠꯅꯔꯦꯕ!" ꯅꯨꯄꯥ ꯃꯉꯥ ꯑꯗꯨ ꯑꯃꯝꯕ ꯑꯗꯨꯗ ꯅꯝꯅꯔꯛꯏ꯫ ꯃꯌꯥꯝꯅ ꯂꯥꯡꯕ ꯑꯗꯨꯗ ꯑꯅꯛꯄꯗ ꯂꯩꯕ ꯃꯌꯥꯝ ꯆꯦꯟꯊꯣꯔꯛꯇꯨꯅ ꯈꯥꯝꯅꯔꯛꯏ꯫ ꯃꯔꯛ ꯑꯗꯨꯗ ꯃꯧ ꯅꯍꯥ ꯑꯃꯅ ꯑꯅꯛꯄꯗ ꯂꯩꯕ ꯀꯥꯡꯁꯤꯗꯨ ꯈꯤꯡꯂꯛꯏ꯫ ꯀꯥꯡꯁꯤ ꯃꯈꯣꯜ ꯑꯗꯨꯗ ꯃꯌꯥꯝꯁꯨ ꯀꯔꯤꯅꯣ ꯀꯔꯤꯅꯣ ꯍꯥꯏꯗꯨꯅ ꯆꯦꯟꯊꯣꯛꯅꯔꯛꯏ꯫ ꯇꯝꯐꯥ ꯃꯥꯁꯨ ꯃꯄꯨꯔꯣꯏꯕꯗ, "ꯅꯨꯄꯥ, ꯅꯪꯕꯨ ꯀꯥꯡꯁꯤ ꯅꯠꯇ꯭ꯔꯥ ꯈꯤꯡꯈ꯭ꯔꯤꯁꯤꯕꯣ? ꯑꯝꯇ ꯊꯣꯛꯑꯒ ꯌꯦꯡꯉꯨꯁꯤꯃꯤ꯫" "ꯍꯥꯏ ꯍꯥꯏ, ꯏꯔꯥꯡ ꯁꯥꯒꯠꯀꯅꯨ꯫ ꯀꯩꯀꯥꯟꯗꯕꯗ ꯌꯨ ꯉꯥꯎꯕꯁꯤꯡ ꯑꯣꯏꯔꯤꯅꯤ꯫ ꯅꯪ ꯆꯥꯛꯇꯨꯝ ꯂꯣꯏꯁꯤꯟꯅꯕ ꯇꯧ꯫" ꯂꯨꯈꯣꯏ ꯃꯥꯗꯤ ꯅꯤꯡꯉꯥꯏꯗꯅ ꯔꯦꯗꯤꯑꯣ ꯑꯗꯨ ꯇꯥꯗꯨꯅ ꯁꯨꯝ ꯂꯩꯊꯣꯛꯏ꯫ ꯀꯥꯡꯁꯤ ꯑꯗꯨ ꯇꯣꯏꯁꯤꯜꯂꯛꯄꯗ ꯃꯤ ꯂꯥꯡꯕꯒꯤ ꯃꯈꯣꯜ ꯑꯗꯨꯁꯨ ꯍꯦꯟꯖꯤꯜꯂꯛꯏ꯫ ꯇꯝꯐꯥ ꯃꯆꯥꯒ ꯂꯩꯇꯕꯗꯨꯗ ꯅꯨꯡꯁꯥ ꯊꯤꯅ, "ꯑꯁ, ꯀꯩꯗꯧꯕ ꯌꯥꯎꯔꯖꯥꯠꯅꯣ?" ꯇꯝꯐꯥ ꯃꯐꯤ ꯁꯦꯝꯅ ꯁꯦꯝꯅ ꯐꯤꯡꯅ ꯊꯣꯛꯂꯛꯏ꯫ ꯑꯍꯜ ꯑꯃꯅ, "ꯍꯥꯏ, ꯇꯝꯐꯥ, ꯂꯣꯌꯥꯅꯦ ꯍꯥꯏꯅꯦ ꯈꯠꯅꯔꯤꯕꯁꯦ꯫" "ꯍꯥ? ꯑꯩꯈꯣꯏ ꯂꯣꯌꯥꯕꯣ?" ꯇꯝꯐꯥ ꯐꯤꯡꯅ ꯆꯦꯟꯁꯤꯟꯈꯤ꯫ ꯂꯣꯌꯥ ꯃꯌꯥꯝ ꯑꯗꯨꯅ ꯐꯨꯕꯒꯤ ꯃꯃꯥꯏ ꯑꯗꯨ ꯌꯥꯝꯅ ꯀꯟꯅ ꯁꯣꯛꯇꯨꯅ ꯃꯤꯅ ꯑꯣꯝꯁꯤꯟꯗꯨꯅ ꯂꯩꯔꯝꯃꯤ꯫ "ꯏꯃꯥꯒꯤ ꯂꯣꯌꯥ, ꯏꯆꯥꯗꯤ ꯂꯣꯏꯔꯦꯗꯅ, ꯁꯤꯗꯤ ꯀꯝꯗꯧꯅꯤ?" ꯇꯝꯐꯥ ꯀꯞꯂꯛꯏ꯫ ꯂꯥꯛꯄꯁꯨ ꯁꯣꯜꯂꯛꯏ꯫ ꯅꯥꯀꯟ ꯅꯥꯀꯟꯒꯤ ꯃꯥꯒꯤ ꯃꯥꯒꯤ ꯅꯥꯛꯄꯥꯛ ꯇꯥꯟꯅꯗꯨꯅ ꯑꯁꯣꯛꯄꯁꯤꯡ ꯑꯗꯨꯕꯨ ꯂꯥꯛꯀꯠꯅꯔꯤ꯫ ꯅꯨꯔꯩ ꯄꯥꯈꯠꯅ, "ꯇꯥꯂꯣꯌꯥ, ꯇꯥꯂꯣꯌꯥ, ꯁꯦ, ꯃꯤꯠ ꯑꯝꯇ ꯄꯥꯡꯉꯨ꯫" ꯂꯣꯌꯥ ꯃꯥꯗꯤ ꯒ꯭ꯌꯥꯟ ꯃꯥꯡꯂꯤ, ꯃꯃꯥꯏ ꯑꯗꯨꯁꯨ ꯏꯅ ꯄꯨꯝꯇꯩ ꯇꯩꯔꯦ꯫ ꯇꯝꯐꯥ ꯅꯨꯔꯩ ꯃꯃꯥ ꯃꯆꯥꯗ ꯀꯞꯇꯨꯅ, "ꯍꯥꯏ, ꯃꯤ ꯐꯠꯇꯕꯤ, ꯃꯤ ꯐꯠꯇꯕꯤ ꯑꯅꯤ, ꯇꯥꯅꯤꯡꯗꯦ, ꯀꯞꯀꯅꯨ꯫ ꯅꯈꯣꯏ ꯅꯃꯥ ꯅꯆꯥꯒꯤ ꯍꯥꯀꯟꯗ ꯏꯆꯥꯁꯦ ꯀꯔꯤ ꯁꯥꯔꯒꯦ? ꯇꯥꯅꯤꯡꯗꯦ, ꯀꯞꯄꯛꯀꯅꯨ꯫ ꯅꯁꯛꯁꯤꯡꯗꯣ ꯎꯅꯤꯡꯗꯦ, ꯆꯠꯂꯣ꯫" ꯑꯁꯤ ꯍꯥꯏꯔꯒ ꯅꯨꯔꯩꯒꯤ ꯃꯃꯥꯏꯗꯨꯗ ꯇꯤꯟ ꯁꯤꯠꯆꯤꯜꯂꯤ꯫ ꯅꯨꯔꯩ ꯃꯌꯥꯝ ꯃꯃꯥꯡ ꯑꯁꯤꯗ ꯁꯤꯅꯤꯡꯕ ꯑꯃ ꯐꯥꯎꯔꯛꯏ꯫ ꯃꯦꯝꯆꯥ ꯃꯥꯁꯨ ꯃꯆꯥꯒꯤ ꯈꯜꯂꯗꯨꯅ, "ꯏꯆꯦ, ꯆꯩꯒꯦ ꯍꯥꯏꯔꯕꯁꯨ ꯀꯣꯟꯅ ꯆꯩꯕꯤꯌꯨ꯫ ꯂꯣꯌꯥꯁꯦ ꯍꯥꯟꯅ ꯑꯃꯨꯛꯇ ꯍꯣꯠꯅꯈꯤꯁꯤ꯫" "ꯀꯔꯤ? ꯍꯧꯖꯤꯛ ꯈꯛꯇꯗ ꯊꯋꯥꯏ ꯌꯥꯎꯕ ꯁꯥꯕꯤꯔꯤꯕ? ꯁꯣꯛꯂꯛꯀꯅꯨ, ꯆꯠꯂꯣ!" ꯇꯝꯐꯥ ꯃꯦꯝꯆꯥꯕꯨ ꯑꯃꯨꯛ ꯏꯟꯊꯣꯛꯏ꯫ ꯃꯦꯝꯆꯥ ꯂꯩꯃꯥꯏꯗꯨꯗ ꯇꯥꯗꯨꯅ ꯂꯩꯔꯦ꯫ ꯅꯨꯔꯩ ꯆꯦꯟꯁꯤꯟꯗꯨꯅ, "ꯏꯃꯥ, ꯍꯧꯒꯠꯂꯣ!" ꯑꯁꯤ ꯍꯥꯏꯗꯨꯅ ꯀꯞꯃꯤꯟꯅꯔꯛꯏ꯫ ꯅꯥꯀꯜ ꯑꯃꯗꯒꯤ ꯊꯣꯏꯕꯤꯅ ꯂꯨꯆꯤꯡꯗꯨꯅ, "ꯃꯁꯤꯒꯤ ꯏꯃꯨꯡ ꯑꯁꯦ ꯍꯦꯛ ꯂꯩꯔꯤꯕ ꯃꯈꯩ ꯂꯩꯀꯥꯏ ꯑꯁꯦ ꯁꯥꯟꯇꯤ ꯁꯨꯛꯐꯪ ꯐꯪꯉꯔꯣꯏ꯫ ꯃꯁꯤꯒꯤ ꯌꯨꯝ ꯑꯁꯦ ꯃꯩ ꯊꯥꯗꯣꯛꯑꯁꯤ ꯃꯌꯥꯝ!" ꯃꯌꯥꯝ ꯑꯗꯨꯁꯨ ꯑꯆꯨꯝ ꯑꯔꯥꯜꯗꯤ ꯈꯪꯗꯅ ꯊꯥꯁꯤ ꯊꯥꯁꯤ ꯍꯥꯏꯅ ꯈꯣꯟꯖꯦꯜ ꯑꯃꯠꯇ ꯑꯣꯏꯅ ꯍꯥꯏꯅꯔꯛꯏ꯫ ꯇꯝꯐꯥ ꯃꯥꯁꯨ ꯃꯆꯥꯒꯤ ꯃꯩꯅ, "ꯊꯥꯒꯗꯕꯅꯤ, ꯊꯥꯒꯗꯕꯅꯤ꯫ ꯀꯌꯥꯔꯛ ꯍꯟꯅ ꯍꯥꯏꯈ꯭ꯔꯕꯅꯤ꯫ ꯑꯩꯈꯣꯏꯕꯨ ꯎꯁꯤꯠꯇꯗꯨꯅ ꯇꯧꯔꯤꯕꯅꯤ꯫ ꯏꯆꯥꯁꯤ ꯌꯦꯡꯉꯣ꯫" ꯃꯌꯥꯝ ꯆꯪꯗꯨꯅ ꯌꯨꯝ ꯑꯗꯨ ꯊꯨꯗꯦꯛꯄ ꯁꯤꯗꯣꯛꯄ ꯍꯧꯔꯛꯏ꯫ ꯃꯅꯨꯡꯗꯗꯤ ꯉꯥꯟꯕ ꯂꯩꯔꯤꯕꯅꯤ, ꯅꯨꯔꯩ ꯃꯇꯧ ꯑꯗꯨꯗ ꯀꯞꯇꯨꯅ, "ꯏꯃꯥ! ꯏꯃꯥ! ꯌꯨꯝ ꯃꯩ ꯊꯥꯈꯤꯗꯣꯔꯦ! ꯏꯃꯥ! ꯑꯝꯇ ꯀꯜꯂꯣ! ꯏꯃꯥ! ꯌꯨꯝ ꯃꯩ ꯊꯥꯈꯤꯗꯣꯔꯦ!" ꯃꯦꯝꯆꯥ ꯋꯥꯈꯜ ꯇꯥꯗ꯭ꯔꯕ ꯑꯃꯒꯨꯝꯅ, "ꯅꯠꯇꯦ, ꯏꯆꯥ ꯉꯥꯟꯕ!" ꯑꯁꯤ ꯍꯥꯏꯔꯒ ꯃꯦꯝꯆꯥ ꯃꯥꯗꯤ ꯒ꯭ꯌꯥꯟ ꯃꯥꯡꯗꯨꯅ ꯂꯩꯃꯥꯏꯗꯨꯗ ꯇꯥꯗꯨꯅ ꯂꯩꯊꯣꯛꯈ꯭ꯔꯦ꯫ ꯅꯨꯔꯩ ꯑꯉꯥꯎꯕꯤ ꯑꯣꯏꯔꯛꯏ꯫ ꯅꯨꯔꯩ ꯀꯞꯇꯨꯅ ꯆꯦꯟꯁꯤꯟꯒꯦ ꯇꯧꯏ꯫ "ꯉꯥꯟꯕ! ꯉꯥꯟꯕ! ꯏꯆꯦꯒꯤ ꯉꯥꯟꯕ!" ꯃꯌꯥꯝ ꯑꯗꯨ ꯅꯨꯔꯩꯒꯤ ꯃꯈ꯭ꯋꯥꯡ ꯀꯣꯟꯗꯨꯅ ꯌꯥꯜꯂꯤ꯫ ꯃꯌꯥꯝ ꯑꯗꯨ ꯃꯅꯨꯡꯗ ꯉꯥꯟꯕ ꯂꯩꯔꯤ ꯍꯥꯏꯕꯗꯤ ꯀꯅꯥꯝꯇꯅ ꯅꯤꯡꯁꯤꯡꯂꯨꯗ꯭ꯔꯦ꯫ ꯅꯨꯔꯩ ꯃꯈꯣꯜ ꯊꯣꯛꯅ ꯂꯣꯌꯥꯗ ꯌꯦꯡꯗꯨꯅ, "ꯇꯥ ꯂꯣꯌꯥ! ꯇꯥ ꯂꯣꯌꯥ! ꯑꯝꯇ ꯍꯧꯒꯠꯂꯣ! ꯉꯥꯟꯕꯕꯨ ꯑꯝꯇ ꯀꯟꯕꯤꯌꯣ, ꯇꯥ ꯂꯣꯌꯥ! ꯑꯩꯈꯣꯏꯒꯤ ꯌꯨꯝ ꯃꯩ ꯊꯥꯔꯦ! ꯏꯃꯥ! ꯏꯃꯥ! ꯉꯥꯟꯕꯕꯨ ꯑꯝꯇ ꯂꯧꯊꯣꯛꯑꯣ, ꯏꯃꯥ! ꯑꯩꯈꯣꯏ ꯌꯨꯝ ꯃꯩ ꯊꯥꯔꯦ!" ꯃꯌꯥꯝꯁꯨ ꯌꯨꯝ ꯃꯩ ꯊꯥꯕ ꯍꯧꯔꯛꯏ꯫ ꯃꯅꯨꯡꯗꯒꯤ ꯉꯥꯟꯕ ꯊꯣꯛꯄꯗꯤ ꯉꯝꯗ ꯃꯩꯁꯥ ꯑꯗꯨ ꯁꯨꯝ ꯁꯨꯝ ꯐꯥꯎꯖꯤꯜꯂꯛꯏ, ꯌꯥꯝꯅ ꯋꯥꯅ꯫ "ꯏꯃꯥ! ꯏꯆꯦ! ꯑꯩꯕꯨ ꯑꯃꯨꯛꯇ ꯀꯜꯂꯣ! ꯏꯆꯦ!" ꯉꯥꯟꯕ ꯃꯥꯁꯨ ꯊꯣꯛꯅꯅꯕ ꯍꯥꯏꯅ ꯐꯃꯨꯡ ꯑꯗꯨꯗꯒꯤ ꯑꯣꯟꯊꯔꯛꯏ, ꯃꯈꯨꯠ ꯑꯗꯨ ꯇꯤꯡꯊꯣꯛꯇꯨꯅ꯫ "ꯏꯆꯦ! ꯏꯃꯥ!" ꯅꯨꯔꯩ ꯃꯈꯣꯜ ꯑꯗꯨꯗ ꯂꯩꯕ ꯉꯝꯗ꯭ꯔꯗꯨꯅ ꯀꯟꯅ, "ꯇꯥ ꯂꯣꯌꯥ! ꯑꯝꯇ ꯍꯧꯒꯠꯂꯣ!" ꯃꯌꯥꯝꯗꯨ ꯅꯨꯔꯩꯒꯤ ꯃꯇꯧ ꯑꯗꯨ ꯌꯦꯡꯂꯨꯕ ꯅꯪꯗꯦ, ꯑꯁꯥꯎꯕ ꯑꯗꯨꯅ꯫ ꯂꯣꯌꯥ ꯇꯞꯅ ꯃꯃꯤꯠ ꯄꯥꯡꯂꯛꯏ, ꯅꯨꯔꯩ ꯆꯦꯟꯁꯤꯟꯗꯨꯅ, "ꯇꯥ ꯂꯣꯌꯥ! ꯑꯩꯈꯣꯏ ꯉꯥꯟꯕꯗꯨ ꯃꯅꯨꯡꯗ ꯂꯩꯌꯦ, ꯑꯝꯇ ꯂꯧꯊꯣꯛꯄꯤꯌꯣ! ꯑꯩꯈꯣꯏ ꯌꯨꯝ ꯃꯩ ꯊꯥꯔꯦ! ꯑꯩꯈꯣꯏ ꯌꯨꯝ ꯃꯩ ꯊꯥꯔꯦ! ꯑꯩꯈꯣꯏ ꯉꯥꯟꯕ ꯑꯝꯇ ꯂꯧꯊꯣꯛꯄꯤꯌꯣ!" ꯅꯨꯔꯩꯒꯤ ꯋꯥꯍꯩꯗꯨ ꯂꯣꯌꯥꯒꯤ ꯃꯅꯥꯀꯣꯡ ꯁꯤꯡꯖꯥ ꯌꯩꯕ ꯃꯈꯩ ꯇꯥꯔꯛꯏ꯫ ꯂꯣꯌꯥ ꯊꯧꯅꯥ ꯄꯨꯝꯕ ꯈꯣꯝꯖꯤꯟꯗꯨꯅ ꯍꯧꯒꯠꯂꯛꯏ꯫ ꯂꯣꯌꯥ ꯊꯨꯅ ꯆꯦꯟꯁꯤꯟꯈꯤ, ꯃꯌꯥꯝ ꯑꯗꯨ ꯉꯛꯅ, "ꯂꯣꯌꯥ ꯆꯪꯈ꯭ꯔꯦ! ꯍꯩꯃꯥ, ꯂꯣꯌꯥ ꯆꯪꯈ꯭ꯔꯦꯅꯦꯍꯦ!" ꯇꯝꯐꯥ ꯐ꯭ꯔꯤꯡ ꯐ꯭ꯔꯤꯡ ꯆꯣꯡꯏ꯫ "ꯏꯃꯥꯒꯤ ꯂꯣꯌꯥ! ꯏꯃꯥꯗꯤ ꯃꯥꯡꯖꯔꯦꯗꯅ!" ꯂꯣꯌꯥ ꯉꯥꯟꯕꯕꯨ ꯄꯣꯗꯨꯅ ꯄꯨꯊꯣꯔꯛꯏ꯫ ꯉꯥꯟꯕ ꯁꯣꯛꯄ ꯐꯥꯎꯕꯗꯤ ꯁꯣꯛꯂꯝꯗ꯭ꯔꯤ, ꯅꯨꯔꯩ ꯆꯦꯟꯁꯤꯜꯂꯤ ꯑꯗꯨꯒ, "ꯉꯥꯟꯕ! ꯏꯆꯦꯒꯤ ꯉꯥꯟꯕ!" ꯇꯝꯐꯥ ꯆꯦꯟꯁꯤꯜꯂꯛꯇꯨꯅ ꯃꯆꯥꯗ, "ꯏꯃꯥꯒꯤ ꯂꯣꯌꯥ, ꯏꯆꯥ ꯁꯣꯛꯇꯕ꯭ꯔꯣ? ꯏꯆꯥ ꯁꯣꯛꯄ ꯌꯥꯗꯦ!" ꯃꯅꯥꯛꯇ ꯉꯥꯟꯕ ꯀꯣꯟꯗꯨꯅ ꯀꯞꯂꯤꯕ ꯅꯨꯔꯩꯒꯤ ꯃꯁꯝ ꯑꯗꯨ ꯂꯥꯛꯇꯅ ꯆꯤꯡꯏ ꯑꯗꯨꯒ, "ꯍꯩ, ꯑꯣꯛꯇꯕꯤ! ꯅꯪꯅ ꯊꯣꯛꯍꯟꯕ ꯉꯥꯛꯇꯅꯤ! ꯆꯠꯂꯣ!" ꯇꯝꯐꯥ ꯃꯁꯝ ꯑꯗꯨ ꯐꯅ ꯀꯟꯅ ꯆꯤꯡꯏ꯫ ꯅꯨꯔꯩ ꯃꯁꯝ ꯄꯥꯏꯗꯨꯅ ꯈꯥꯡꯏ꯫ ꯁꯣꯝꯗꯅ ꯌꯨꯝ ꯑꯗꯨ ꯃꯩꯅ ꯒ꯭ꯔꯪ ꯒ꯭ꯔꯪ ꯆꯥꯛꯂꯤ꯫ ꯅꯥꯀꯜ ꯑꯃꯗꯅ ꯃꯦꯝꯆꯥ ꯇꯥꯗꯨꯅ ꯂꯩꯔꯤ꯫ ꯃꯃꯥꯅ ꯅꯨꯔꯩꯕꯨ ꯐꯨꯔꯤ꯫ ꯂꯣꯌꯥ ꯇꯧꯐꯝ ꯈꯪꯂꯛꯇꯦ꯫ ꯂꯣꯌꯥ ꯆꯦꯟꯁꯤꯟꯗꯨꯅ ꯃꯃꯥꯒꯤ ꯃꯈꯨꯠ ꯑꯗꯨ ꯐꯥꯏ꯫ ꯑꯗꯨꯒ ꯃꯁꯥ ꯑꯗꯨ ꯊꯛ ꯊꯛ ꯅꯤꯛꯄ ꯃꯈꯩ, "ꯏꯃꯥ! ꯏꯃꯥꯅ ꯇꯧꯔꯤꯕꯁꯤ ꯀꯩꯅꯣ? ꯏꯃꯥꯕꯨ ꯁꯥ ꯑꯣꯜꯂꯕꯣ?" ꯃꯦꯝꯆꯥ ꯑꯃꯨꯛ ꯍꯧꯒꯠꯂꯛꯏ꯫ ꯃꯦꯝꯆꯥ ꯃꯁꯝ ꯃꯅꯥ ꯏꯐꯥ ꯐꯥꯈꯩ, "ꯏꯃꯥꯒꯤ ꯉꯥꯟꯕ! ꯏꯃꯥꯒꯤ ꯅꯨꯔꯩ! ꯀꯗꯥꯏ? ꯀꯗꯥꯏ? ꯑꯩꯒꯤ ꯏꯆꯥ ꯑꯅꯤꯗꯤ ꯀꯗꯥꯏ?" "ꯀꯔꯤ?" ꯑꯁꯤ ꯍꯥꯏꯔꯒ ꯂꯣꯌꯥꯒꯤ ꯃꯃꯥꯏꯗꯨꯗ ꯈꯨꯄꯥꯛꯅ ꯑꯃꯨꯛ ꯊꯥꯖꯤꯜꯂꯛꯏ꯫ "ꯅꯪ ꯃꯃꯥ ꯃꯆꯥ ꯑꯁꯤꯒꯤ ꯀꯌꯥꯝ ꯌꯥꯝꯅ ꯂꯦꯞꯄꯤꯒꯗꯧꯔꯤꯒꯦ ꯍꯥ? ꯂꯥꯎ, ꯁꯣꯛꯂꯤꯕ ꯃꯌꯥꯝ ꯑꯗꯣ ꯌꯦꯡꯉꯨ ꯂꯥꯎ꯫ ꯅꯃꯥꯏ ꯑꯗꯨꯗ ꯇꯩꯔꯤꯕ ꯏ ꯃꯌꯥꯝ ꯑꯗꯣ ꯌꯦꯡꯉꯨ ꯂꯥꯛꯑꯣ!" ꯑꯁꯤ ꯍꯥꯏꯔꯒ ꯂꯣꯌꯥꯕꯨ ꯃꯃꯥꯅ ꯆꯤꯡꯗꯨꯅ ꯄꯨꯔꯒ ꯆꯠꯈꯤ꯫ ꯅꯨꯔꯩ ꯀꯞꯇꯨꯅ, "ꯏꯃꯥ!" ꯃꯦꯝꯆꯥ ꯆꯦꯟꯁꯤꯜꯂꯤ꯫ ꯃꯆꯥ ꯑꯅꯤꯕꯨ ꯀꯣꯟꯗꯨꯅ ꯀꯞꯂꯤ꯫ ꯅꯨꯔꯩ ꯃꯃꯥꯗ, "ꯏꯃꯥ, ꯑꯩꯈꯣꯏ ꯌꯨꯝ ꯃꯩ ꯊꯥꯈ꯭ꯔꯦ꯫ ꯇꯨ, ꯑꯩꯈꯣꯏ ꯌꯨꯝ ꯃꯩꯅ ꯆꯥꯛꯈ꯭ꯔꯦ꯫" ꯃꯦꯝꯆꯥ ꯑꯉꯥꯎꯕꯤꯒꯨꯝ, "ꯍꯥ? ꯑꯩꯈꯣꯏꯒꯤ ꯌꯨꯝ ꯃꯩ ꯊꯥꯔꯦ ꯍꯥꯏꯕ?" ꯃꯦꯝꯆꯥ ꯆꯦꯟꯁꯤꯟꯈꯤ, ꯑꯗꯨꯒ ꯀꯟꯅ ꯂꯥꯎꯔꯛꯏ, "ꯀꯅꯥꯅ ꯑꯩꯒꯤ ꯌꯨꯝ ꯃꯩ ꯊꯥꯕꯅꯣ? ꯀꯅꯥꯅꯣ ꯑꯩꯒꯤ ꯌꯨꯝ ꯃꯩ ꯊꯥꯔꯤꯕ? ꯏꯆꯥ ꯑꯁꯤꯒ ꯑꯁꯨꯛ ꯋꯥꯅ ꯍꯣꯠꯅꯖꯕꯁꯤꯗ ꯃꯈꯣꯏꯗꯒꯤ ꯀꯔꯤ ꯍꯪꯈꯤ? ꯅꯈꯣꯏꯅ ꯀꯔꯤ ꯃꯇꯦꯡ ꯇꯧꯕꯤꯈꯤ? ꯑꯩꯈꯣꯏꯅ ꯀꯔꯤ ꯂꯥꯟꯗꯨꯅ ꯑꯩꯒꯤ ꯌꯨꯝ ꯃꯩ ꯊꯥꯕꯅꯣ?" ꯃꯦꯝꯆꯥ ꯊꯣꯡꯒꯥꯜ ꯑꯗꯨꯗ ꯌꯨꯝ ꯑꯗꯨꯕꯨ ꯌꯦꯡꯗꯨꯅ ꯂꯥꯎ ꯂꯥꯎꯗꯨꯅ ꯀꯞꯂꯛꯏ꯫ ꯅꯨꯔꯩ ꯃꯥꯁꯨ ꯃꯃꯥꯕꯨ ꯀꯣꯟꯗꯨꯅ ꯑꯔꯩꯕ ꯃꯈꯩ ꯀꯞꯂꯛꯏ꯫ ꯂꯣꯌꯥ ꯃꯃꯥ ꯃꯆꯥ ꯑꯅꯤꯒꯤ ꯃꯤꯀꯞ ꯃꯤꯔꯥꯎꯈꯣꯜ ꯑꯗꯨ ꯀꯥꯟꯊꯣꯛꯇꯨꯅ ꯆꯠꯄ ꯉꯝꯂꯛꯇ꯭ꯔꯗꯨꯅ ꯃꯃꯥꯒꯤ ꯃꯈꯨꯠ ꯑꯗꯨ ꯐꯥꯗꯨꯅ ꯆꯞ ꯂꯦꯞꯄꯤ꯫ "ꯏꯃꯥꯒꯤ ꯂꯣꯌꯥ, ꯃꯗꯨ ꯌꯥꯔꯣꯏ꯫" ꯂꯣꯌꯥ ꯍꯣꯏ ꯃꯥꯏ ꯍꯥꯏꯔꯝꯗꯅ ꯅꯨꯔꯩꯒꯤ ꯃꯅꯥꯛꯇ ꯂꯥꯛꯏ, ꯑꯗꯨꯒ ꯁꯥꯎꯅ ꯃꯃꯤꯠ ꯑꯗꯨ ꯏ ꯀꯥꯕ ꯃꯈꯩ, "ꯃꯌꯥꯝꯅ ꯇꯧꯕꯤꯔꯤꯕꯁꯤ ꯀꯔꯤꯅꯣ? ꯃꯃꯥ ꯃꯆꯥ ꯑꯁꯤꯅ ꯅꯈꯣꯏꯗ ꯀꯌꯥꯝ ꯀꯥꯏꯔꯒꯦ? ꯅꯈꯣꯏꯅ ꯃꯈꯣꯏꯒꯤ ꯆꯦꯡ ꯃꯔꯨ ꯑꯃꯗ ꯃꯇꯦꯡ ꯄꯥꯡꯈꯤꯕ꯭ꯔꯥ? ꯅꯣꯏꯅ ꯑꯁꯨꯛ ꯌꯥꯝꯅ ꯃꯤꯅꯨꯡꯁꯤ ꯌꯥꯎꯗ꯭ꯔꯤꯕꯁꯤ ꯀꯔꯤꯒꯤꯅꯣ? ꯃꯤꯕꯨ ꯉꯝꯃꯤ ꯍꯥꯏꯗꯨꯅ ꯑꯁꯣꯟꯕꯕꯨ ꯍꯦꯛꯇ ꯇꯨꯍꯠꯄꯤꯕ, ꯑꯆꯨꯝ ꯑꯔꯥꯜ ꯈꯪꯗꯅ ꯃꯤꯒꯤ ꯌꯨꯝꯕꯨ ꯍꯦꯛꯇ ꯃꯩ ꯊꯥꯕ, ꯃꯁꯤꯕꯨ ꯀꯔꯝꯕ ꯆꯠꯅꯕꯤꯅꯣ?" ꯊꯣꯏꯕꯤ ꯆꯣꯡꯊꯣꯔꯛꯇꯨꯅ, "ꯍꯦ, ꯅꯪꯅ ꯀꯔꯤ ꯈꯪꯉꯤ? ꯃꯥꯒꯤ ꯍꯥꯀꯟꯗ ꯅꯠꯇ꯭ꯔꯥ ꯅꯪꯅ ꯉꯁꯤ ꯃꯌꯥꯝꯒ ꯈꯠꯅꯔꯤꯕꯗꯣ? ꯂꯩꯀꯥꯏ ꯋꯥꯊꯣꯛ ꯑꯣꯏꯔꯤꯕꯁꯦ ꯃꯈꯣꯏꯅ ꯌꯨ ꯌꯣꯟꯕꯒꯤ ꯅꯠꯇ꯭ꯔꯣ? ꯑꯗꯨ ꯑꯣꯏꯔꯕꯗꯤꯅꯦ, ꯌꯨꯝꯁꯦ ꯃꯩ ꯊꯥꯔꯕꯗꯤ ꯃꯈꯣꯏ ꯌꯨ ꯌꯣꯟꯕ ꯇꯣꯛꯑꯦꯗꯅ꯫ ꯑꯣ, ꯏꯇꯩꯃꯅ ꯁꯤꯜꯂꯤꯕ ꯑꯣꯏꯔꯦ꯫ ꯇꯥ ꯂꯥꯛꯄꯅ ꯅꯨꯔꯩꯗ ꯌꯦꯡꯂꯤꯕ ꯃꯤꯠꯌꯦꯡ ꯑꯗꯨꯁꯨ ꯏꯇꯩꯃꯅ ꯏꯟꯁꯤꯟꯕꯤꯕ꯭ꯔꯥ? ꯍꯦ, ꯅꯪ ꯍꯥꯏꯗꯣ ꯀꯩꯅꯣ ꯍꯥ? ꯅꯪ ꯅꯨꯔꯩꯒꯤ ꯀꯅꯥ ꯑꯣꯏꯔꯤꯒꯦ? ꯅꯪꯅ ꯑꯁꯨꯛ ꯌꯥꯝꯅ ꯊꯧꯅꯥ ꯐꯔꯤꯕꯁꯤꯕꯨ ꯅꯪꯕꯨ ꯅꯨꯔꯩꯒꯤ ꯀꯔꯤ ꯑꯣꯏꯔꯤꯒꯦ? ꯊꯣꯏꯕꯤ ꯃꯌꯥꯝꯗ ꯑꯃꯨꯛ ꯑꯣꯟꯁꯤꯟꯗꯨꯅ, ꯃꯥꯁꯦ ꯅꯨꯔꯩꯒ ꯑꯔꯣꯟꯕ ꯃꯔꯤ ꯂꯩꯅꯔꯝꯒꯅꯤꯌꯦ꯫ ꯃꯌꯥꯝ ꯑꯅꯤꯁꯦ ꯀꯩꯅꯥ ꯀꯁꯦ, ꯀꯩꯅꯥ ꯀꯁꯦ꯫ ꯂꯣꯌꯥ ꯁꯥꯎꯕ ꯍꯦꯟꯒꯠꯂꯛꯏ꯫ ꯂꯣꯌꯥ ꯁꯥꯎꯅ, ꯃꯥꯅꯦ, ꯑꯩ ꯅꯨꯔꯩꯒ ꯑꯔꯣꯟꯕ ꯃꯔꯤ ꯂꯩꯅꯩ꯫ ꯅꯈꯣꯏ ꯀꯩꯗꯧꯒꯦ ꯍꯥꯏꯕꯅꯣ? ꯇꯝꯐꯥ ꯆꯦꯟꯁꯤꯟꯗꯨꯅ ꯃꯆꯥꯕꯨ ꯑꯃꯨꯛ ꯈꯨꯄꯥꯛꯅ ꯊꯥꯔꯛꯏ꯫ ꯀꯩꯅꯣ? ꯍꯥ? ꯅꯪꯅ ꯉꯥꯡꯉꯤꯕꯗꯨ ꯀꯩꯅꯣ? ꯊꯣꯏꯕꯤ ꯑꯆꯥꯛꯄ ꯃꯩꯗꯒꯤ ꯂꯪꯁꯤꯜꯂꯛꯏ꯫ ꯃꯗꯨ ꯐꯨꯖꯤꯜꯂꯨ꯫ ꯂꯣꯌꯥ ꯁꯥꯎꯅ ꯃꯦꯝꯆꯥꯒꯤ ꯃꯅꯥꯛꯇ ꯆꯪꯈꯤ, ꯑꯗꯨꯒ ꯈꯨꯗꯥꯡ ꯄꯥꯏꯗꯨꯅ, ꯏꯅꯦ, ꯂꯥꯎ, ꯅꯨꯔꯩ, ꯂꯥꯎ, ꯀꯗꯥꯏ? ꯉꯥꯟꯕꯗꯤ ꯀꯗꯥꯏ? ꯂꯣꯌꯥ ꯉꯥꯟꯕꯕꯨ ꯄꯣꯛꯍꯜꯂꯤ, ꯑꯗꯨꯒ ꯅꯨꯔꯩꯒ ꯃꯃꯥꯒ ꯄꯨꯗꯨꯅ ꯂꯥꯛꯏ꯫ ꯇꯝꯐꯥꯅ ꯇꯥꯟꯅꯔꯛꯏ꯫ ꯍꯥꯏ, ꯀꯗꯥꯏꯗꯅꯣ ꯅꯪꯅ ꯆꯠꯂꯤꯕꯗꯣ? ꯌꯨꯝꯗꯒ ꯑꯝꯇ ꯆꯪꯕ ꯌꯥꯔꯣꯏ꯫ ꯇꯝꯐꯥ ꯇꯥꯟꯅꯩ꯫ ꯂꯨꯈꯣꯏ ꯃꯥꯁꯨ ꯄꯥꯎ ꯑꯗꯨ ꯃꯤꯅ ꯇꯝꯗꯨꯅ ꯇꯥꯔꯦ꯫ ꯂꯨꯈꯣꯏ ꯃꯥꯗꯤ ꯇꯧꯔꯤꯕꯁꯤꯡ ꯑꯗꯨ ꯌꯥꯝꯅ ꯌꯥꯅꯤꯡꯂꯝꯗꯦ꯫ ꯂꯨꯈꯣꯏꯗꯤ ꯑꯆꯨꯝ ꯑꯔꯥꯜ ꯃꯁꯛ ꯃꯨꯟꯅ ꯈꯪꯕ, ꯂꯣꯌꯥꯒꯤ ꯃꯆꯠ ꯂꯧꯖꯕ ꯃꯄꯥꯅꯤ꯫ ꯇꯝꯐꯥ ꯂꯨꯈꯣꯏꯒꯤ ꯃꯅꯥꯛꯇ ꯆꯪꯁꯤꯜꯂꯤ꯫ ꯃꯣꯏ ꯄꯥꯕꯨꯡ, ꯇꯧꯔꯤꯕꯁꯤ ꯌꯦꯡꯉꯨ꯫ ꯃꯁꯦ ꯑꯃꯨꯛꯇ ꯈꯥꯝꯕꯤꯌꯣꯕ꯫ ꯂꯨꯈꯣꯏ ꯇꯞꯅ, ꯃꯁꯤꯗ ꯊꯣꯛꯅꯅꯕ ꯅꯪꯅ ꯁꯤꯟꯖꯕ ꯅꯠꯇ꯭ꯔꯥ? ꯇꯧꯁꯅꯨ꯫ ꯃꯄꯨ ꯂꯩ ꯍꯥꯏꯕ ꯈꯪꯅ ꯈꯪꯅ ꯅꯈꯨꯠ ꯊꯤꯡꯖꯤꯜꯂꯨꯔꯕꯗꯤ ꯃꯩꯁꯥ ꯐꯪꯕ ꯇꯥꯕꯅꯤ꯫ ꯂꯨꯈꯣꯏ ꯃꯆꯥꯕꯨ ꯀꯔꯤꯁꯨ ꯊꯤꯡꯂꯨꯗ꯭ꯔꯦ꯫ ꯇꯝꯐꯥ ꯐ꯭ꯔꯤꯡ ꯐ꯭ꯔꯤꯡ ꯆꯣꯡꯗꯨꯅ ꯀꯞꯂꯤ꯫ ꯂꯣꯌꯥꯒꯤ ꯃꯇꯧ ꯑꯗꯨꯗ ꯃꯌꯥꯝꯁꯨ ꯃꯌꯥ ꯂꯣꯏꯅ ꯈꯨꯝꯅꯔꯦ꯫ ꯅꯨꯃꯤꯠ ꯑꯁꯤꯗꯒꯤ ꯀꯅꯥꯁꯨ ꯂꯩꯖꯗ꯭ꯔꯕ ꯏꯃꯨꯡ ꯑꯁꯤꯒꯤ ꯈ꯭ꯋꯥꯏꯗꯒꯤ ꯃꯔꯨ ꯑꯣꯏꯕ ꯃꯤꯁꯛ ꯑꯃ ꯂꯣꯌꯥꯅ ꯑꯣꯏꯔꯛꯏ꯫ ꯃꯈꯣꯏꯒꯤ ꯊꯧꯗꯥꯡ ꯄꯨꯝꯕ ꯂꯣꯌꯥꯅ ꯂꯣꯏꯅ ꯂꯧꯈ꯭ꯔꯦ꯫